ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯑꯍꯤꯡꯒꯤ ꯑꯆꯤꯛꯄꯗ ꯍꯥꯏꯔꯤꯕ ꯋꯥꯔꯤ ꯑꯁꯤꯒꯤ ꯑꯍꯨꯝꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯅꯨꯃꯤꯠꯁꯤꯒꯤ ꯅꯨꯡꯊꯤꯜꯒꯤ ꯃꯇꯝꯅꯤ꯫ ꯕꯣꯆꯥ ꯑꯃꯗꯤ ꯂꯩꯄꯥꯛꯂꯩ ꯃꯥꯡꯒꯣꯜ ꯑꯗꯨꯗ ꯐꯝꯂꯒ ꯂꯩꯔꯤ꯫ ꯕꯣꯆꯥꯗꯤ ꯃꯥꯡꯒꯣꯜ ꯑꯗꯨꯗ ꯐꯝꯂꯤꯕꯅꯤꯅ ꯇꯧꯔꯤꯕꯗꯨ ꯐꯨꯔꯤꯠ ꯑꯗꯨꯅ ꯐꯛꯂꯥꯡ ꯑꯗꯨꯗ ꯉꯥꯁꯤꯜꯂꯒ ꯋꯥꯈꯜ ꯑꯗꯨꯗ ꯀꯔꯤꯒꯨꯝꯕ ꯑꯃ ꯈꯟꯅ ꯃꯆꯤꯜꯗꯨꯗ ꯃꯨꯔꯨꯝ ꯃꯨꯔꯨꯝ ꯁꯣꯜꯂꯤ꯫ ꯂꯩꯄꯥꯛꯂꯩ ꯅꯨꯃꯤꯗꯥꯡꯒꯤ ꯑꯦꯟꯁꯥꯡ ꯃꯜꯂꯝꯕꯅꯤ꯫ ꯃꯄꯨꯔꯣꯏꯕꯒꯤ ꯃꯑꯣꯡꯗꯨꯗ ꯃꯍꯥꯛꯅ, "ꯅꯤꯄꯥ, ꯅꯪꯕꯨ ꯇꯥꯕ꯭ꯔꯣ? ꯀꯔꯤꯅꯣ ꯇꯧꯕꯤꯔꯤꯕꯗꯨꯕꯣ?" "ꯑꯦ, ꯈꯪꯕꯨ ꯈꯪꯉꯤꯅꯦ ꯅꯪꯕꯣ꯫ ꯂꯥꯛꯇꯅ ꯀꯧꯔꯛꯂꯤꯕꯗꯨꯕꯨ ꯀꯔꯤꯅꯣ?" "ꯋꯥꯈꯜ ꯑꯃ ꯁꯨꯝ ꯈꯜꯂꯝꯕꯅꯤꯗ꯫ ꯑꯩꯅ ꯉꯁꯥꯏ ꯍꯪꯂꯨꯕꯗ ꯏꯕꯣꯇꯣꯟꯅ ꯍꯥꯏꯔꯛꯂꯤꯕ ꯊꯕꯛ ꯑꯗꯨꯕꯨ ꯑꯩꯅ ꯍꯥꯟꯅ ꯁꯨꯔꯝꯕ ꯃꯐꯝ ꯑꯗꯨꯗꯒ ꯑꯣꯏꯔꯤꯕ꯭ꯔꯥ ꯈꯪꯗꯦ꯫ ꯎ ꯌꯥꯟꯕꯅꯤ ꯍꯥꯏ꯫ ꯑꯁ, ꯃꯗꯨꯗꯅꯤꯅꯦ ꯑꯩꯅ ꯋꯥꯈꯜꯁꯦ ꯆꯅꯤꯡ ꯆꯃꯥꯡꯅꯔꯒ ꯂꯩꯔꯤꯕꯁꯤ꯫ ꯑꯩꯗꯤ ꯉꯁꯤ ꯍꯌꯦꯡꯁꯤꯒꯤ ꯃꯅꯨꯡꯗ ꯊꯕꯛ ꯑꯇꯥꯕꯤ ꯑꯃ ꯈꯪꯂꯔꯒꯅꯦ, ꯍꯦꯛꯇ ꯆꯠꯅꯤꯡꯂꯕꯅꯤ꯫" ꯂꯩꯄꯥꯛꯂꯩ ꯃꯄꯨꯔꯣꯏꯕꯅ ꯉꯥꯡꯂꯤꯕꯗꯨꯕꯨ ꯃꯍꯥꯛ ꯄꯥꯈꯠꯄ ꯑꯃꯒ ꯂꯣꯏꯅꯅ ꯌꯦꯡꯂꯤ꯫ ꯑꯗꯨꯒ, "ꯅꯤꯄꯥ, ꯃꯐꯝ ꯑꯁꯤꯗ ꯑꯩꯅ ꯀꯔꯝꯅ ꯏꯇꯣꯝꯇ ꯂꯩꯍꯧꯒꯗꯕꯅꯣ? ꯍꯥꯟꯅꯒꯨꯝꯅ ꯃꯐꯝ ꯑꯁꯤꯒꯤ ꯃꯤꯁꯤꯡꯒ ꯇꯣꯔꯣꯠ ꯈꯣꯟꯗꯥꯅꯅ ꯑꯩꯗꯤ ꯂꯣꯏꯅꯕ ꯇꯤꯟꯅꯕꯁꯨ ꯅꯠꯇ꯭ꯔꯤ꯫ ꯅꯪꯗꯕꯨ ꯈꯔ ꯈꯪꯅꯕꯒꯤ ꯋꯥꯅꯤ꯫" ꯂꯩꯄꯥꯛꯂꯩꯅ ꯍꯥꯏꯔꯤꯕ ꯋꯥꯗꯨ ꯕꯣꯆꯥꯁꯨ ꯃꯨꯟꯅ ꯈꯜꯂꯕ ꯃꯇꯨꯡꯗ, "ꯂꯩꯄꯥꯛꯂꯩ, ꯁꯨꯝꯗꯧꯔꯁꯤ ꯑꯗꯨꯗꯤ꯫ ꯅꯪꯅꯦ ꯑꯩꯈꯣꯏꯒꯤ ꯈꯨꯜꯗꯣ ꯆꯠꯂꯔꯦ ꯍꯥꯏꯔꯒꯅꯦ, ꯅꯄꯥꯝꯗ ꯃꯇꯝ ꯈꯔ ꯂꯩꯔꯨꯔꯒꯦꯔꯣ? ꯑꯗꯨ ꯑꯣꯏꯔꯕꯗꯤ ꯄꯨꯝꯅꯃꯛꯁꯦ ꯁꯥꯐꯔꯒꯅꯤꯗꯣ꯫" "ꯀꯔꯤꯅꯣ ꯅꯤꯄꯥ, ꯅꯪꯅ ꯍꯥꯏꯔꯤꯕꯗꯨꯕꯣ? ꯈꯨꯜꯗꯨꯗ ꯑꯃꯨꯛ ꯍꯟꯅ ꯆꯠꯀꯗꯧꯔꯤꯕ꯭ꯔꯣ? ꯑꯁꯨꯛ ꯌꯥꯝꯅ ꯁꯥꯡꯕ ꯃꯐꯝꯁꯤꯕꯣ?" "ꯄꯪꯁꯥꯡ ꯁꯥꯡꯕꯕꯨꯗꯤ ꯑꯣꯏꯔꯣꯏꯗ, ꯅꯨꯃꯤꯠ ꯈꯔꯅꯤꯒꯤ ꯈꯣꯡꯆꯠꯅꯤ꯫ ꯅꯪꯅꯕꯨ ꯆꯠꯀꯦ ꯍꯥꯏꯔꯒꯗꯤ ꯑꯩꯅ ꯂꯝꯕꯤ ꯑꯗꯣ ꯂꯝꯖꯤꯡꯅ ꯇꯥꯛꯀꯗꯧꯔꯤꯕꯅꯤ꯫ ꯃꯐꯝ ꯑꯁꯤꯗꯒꯤꯅ ꯑꯗꯨ ꯐꯥꯎꯕ ꯍꯋꯥ ꯒꯥꯔꯤꯒ ꯆꯦꯜꯂꯝꯒꯅꯤꯅ꯫" ꯃꯍꯥꯛꯀꯤ ꯃꯄꯨꯔꯣꯏꯕ ꯕꯣꯆꯥꯅ ꯍꯥꯏꯔꯤꯕꯗꯨ ꯃꯍꯥꯛ ꯌꯥꯅꯤꯡꯗꯦ꯫ "ꯏꯄꯥ, ꯑꯗꯨꯝꯅ ꯇꯧꯒꯅꯨꯀꯣ꯫ ꯑꯗꯨꯃꯥꯏꯅ ꯇꯧꯔꯒ ꯀꯌꯥꯝ ꯀꯨꯏꯅ ꯄꯨꯟꯁꯤꯁꯤꯕꯨ ꯅꯨꯡꯉꯥꯏꯅ ꯂꯩꯕ ꯉꯝꯒꯗꯧꯔꯤꯕꯅꯣ? ꯑꯩꯅ ꯍꯥꯏꯒꯗꯕ ꯋꯥꯗꯤꯅꯦ ꯅꯤꯄꯥ, ꯅꯪꯅ ꯂꯥꯡꯐꯩ ꯆꯠꯂꯕꯁꯨ ꯑꯩꯁꯨ ꯌꯥꯎꯕ ꯌꯥꯕ ꯂꯥꯡꯐꯩ ꯊꯤꯌꯨ꯫ ꯑꯩꯁꯨ ꯌꯥꯎꯅ ꯆꯠꯀꯦ꯫" ꯕꯣꯆꯥꯅ, "ꯍꯥ? ꯀꯔꯤ? ꯑꯉꯥꯎꯕꯤ ꯅꯪꯕꯨ, ꯅꯪꯅ ꯉꯥꯡꯂꯤꯕꯗꯨꯕꯨ ꯇꯥꯕ ꯌꯥꯔꯤꯕ꯭ꯔꯥꯅꯦ? ꯂꯥꯡꯐꯩ ꯆꯠꯄꯗꯕꯨ ꯃꯇꯩ ꯃꯅꯥꯎ ꯍꯧꯅ ꯍꯧꯅꯔꯒ ꯆꯠꯀꯗ꯭ꯔꯣ? ꯑꯗꯨ ꯑꯣꯏꯔꯕꯗꯤ ꯃꯐꯝ ꯑꯁꯤꯗ ꯂꯩꯔꯕꯁꯨ ꯆꯞ ꯃꯥꯟꯅꯒꯅꯤꯅ꯫ ꯑꯩꯅ ꯍꯥꯏꯕꯗꯤ ꯅꯪꯅ ꯃꯐꯝ ꯑꯁꯤꯗ ꯂꯩꯍꯧꯔꯒ ꯑꯩꯅ ꯆꯠꯄꯗꯨꯗ, ꯆꯤꯟꯁꯤꯅ ꯄꯟꯅꯤꯡꯗꯦꯀꯣ꯫ ꯃꯗꯨꯒꯤꯅꯤ ꯑꯩꯅ ꯍꯥꯏꯔꯤꯕꯁꯤ꯫ ꯅꯠꯇ꯭ꯔꯕꯁꯤ ꯆꯠꯇ꯭ꯔꯕꯁꯨ ꯌꯥꯏꯅ꯫ ꯑꯁ꯭ꯋꯥꯏꯁꯤꯗ ꯑꯐꯪꯕ ꯊꯕꯛ ꯑꯃ ꯊꯤꯔꯒ ꯁꯦꯜ ꯇꯥꯟꯕ ꯌꯥꯏꯅꯦ꯫" ꯁꯨꯝꯅ ꯍꯥꯏꯅꯔꯤꯉꯩ ꯊꯣꯡꯒꯥꯜ ꯑꯗꯣꯝꯗꯒꯤ ꯏꯕꯣꯇꯣꯟ ꯆꯪꯂꯛꯂꯤꯕꯗꯨ ꯎꯔꯦ꯫ ꯏꯕꯣꯇꯣꯟ ꯄ꯭ꯔꯞ ꯄ꯭ꯔꯞ ꯆꯪꯂꯛꯂꯒ ꯃꯍꯥꯛ ꯋꯥꯔꯤ ꯀꯌꯥ ꯑꯃꯁꯨ ꯂꯤꯔꯤ꯫ ꯍꯥꯏꯕꯗꯤ ꯊꯕꯛ ꯑꯗꯨꯒꯤ ꯃꯔꯝꯗ ꯃꯍꯥꯛꯅ ꯄꯥꯎ ꯇꯥꯔꯛꯄꯗꯣ꯫ "ꯕꯣꯆꯥ, ꯑꯩꯅ ꯉꯁꯥꯏ ꯍꯥꯏꯕ ꯊꯕꯛꯇꯣ, ꯃꯗꯨꯗꯨꯃꯗꯤ ꯅꯥꯇꯩ ꯀꯌꯥ ꯆꯥꯒꯗꯕ ꯃꯥꯟꯗ꯭ꯔꯦ꯫ ꯆꯠꯂꯔꯣꯏꯁꯤ꯫" "ꯀꯔꯤ ꯍꯥꯏꯕ? ꯂꯨꯄꯥ 250 ꯅꯣꯡꯃꯒꯤ ꯁꯥꯅꯤ ꯍꯥꯏꯕꯗꯨꯗꯤ ꯑꯗꯨꯛ ꯌꯥꯝꯅ ꯆꯥꯎꯔꯦꯅ ꯈꯟꯖꯔꯨꯔꯒ?" "ꯅꯠꯇꯦ ꯕꯣꯆꯥ, ꯊꯕꯛ ꯑꯗꯣ ꯌꯥꯝꯅ ꯈꯨꯗꯣꯡꯊꯤꯅꯤꯡꯉꯥꯏꯒꯤ ꯑꯣꯏꯕ ꯊꯕꯛ ꯑꯃ ꯑꯣꯏꯔꯕ ꯃꯥꯜꯂꯦ꯫ ꯃꯁꯤꯒꯤ ꯋꯥꯁꯤꯃ ꯇꯣꯛꯈ꯭ꯔꯒꯅꯦ, ꯑꯩꯈꯣꯏꯒꯤ ꯃꯅꯤꯡꯆꯤꯡꯁꯦ, ꯃꯁꯤꯗ ꯊꯕꯛ ꯑꯃꯗꯤ ꯂꯩ꯫ ꯃꯁꯤ ꯑꯣꯏꯅ ꯇꯧꯔꯁꯤꯔꯣ? ꯌꯥꯝꯗꯦ, ꯑꯩꯈꯣꯏ ꯃꯤ ꯃꯔꯤ ꯃꯉꯥ ꯈꯛꯇꯃꯛ ꯁꯨꯒꯗꯕꯅꯤ꯫" "ꯀꯔꯤ ꯊꯕꯛꯅꯣ ꯑꯗꯨꯗꯤ?" ꯏꯕꯣꯇꯣꯟꯅ, "ꯀꯔꯤꯕꯨ ꯑꯣꯏꯔꯨꯅꯤꯒꯦ? ꯆꯤꯡꯗ ꯁꯨꯕ ꯊꯕꯛꯇꯤ ꯍꯣꯔꯥꯏ ꯈꯥꯏꯕ ꯅꯠꯇꯅ꯫" ꯕꯣꯆꯥꯁꯨ, "ꯌꯥꯕꯨꯗꯤ ꯌꯥꯏꯌꯦ꯫ ꯑꯗꯣ ꯀꯔꯝ ꯀꯥꯟꯗꯒꯤ?" "ꯍꯌꯦꯡꯁꯦ, ꯍꯌꯦꯡ ꯑꯌꯨꯛꯁꯤꯗꯒꯤ ꯑꯗꯨꯝ ꯆꯠꯂꯁꯤ꯫ ꯑꯩꯈꯣꯏ ꯈꯨꯜꯗꯒꯤ ꯑꯩꯈꯣꯏ ꯃꯤ ꯃꯔꯤꯃꯛ ꯑꯣꯏꯒꯗꯕꯅꯤ꯫ ꯃꯐꯝꯁꯨ ꯅꯛꯂꯦ꯫ ꯅꯨꯃꯤꯗꯥꯡ ꯅꯨꯃꯤꯗꯥꯡ ꯌꯨꯝꯁꯤꯗ ꯂꯥꯛꯂꯒꯗꯤ ꯂꯩꯅꯅꯕꯗꯤ ꯍꯥꯏꯅꯕꯅꯤ꯫" ꯃꯗꯨ ꯇꯥꯔꯨꯕꯗ ꯕꯣꯆꯥꯅ, "ꯑꯦ, ꯅꯠꯇꯦ, ꯅꯠꯇꯦ꯫ ꯉꯥꯏꯍꯥꯛ ꯂꯩꯇ ꯂꯥꯛꯀꯗꯣꯏ ꯁꯔꯨꯛꯄꯨꯗꯤ ꯊꯕꯛꯇꯣ ꯂꯣꯏꯗ꯭ꯔꯤ ꯐꯥꯎꯕꯗꯤ ꯈꯣꯂꯥꯔ ꯀꯔꯤꯅꯣꯃ ꯁꯥꯔꯒ ꯑꯩꯈꯣꯏ ꯑꯗꯨꯃꯛ ꯂꯩꯕꯅ ꯐꯔꯣꯏꯗ꯭ꯔꯣ?" ꯑꯗꯨꯕꯨꯗꯤ ꯑꯗꯨ ꯑꯣꯏꯕ, ꯑꯗꯨꯕꯨ ꯕꯣꯁꯥ, ꯑꯩꯈꯣꯏ ꯑꯍꯨꯝꯗꯤ ꯌꯨꯝꯗ ꯍꯟꯅꯔꯛꯁꯦꯗꯅ ꯂꯣꯏꯅ ꯍꯥꯏꯅꯔꯤ꯫ ꯅꯪꯅ ꯈꯣꯂꯥꯗ ꯂꯩꯁꯦ ꯍꯥꯏꯔꯤꯕꯗꯨꯕꯨ, ꯑꯁ, ꯃꯗꯨꯗꯤ ꯌꯥꯅꯔꯛꯀꯗꯧ ꯃꯥꯟꯗꯦꯕꯣ꯫ ꯑꯩꯁꯨ ꯌꯥꯅꯤꯡꯗꯦ꯫" ꯕꯣꯁꯥ ꯋꯥꯍꯩꯗꯨ ꯇꯥꯕꯗ ꯃꯍꯥꯛ ꯃꯊꯥꯗꯤ ꯉꯥꯏꯍꯥꯛ ꯁꯥꯏ꯫ ꯃꯍꯥꯛꯇꯤ ꯃꯇꯝ ꯈꯔ ꯂꯩꯕꯒꯤ ꯂꯩꯕ ꯂꯩꯔꯨꯕꯗꯨꯅꯤ ꯄꯥꯝꯗꯦ꯫ ꯏꯕꯣꯇꯣꯟ, "ꯕꯣꯆꯥ, ꯏꯕꯦꯝꯃꯁꯤꯁꯨ ꯃꯐꯝ ꯑꯁꯤꯒꯤ ꯃꯤ ꯀꯌꯥ ꯇꯣꯔꯣꯠ ꯈꯣꯟꯗꯥꯅꯔꯝꯈꯤꯔꯣꯏ꯫ ꯅꯪꯅ ꯂꯪꯐꯩꯗ ꯆꯠꯂꯒ ꯃꯇꯝ ꯆꯨꯞꯄ ꯑꯌꯨꯛ ꯅꯨꯃꯤꯗꯥꯡ ꯂꯩꯕ ꯍꯥꯏꯕꯗꯨꯃꯒꯤ ꯁꯔꯨꯛꯇ ꯅꯨꯃꯤꯗꯥꯡ ꯅꯨꯃꯤꯗꯥꯡ ꯂꯥꯛꯂꯒ ꯃꯐꯝ ꯑꯁꯤꯗ ꯂꯩꯕꯁꯤꯅꯗꯤ ꯍꯦꯟꯅ ꯁꯥꯐꯔꯣꯏꯗ꯭ꯔꯣ ꯅꯪ ꯍꯥꯏꯗꯨꯕꯨ?" ꯂꯩꯄꯥꯛꯂꯩꯁꯨ ꯍꯥꯏꯔꯤꯕꯗꯨꯕꯨ ꯃꯍꯥꯛꯁꯨ ꯌꯥꯅꯤꯡꯂꯤ꯫ ꯑꯗꯨꯕꯨ ꯕꯣꯆꯥꯅ ꯈ꯭ꯋꯥꯏꯗꯒꯤ ꯃꯔꯨ ꯑꯣꯏꯕꯗꯤ ꯅꯨꯃꯤꯗꯥꯡꯒꯤ ꯃꯇꯝꯁꯤꯅꯤ꯫ ꯑꯗꯨꯅ ꯃꯍꯥꯛ ꯏꯕꯣꯇꯣꯟꯗ ꯍꯥꯏꯔꯛꯂꯝꯃꯤ, "ꯏꯕꯣꯇꯣꯟ, ꯑꯩ ꯅꯨꯃꯤꯗꯥꯡ ꯂꯩꯕ ꯌꯥꯔꯣꯏꯗꯕ ꯑꯣꯏꯇꯥꯔꯒꯗꯤ ꯃꯗꯨꯃꯗꯤ ꯄꯥꯝꯗꯦ꯫ ꯊꯕꯛ ꯁꯨꯕꯅꯤꯅ ꯆꯠꯂꯒ ꯆꯤꯐꯦꯠ ꯆꯤꯐꯦꯠ ꯌꯨꯝꯗ ꯂꯥꯛꯄꯗꯨꯗꯤ ꯑꯩꯁꯨ ꯄꯥꯝꯗꯕꯅꯤ꯫" ꯏꯕꯣꯇꯣꯟꯅ, "ꯑꯣ, ꯑꯗꯨ ꯑꯣꯏꯔꯁꯨ ꯌꯥꯏꯌꯦ꯫ ꯆꯤꯡꯗꯨꯗ ꯅꯪꯅ ꯂꯩꯅꯅꯕ ꯈꯣꯂꯥ ꯑꯃ ꯁꯥꯔꯒ ꯅꯇꯣꯝꯇ ꯑꯗꯨꯝ ꯂꯩꯍꯧ ꯌꯥꯏ ꯀꯩꯅꯣ꯫" ꯕꯣꯆꯥꯅ, "ꯍꯣꯏ, ꯑꯗꯨꯁꯨ ꯅꯨꯡꯉꯥꯏ ꯄꯣꯠꯇꯦ꯫ ꯐꯔꯦ, ꯅꯣꯏ ꯍꯨꯝ ꯑꯗꯨꯝ ꯆꯠꯆꯔꯣ꯫ ꯑꯩ ꯑꯇꯣꯞꯄ ꯊꯕꯛ ꯑꯃ ꯊꯤꯔꯒꯦ꯫ ꯁ꯭ꯋꯥꯏꯗ ꯁꯨꯕ ꯍꯥꯏꯕꯁꯤꯗꯕꯨ ꯁꯦꯜꯁꯨ ꯀꯌꯥ ꯆꯥꯎꯗꯧ ꯃꯥꯟꯗꯦ꯫" ꯏꯕꯣꯇꯣꯟꯁꯨ ꯀꯔꯤꯁꯨ ꯍꯥꯏꯔꯝꯗꯕꯤꯗ ꯇꯨꯃꯤꯟꯅ ꯊꯣꯛꯈꯤ꯫ ꯊꯣꯡꯒꯥꯜ ꯑꯗꯨꯗ ꯁꯣꯜꯂꯝꯃꯤ꯫ ꯀꯌꯥꯗ ꯆꯤꯜꯍꯥꯎ ꯊꯤꯔꯤꯕ ꯃꯋꯥ ꯄꯦꯠꯈ꯭ꯔꯕꯅꯣ꯫ ꯅꯨꯄꯤꯒ ꯑꯣꯏꯔꯝꯃꯗꯤ ꯃꯌꯨꯝ ꯃꯔꯤꯔꯛ ꯃꯉꯥꯔꯒ ꯐꯅꯤꯅꯦ ꯃꯁꯦ꯫ ꯁꯨꯃꯤꯟꯅꯕ ꯌꯥꯕ ꯃꯤ ꯅꯠꯇꯦꯗ꯫ ꯅꯨꯡꯉꯥꯏꯕ ꯃꯐꯝ ꯊꯤꯔꯒ ꯃꯥꯒꯤꯗꯤ ꯀꯩꯅꯣꯝꯅꯤꯅꯦ꯫ ꯃꯇꯨꯁꯤꯕꯨ ꯍꯧꯖꯤꯛ ꯂꯪꯊꯣꯛꯑꯒ ꯊꯝꯒꯦ ꯍꯥꯏꯔꯤꯕ꯭ꯔꯥ ꯈꯪꯗꯦ ꯍꯥꯏꯔꯒ ꯃꯨꯔꯨꯝ ꯃꯨꯔꯨꯝ ꯁꯣꯜꯂꯒ ꯏꯕꯣꯇꯣꯟ ꯆꯠꯈ꯭ꯔꯦ꯫ ꯕꯣꯆꯥꯗꯤ ꯃꯍꯥꯛꯀꯤ ꯅꯨꯄꯤꯗ ꯍꯥꯏꯐꯦꯠꯇꯪ ꯌꯦꯡꯂꯝꯂꯒ ꯏꯃꯨꯡꯗ ꯆꯪꯈꯤ꯫ ꯂꯩꯄꯥꯛꯂꯩꯁꯨ ꯀꯔꯤ ꯇꯧꯒꯗꯕꯅꯣ ꯇꯧꯐꯝ ꯈꯪꯗꯦ꯫ ꯁꯨꯝꯅ ꯅꯨꯃꯤꯗꯥꯡꯒꯤ ꯃꯇꯝ ꯑꯗꯨ ꯑꯣꯏꯁꯤꯜꯂꯛꯂꯦ꯫ ꯊꯣꯡ ꯊꯣꯡꯅꯥꯎ ꯆꯦꯠꯅ ꯆꯦꯠꯅ ꯂꯣꯟꯁꯤꯜꯂꯤ꯫ ꯕꯣꯆꯥꯅ ꯍꯥꯟꯅꯗꯒꯤ ꯍꯧꯅ ꯉꯁꯤꯅ ꯑꯃꯨꯛꯀ ꯍꯦꯟꯅ ꯆꯦꯠꯈ꯭ꯔꯦ꯫ ꯅꯨꯃꯤꯗꯥꯡ ꯑꯍꯤꯡꯒꯤ ꯃꯇꯝꯗ ꯌꯨꯝꯗꯒꯤ ꯃꯄꯥꯜ ꯊꯣꯛꯄ ꯌꯥꯗꯅꯕꯒꯤ ꯃꯑꯣꯡꯗꯅꯤ ꯂꯣꯏꯅꯅꯃꯛ ꯊꯣꯡ ꯊꯣꯡꯅꯥꯎꯒꯁꯤ ꯍꯦꯛꯇ ꯑꯔꯩꯕ ꯄꯣꯠ ꯆꯩꯁꯤꯡꯅ ꯉꯥꯛꯁꯤꯟ ꯉꯥꯛꯁꯤꯟꯗꯨꯅ ꯊꯝꯂꯔꯤ꯫ ꯂꯩꯄꯥꯛꯂꯩꯁꯨ ꯀꯤꯅ ꯄꯥꯈꯠꯅ ꯆꯥꯛꯈꯨꯝ ꯑꯗꯨꯗ ꯆꯥꯛ ꯊꯣꯡꯂꯤ꯫ ꯐꯨꯡꯒꯥꯗꯨꯗ ꯕꯣꯆꯥ ꯃꯩ ꯇꯤꯛꯂꯤꯕꯅꯤ꯫ ꯅꯨꯃꯤꯗꯥꯡꯒꯤ ꯃꯇꯝꯗꯤ ꯁꯨꯝ ꯊꯦꯡꯖꯤꯜꯂꯛꯏ꯫ ꯉꯥꯏꯍꯥꯛꯀꯤ ꯃꯃꯥꯡꯗ ꯃꯤꯆꯤꯛ ꯃꯤꯔꯥꯎꯈꯣꯜ ꯂꯩꯔꯛ ꯈꯨꯜꯂꯛꯇꯒ ꯃꯤ ꯆꯠꯅꯕ ꯇꯥꯔꯝꯕꯗꯨ ꯍꯧꯖꯤꯛꯇꯤ ꯀꯔꯤꯁꯨ ꯇꯥꯈꯤꯗ꯭ꯔꯦ꯫ ꯇꯥꯎ ꯍꯨꯏꯔꯦꯜꯁꯤꯡꯅ ꯂꯥꯞꯅ ꯂꯥꯞꯅ ꯈꯣꯡꯂꯛꯄꯒꯤ ꯃꯈꯣꯜ ꯈꯛ ꯅꯠꯇꯅ꯫ ꯃꯇꯝ ꯑꯁꯤꯗꯅꯤ ꯂꯩꯄꯥꯛ ꯂꯩꯍꯥꯏ ꯃꯁꯥꯗ ꯀꯔꯤꯒꯨꯝꯕ ꯊꯣꯛ ꯂꯥꯎꯕ ꯏꯊꯤꯜ ꯑꯃꯈꯛ ꯐꯥꯎꯏ꯫ ꯃꯃꯥꯏ ꯂꯩꯊꯣꯔꯛꯄ ꯃꯇꯝꯗ ꯐꯨꯡꯒꯥꯗꯨꯗ ꯕꯣꯆꯥ ꯂꯩꯔꯝꯗ꯭ꯔꯦ꯫ ꯐꯨꯛ ꯍꯧꯒꯠꯂꯛꯏ꯫ "ꯏꯄꯥ! ꯏꯄꯥ!" ꯀꯧ ꯀꯧꯗꯨꯅ ꯊꯣꯛꯂꯛꯂꯤ꯫ ꯀꯥꯗ ꯆꯪꯂꯛꯄ ꯃꯇꯝꯗ ꯕꯣꯆꯥꯗꯤ ꯂꯣꯡꯈ꯭ꯔꯥꯛ ꯂꯣꯡ ꯍꯤꯞꯄꯒ ꯂꯩꯔꯝꯃꯤ꯫ "ꯀꯩꯗꯧꯔꯦ ꯅꯨꯄꯤ? ꯀꯔꯤꯅꯣ ꯍꯣꯏ ꯃꯥꯏ ꯍꯥꯏꯔꯝꯗꯕꯤ ꯁꯤꯗ ꯍꯤꯞꯄꯒ ꯂꯩꯔꯝꯂꯤꯕꯁꯤꯕꯣ?" "ꯑꯩꯁꯨ ꯈ꯭ꯋꯥꯡꯁꯤ ꯅꯥꯔꯛꯇꯅꯅꯦ ꯉꯥꯏꯍꯥꯛ ꯇꯤꯡꯊꯣꯛꯀꯦꯅ ꯐꯃꯨꯡ ꯆꯪꯉꯛꯏꯅꯤ꯫ ꯀꯤꯔꯕ ꯅꯊꯟꯗ ꯂꯩꯕ?" "ꯑꯗꯨꯒꯤ ꯅꯠꯇꯦꯗ, ꯁꯨꯝ ꯍꯥꯏꯔꯝꯗꯕꯤꯗ ꯂꯩꯊꯣꯔꯛꯄꯗ ꯂꯩꯔꯝꯗꯕꯗꯨꯗ ꯑꯩꯁꯨ ꯊꯣꯔꯛꯂꯤꯕꯅꯤ꯫" "ꯍꯣ ꯍꯣ, ꯆꯪꯉꯣ ꯆꯪꯉꯣ, ꯑꯩ ꯉꯥꯏꯍꯥꯛꯇꯪ ꯇꯤꯡꯊꯣꯛꯂꯒꯅꯦ ꯑꯃꯨꯛ ꯆꯪꯂꯛꯈꯤꯒꯦ꯫ ꯈ꯭ꯋꯥꯡꯁꯦ ꯃꯩꯒ ꯌꯥꯏꯗꯅꯅꯦ ꯂꯩꯈꯤꯒꯗꯧꯔꯤꯕꯅꯤ ꯑꯩꯁꯨ꯫ ꯆꯥꯛꯁꯨ ꯂꯥꯝꯕꯨ ꯂꯥꯝꯂꯕꯅꯤꯅꯦ꯫ ꯆꯪꯉꯨꯅꯦ, ꯆꯪꯉꯨꯅꯦ ꯅꯪꯕꯣ꯫" ꯂꯩꯄꯥꯛꯂꯩ, "ꯍꯣꯏ꯫" ꯆꯪꯈꯤ꯫ ꯃꯄꯨꯔꯣꯏꯕꯅ ꯀꯥ ꯑꯁꯤꯗ ꯈꯪꯍꯧꯗꯅ ꯂꯩꯔꯝꯕꯗꯨꯗ ꯍꯥꯏꯐꯝ ꯈꯪꯗꯕ ꯏꯊꯤꯜ ꯑꯃꯗꯤ ꯃꯁꯥꯗ ꯐꯥꯎꯗꯕ ꯅꯠꯇꯦ ꯐꯥꯎꯏ꯫ ꯃꯄꯨꯔꯣꯏꯕꯁꯤ ꯆꯥꯛꯈꯨꯝꯗ ꯆꯪꯂꯛꯀꯗ꯭ꯔꯥ ꯍꯥꯏꯗꯨꯅ ꯉꯥꯏꯕꯅꯤ꯫ ꯁꯤꯟꯅ ꯁꯤꯟꯅ ꯆꯥꯛꯇꯤ ꯂꯣꯏꯁꯤꯟꯈ꯭ꯔꯦ꯫ ꯑꯗꯨꯕꯨ ꯍꯧꯖꯤꯛ ꯐꯥꯎꯕ ꯆꯪꯂꯛꯇꯦ꯫ ꯁꯤꯛꯂꯔꯕ ꯃꯇꯝ, ꯄꯨꯡ 8:30ꯒ ꯇꯥꯁꯤꯜꯂꯛꯂꯕ ꯃꯇꯝꯅꯤ꯫ ꯀꯧ ꯉꯥꯡꯕꯁꯨ ꯈꯣꯟꯖꯦꯜ ꯍꯧꯅ ꯇꯜꯂꯔꯗꯨꯅ ꯃꯈꯣꯏꯒꯤ ꯀꯥ ꯇꯝꯅ ꯆꯪꯉꯛꯏ꯫ ꯀꯥ ꯌꯧꯔꯝꯗꯥꯏꯗꯨꯗ ꯀꯔꯤꯒꯨꯝꯕ ꯈꯔ ꯃꯨꯔꯨꯝ ꯃꯨꯔꯨꯝ ꯋꯥꯔꯤ ꯁꯥꯕꯒꯤ ꯃꯈꯣꯜ ꯑꯃ ꯇꯥꯏ꯫ ꯇꯨ ꯈ꯭ꯌꯥꯎ ꯆꯨꯡꯉꯤ ꯂꯩꯄꯥꯛ꯫ ꯃꯈꯣꯏꯒꯤ ꯀꯥꯗ ꯊꯥꯜꯂꯔꯤꯕ ꯂꯥꯔꯇꯦꯟ ꯊꯥꯎꯃꯩꯗꯨꯁꯨ ꯃꯨꯠꯂꯒ ꯂꯩꯔꯝꯃꯤ꯫ ꯃꯗꯨꯗꯒꯤ ꯃꯍꯥꯛ ꯃꯅꯤꯡ ꯍꯜꯂꯔꯒ ꯆꯥꯛꯈꯨꯝꯗ ꯊꯥꯜꯂꯔꯤꯕ ꯄꯨꯗꯣꯜ ꯑꯗꯨ ꯄꯥꯏꯔꯒ ꯃꯈꯣꯏꯒꯤ ꯀꯥ ꯇꯝꯅ ꯂꯥꯛꯄꯅꯤ꯫ ꯊꯣꯡꯖꯤꯟ ꯄꯥꯟꯗꯨꯗ ꯍꯦꯛ ꯂꯦꯞꯄꯒ ꯂꯩꯄꯥꯛꯂꯩ ꯃꯃꯤꯠꯇꯨ ꯃꯨꯟꯅ ꯌꯦꯡꯂꯤ꯫ ꯀꯅꯥꯅꯣꯅꯦ ꯐꯝꯂꯤꯕꯁꯤꯕꯨ ꯍꯥꯏꯗꯅ꯫ ꯎꯔꯤ꯫ ꯐꯃꯥꯡ ꯑꯗꯨꯗ ꯃꯨꯁꯤꯟ ꯃꯨꯕ ꯑꯍꯨꯝꯈꯛ ꯈꯤꯜꯂꯒ ꯐꯝꯃꯒ ꯂꯩꯔꯤꯕ꯫ ꯃꯨꯟꯅ ꯌꯦꯡꯂꯨꯕꯗ ꯃꯄꯨꯔꯣꯏꯕꯁꯤ ꯃꯌꯥꯒ ꯀꯥꯊꯣꯛꯂꯒ ꯈꯣꯡꯒ꯭ꯔꯥꯏ ꯇꯥꯅ ꯐꯃꯨꯡ ꯃꯊꯛ ꯑꯗꯨꯗ ꯐꯝꯂꯤ꯫ "ꯏꯃꯥ!" ꯍꯥꯏꯗꯅ ꯂꯥꯎꯈꯤ꯫ ꯄꯣꯗꯣꯜ ꯑꯗꯨꯗꯤ ꯊꯥꯗꯒꯗꯕ ꯈꯖꯤꯛꯇ ꯉꯥꯏꯕꯅꯤ꯫ ꯃꯍꯥꯛꯅ ꯂꯥꯎꯈꯤꯕꯁꯤꯗꯅꯤ ꯐꯃꯥꯡꯗꯨꯗ ꯐꯝꯂꯝꯕ ꯑꯍꯨꯝ ꯑꯗꯨ ꯃꯃꯤꯠ ꯏꯔꯪ ꯂꯪꯅ ꯃꯉꯣꯟ ꯇꯝꯅ ꯃꯃꯥꯏ ꯂꯩꯊꯣꯔꯛꯏ꯫ ꯃꯗꯨꯗꯒꯤ ꯈꯪꯄ꯭ꯔꯦꯛ ꯈꯪꯂꯔꯗꯨꯅ ꯆꯥꯛꯈꯨꯝ ꯇꯝꯅ ꯑꯃꯨꯛ ꯆꯦꯟꯁꯤꯜꯂꯛꯏ꯫ ꯂꯩꯄꯥꯛꯂꯩ ꯍꯧꯖꯤꯛ ꯃꯍꯥꯛꯅ ꯎꯔꯤꯕꯗꯨꯕꯨ ꯀꯔꯤꯅꯣ ꯍꯥꯏꯗꯅ ꯈꯜꯂꯤ꯫ ꯂꯩꯔꯪ ꯃꯅꯥꯛꯇꯨꯗ ꯐꯝꯂꯒ ꯃꯁꯥ ꯅꯤꯛꯂꯒ ꯂꯩꯔꯤ꯫ ꯃꯌꯥꯏ ꯀꯥꯗꯒꯤ ꯆꯥꯛꯈꯨꯝ ꯆꯪꯂꯛꯄꯒꯤ ꯊꯣꯡꯖꯤꯜ ꯑꯗꯨꯗ ꯌꯦꯡ ꯌꯦꯡꯅ꯫ ꯃꯁꯤꯗ ꯐꯔꯞ ꯐꯔꯞ ꯆꯪꯉꯛꯏ꯫ ꯀꯅꯥꯕꯨ? ꯕꯣꯆꯥꯗꯨ꯫ ꯑꯗꯨꯒ ꯐꯨꯡꯒꯥ ꯃꯅꯥꯛ ꯑꯗꯨꯗ ꯆꯪꯁꯤꯜꯂꯒ ꯐꯝꯈꯤ꯫ ꯃꯥꯏꯊꯣꯡ ꯑꯗꯨꯁꯨ ꯃꯣꯟ ꯃꯤꯅꯣꯛ ꯅꯣꯛꯄꯒꯨꯝ ꯇꯧꯏ꯫ ꯂꯩꯄꯥꯛꯂꯩ ꯃꯁꯥ ꯊꯛ ꯊꯛ ꯅꯤꯛꯈꯩ ꯆꯥꯛꯈꯨꯝꯗꯨꯗ ꯐꯝꯂꯒ ꯌꯦꯡꯂꯤ꯫ ꯃꯄꯨꯔꯣꯏꯕꯗꯨꯗꯤ ꯃꯈ꯭ꯋꯥꯡꯒ ꯐꯨꯔꯤꯠꯀꯗꯨ ꯇꯥꯈꯠꯂꯒ ꯃꯇꯨꯡ ꯑꯣꯟꯊꯣꯛꯂꯒ ꯐꯨꯡꯒꯥꯒꯤ ꯃꯩ ꯑꯗꯨꯗ ꯌꯥꯏꯔꯒ ꯂꯩꯔꯤ꯫ ꯋꯥꯈꯜ ꯑꯗꯨꯗꯁꯨ ꯂꯩꯄꯥꯛꯂꯩ ꯈꯜꯂꯤ, "ꯑꯩꯒꯤ ꯏꯄꯨꯔꯣꯏꯕꯗꯨꯔꯅꯤ ꯃꯁꯤꯕꯨ?" ꯀꯤꯅ ꯀꯤꯅ ꯑꯁꯨꯝꯅ ꯂꯩꯔꯤꯉꯩ ꯃꯌꯥꯏ ꯀꯥ ꯑꯁꯣꯝꯗꯒꯤ ꯀꯔꯤꯒꯨꯝꯕ ꯉꯨꯔꯨꯡ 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 ꯉꯪꯅꯕꯒꯤ ꯃꯈꯣꯜ ꯑꯃ ꯇꯥꯔꯛꯂꯤ꯫ ꯑꯗꯨꯕꯨ ꯃꯍꯥꯛ ꯆꯥꯛꯈꯨꯝꯗꯨꯗꯒꯤ ꯃꯆꯤ ꯂꯦꯡꯕ ꯉꯝꯗꯦ꯫ ꯉꯥꯏꯍꯥꯛꯀꯤ ꯃꯇꯨꯡ ꯅꯤꯡꯁꯥ ꯁꯣꯔ ꯐꯥꯊꯔꯕ ꯃꯇꯨꯡꯗ, "ꯅꯤꯄꯥ! ꯅꯤꯄꯥ!" ꯃꯃꯥꯏ ꯐꯠ ꯂꯩꯊꯣꯔꯛꯄꯅꯤ ꯌꯥꯝꯅ ꯊꯨꯅ ꯕꯣꯆꯥꯗꯣ꯫ ꯑꯗꯨꯒ, "ꯀꯔꯤ ꯇꯧꯔꯦ?" ꯈꯪꯄ꯭ꯔꯦꯛ ꯈꯪꯉꯤ ꯃꯥꯒꯤ ꯃꯑꯣꯡꯗꯨꯗ꯫ "ꯆꯥꯛ ꯊꯤꯔꯒꯦ꯫" "ꯎꯝ, ꯊꯤꯔꯣ꯫ ꯆꯥꯛ ꯌꯥꯝꯅ ꯂꯥꯝꯃꯤ ꯑꯩ꯫ ꯑꯩꯒꯤ ꯆꯥꯛꯇꯤ ꯈꯔ ꯍꯦꯟꯅ ꯌꯥꯝꯅ ꯍꯥꯞꯄꯨ꯫" ꯋꯥꯍꯩꯗꯣ ꯍꯥꯏꯔꯒ ꯑꯃꯨꯛ ꯃꯃꯥꯏ ꯂꯩꯊꯣꯛꯂꯒ ꯃꯅꯪꯒꯜ ꯑꯗꯨ ꯃꯩ ꯌꯥꯏꯔꯤ꯫ ꯃꯩ ꯌꯥꯏꯔꯤꯕꯅꯤ ꯇꯧꯔꯕꯗꯨꯁꯨ ꯃꯩ ꯆꯥꯛꯂꯤꯕꯗꯨꯒ ꯈꯔ ꯅꯛꯂꯝꯅꯤ ꯐꯝꯂꯤꯕꯗꯣ꯫ ꯃꯅꯪꯒꯜꯒꯗꯣ ꯃꯛꯁꯪ ꯉꯥꯡꯉꯤ, ꯃꯩꯁꯥ ꯑꯗꯨꯅ ꯀꯟꯅ ꯐꯪꯕꯅ꯫ ꯑꯗꯨꯕꯨ ꯃꯍꯥꯛꯀꯤ ꯃꯄꯨꯔꯣꯏꯕꯒꯤ ꯃꯑꯣꯡꯁꯤꯗ ꯆꯤꯡꯅꯔꯤ꯫ ꯃꯈꯥ ꯇꯥꯅꯁꯨ ꯋꯥ ꯍꯪꯕ ꯉꯝꯗ ꯃꯈꯨꯠꯇꯨ ꯊꯛ ꯊꯛ ꯅꯤꯛꯅ ꯆꯩꯒꯞꯇꯣ ꯄꯥꯏꯔꯒ ꯆꯐꯨ ꯑꯗꯨꯕꯨ ꯆꯞꯂꯕ ꯈꯥꯕꯩꯗꯨ ꯃꯈꯨꯠ ꯅꯤꯛꯅ ꯅꯤꯛꯅ ꯄꯥꯏꯔꯒ ꯆꯥꯛ ꯀꯣꯊꯔꯤ꯫ ꯑꯃꯨꯛ ꯑꯃꯨꯛꯁꯨ ꯃꯄꯨꯔꯣꯏꯕꯗꯣꯝꯗ ꯌꯦꯡꯂꯤ꯫ ꯁꯨꯝꯅ ꯇꯧꯔꯤꯉꯩ ꯆꯩꯔꯛꯇꯅꯤ ꯃꯈꯣꯏ ꯀꯥ ꯁꯣꯝꯗꯒꯤ ꯀꯔꯤꯒꯨꯝꯕ ꯈꯣꯡꯊꯥꯡ ꯃꯈꯣꯜ ꯈꯔ ꯇꯨꯛ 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 ꯍꯥꯏꯗꯨꯅ ꯇꯥꯈꯤꯕ꯫ ꯆꯥꯛ ꯊꯤꯔꯝꯂꯤꯕꯗꯨ ꯆꯞ ꯂꯦꯞꯄꯤ꯫ ꯍꯥꯏꯔꯛꯏ ꯕꯣꯁꯥꯅ ꯑꯃꯨꯛ, "ꯀꯗꯥꯏꯗꯒꯤ ꯎꯆꯤꯅꯣꯅꯦ? ꯍꯧꯗꯣꯡꯒ ꯑꯣꯏꯔꯕ ꯖꯥꯠꯂꯅꯦ?" "ꯌꯨꯝꯁꯤꯗꯕꯨ ꯍꯧꯗꯣꯡꯒ ꯆꯪꯉꯛꯄ ꯉꯝꯂꯤꯕ꯭ꯔꯥꯅꯦ?" ꯇꯨꯡ ꯑꯣꯟꯊꯣꯛꯂꯒꯅꯤ ꯅꯣꯛꯂꯤꯕ꯫ ꯕꯣꯁꯥꯒꯤ ꯃꯑꯣꯡ ꯑꯗꯨꯗ ꯂꯩꯄꯥꯛꯂꯩ ꯃꯥ ꯀꯔꯤꯁꯨ ꯍꯥꯏꯗꯦ꯫ ꯋꯥ ꯉꯥꯡꯊꯣꯛꯂꯨꯒꯗꯕ ꯇꯜꯂꯤ꯫ ꯃꯄꯨꯔꯣꯏꯕꯁꯤ ꯐꯥꯎꯕ ꯃꯍꯥꯛꯀꯤ ꯃꯄꯨꯔꯣꯏꯕꯗꯨꯔꯥ ꯅꯠꯇꯕ꯭ꯔꯥ ꯍꯥꯏꯕ ꯐꯥꯎꯕ ꯋꯥꯍꯪꯅ ꯊꯜꯂꯔꯤ꯫ ꯆꯥꯛꯇꯣ ꯊꯤꯕ ꯂꯣꯏꯔꯒ ꯈꯖꯤꯛ ꯏꯟꯊꯣꯛꯏ꯫ "ꯅꯤꯄꯥ, ꯆꯥꯛ ꯆꯥꯔꯁꯤ" ꯍꯥꯏꯈꯤꯕꯒ ꯐꯨꯛ ꯍꯧꯒꯠꯂꯛꯏ ꯕꯣꯆꯥ꯫ ꯅꯣꯛꯃꯤ ꯅꯣꯛꯃꯤ ꯃꯈꯨꯠꯇꯣ ꯍꯥꯝꯂꯒ ꯆꯪꯁꯤꯜꯂꯛꯂꯤ꯫ ꯑꯗꯨꯒ ꯆꯥꯛꯂꯨꯛ ꯃꯅꯥꯛꯇꯨꯗ ꯐꯝꯕꯒ ꯃꯌꯥꯏ ꯀꯥ ꯑꯗꯣꯝꯗ ꯃꯃꯥꯏꯗꯣ ꯍꯥꯏꯐꯦꯠ ꯂꯩꯊꯣꯛꯑ ꯌꯦꯡꯈꯤ꯫ ꯃꯆꯤꯜ ꯑꯗꯨꯗ ꯍꯥꯏꯗꯅ ꯁꯣꯟꯈꯤꯕꯅꯤ꯫ ꯊꯪꯅꯕ ꯃꯤꯀꯨꯞꯇ ꯆꯣꯞ ꯆꯣꯞ ꯆꯥꯛꯈꯨꯝꯗꯨ ꯃꯌꯥꯗꯨ ꯀꯥꯊꯣꯛꯂꯒ ꯀꯤꯠ ꯀꯤꯠ ꯅꯝꯂꯒ ꯆꯥꯔꯤ꯫ ꯂꯩꯄꯥꯛꯂꯩꯗꯤ ꯃꯄꯨꯔꯣꯏꯕꯒꯤ ꯃꯑꯣꯡꯗꯨꯗ ꯃꯁꯥ ꯊꯛ ꯊꯛ ꯅꯤꯛꯄ ꯃꯈꯩ ꯃꯁꯥꯃꯛꯀꯤ ꯆꯥꯛꯂꯨꯛ ꯃꯥꯡꯗ ꯐꯝꯂꯒ ꯆꯥꯛ ꯆꯥꯕꯗꯤ ꯂꯥꯏꯔꯤ, ꯋꯥꯟꯊꯔꯛꯀꯗꯧꯔꯤ ꯃꯍꯥꯛꯇꯤ꯫ ꯉꯥꯏꯍꯥꯛꯀꯤ ꯃꯇꯨꯡꯗ ꯆꯥꯕ ꯄꯨꯡꯂꯣꯏ ꯂꯣꯏꯔꯝꯂꯒ ꯕꯣꯁꯥ ꯂꯩꯄꯥꯛꯂꯩꯗ ꯌꯦꯡꯉꯛꯏ꯫ ꯑꯗꯨꯒ, "ꯏ, ꯂꯩꯄꯥꯛꯂꯩ, ꯀꯔꯤꯅꯣ ꯅꯪ ꯇꯧꯔꯤꯕꯗꯨꯕꯣ? ꯅꯪꯕꯨ ꯏꯃꯨꯡꯁꯤꯗ ꯂꯩꯔ ꯐꯥꯎꯕ ꯌꯥꯝ ꯀꯤꯔꯕ꯭ꯔꯥꯅꯦ? ꯁꯦ, ꯆꯥꯛꯇꯣ ꯆꯥꯔꯣ꯫ ꯑꯁ, ꯑꯩꯗꯤ ꯄꯨꯛꯇꯤ ꯊꯜꯂꯔꯕꯅꯤ꯫ ꯀꯔꯤꯅꯣ ꯅꯪ ꯇꯧꯔꯤꯗꯨꯕꯨ, ꯅꯨꯄꯤ?" ꯂꯩꯄꯥꯛꯂꯩ ꯃꯄꯨꯔꯣꯏꯕꯒꯤ ꯃꯑꯣꯡꯗꯨꯗ ꯃꯍꯥꯛ ꯋꯥ ꯑꯃꯗ ꯉꯥꯡꯊꯣꯛꯄ ꯉꯝꯗ꯭ꯔꯦ꯫ ꯃꯌꯥꯏ ꯀꯥ ꯁꯣꯝꯗꯁꯨ ꯂꯀꯛ ꯂꯀꯛ ꯌꯦꯡꯂꯤ꯫ ꯕꯣꯁꯥꯁꯨ ꯂꯩꯄꯥꯛꯂꯩꯅ ꯃꯌꯥꯏ ꯀꯥ ꯑꯗꯣꯝꯗ ꯌꯦꯡꯂꯤꯕꯗꯨꯗ, "ꯑꯣ, ꯃꯌꯥꯏ ꯀꯥ ꯃꯩ ꯃꯝꯕꯁꯤꯗꯔꯣ? ꯁꯦ, ꯃꯩꯈꯦꯠꯇꯣ ꯀꯗꯥꯏꯅꯣ? ꯑꯩ ꯃꯩ ꯂꯣꯏ ꯆꯪꯈꯠꯂꯨꯔꯒꯦꯁꯤ꯫ ꯑꯩꯁꯨ ꯉꯁꯥꯏꯅꯦ ꯐꯃꯨꯡꯗ ꯍꯤꯞꯂꯤꯉꯩꯗ ꯃꯤꯀꯞ ꯊꯣꯔꯛꯄꯗꯗꯤ ꯃꯩ ꯄꯨꯡꯃꯝ ꯃꯝ ꯂꯩꯔꯝꯃꯤ꯫ ꯄꯤꯔꯛꯑꯣ ꯃꯩꯈꯦꯠꯇꯣ꯫" ꯃꯩꯈꯦꯠꯇꯣ ꯇꯥꯞ ꯂꯧꯔꯒ ꯕꯣꯁꯥ ꯄ꯭ꯔꯞ ꯄ꯭ꯔꯞ ꯊꯣꯛꯈꯤ꯫ ꯃꯌꯥꯏ ꯀꯥꯗꯁꯨ ꯄꯨꯗꯣꯜ ꯑꯃ ꯆꯪꯈꯠꯂꯝꯂꯤ꯫ ꯃꯈꯣꯏꯒꯤ ꯀꯥꯗꯁꯨ ꯂꯥꯔꯇꯦꯟ ꯊꯥꯎꯃꯩꯗꯨ ꯉꯥꯟꯅ ꯊꯥꯜꯂꯝꯃꯤ꯫ ꯑꯗꯨꯒ ꯆꯪꯉꯛꯂꯦ ꯍꯥꯏꯔꯒ ꯏꯔꯦꯟꯖꯅ ꯐꯨꯡꯒꯥ ꯅꯥꯛ ꯑꯗꯨꯗ ꯐꯝꯂꯤ꯫ ꯁꯨꯝꯅ ꯂꯩꯔꯤꯉꯩ ꯂꯩꯄꯥꯛꯂꯩꯗꯤ ꯆꯥꯛꯇꯣ ꯆꯥꯗ꯭ꯔꯤ꯫ ꯏꯔꯦꯟꯖꯅ ꯀꯨꯞꯁꯤꯜꯂꯒ ꯊꯝꯈ꯭ꯔꯒ ꯃꯄꯨꯔꯣꯏꯕꯒꯤ ꯃꯑꯣꯡꯗꯨꯗ ꯀꯤꯅ ꯀꯤꯅ ꯐꯨꯡꯒꯥ ꯅꯥꯛ ꯑꯗꯨꯗ ꯆꯪꯁꯤꯜꯂꯒ ꯐꯝꯂꯤ꯫ "ꯅꯨꯄꯤ, ꯈ꯭ꯋꯥꯡꯁꯤꯕꯨ ꯑꯣꯟꯊꯣꯛꯅ ꯅꯨꯡꯉꯥꯏꯈꯤꯗ꯭ꯔꯦꯗ꯫ ꯅꯪ ꯍꯥꯏꯐꯦꯠꯇꯪ ꯀꯔꯤ ꯇꯧꯒꯦ ꯌꯦꯡꯉꯨꯅꯦ꯫" ꯄꯨꯂꯤꯁ ꯀꯥꯈꯠꯂꯒ ꯌꯦꯡꯍꯜꯂꯛꯂꯤ꯫ ꯂꯩꯄꯥꯛꯃꯩꯅ ꯌꯦꯡꯕꯗ ꯎꯔꯤ, ꯃꯄꯨꯔꯣꯏꯕꯒꯤ ꯃꯈ꯭ꯋꯥꯡꯗꯣ ꯀꯥꯊꯦꯛꯄꯒꯨꯝꯅ ꯈꯥꯝꯇꯦꯛꯄꯒꯨꯝ ꯇꯧꯔꯤꯕꯗꯣ꯫ ꯃꯗꯨ ꯎꯕꯗ ꯃꯍꯥꯛ ꯈꯪꯂꯤ, ꯃꯄꯨꯔꯣꯏꯕꯁꯤ ꯍꯥꯟꯅꯒ ꯃꯥꯟꯅꯗ꯭ꯔꯦ ꯍꯥꯏꯕ꯫ "ꯀꯩꯗꯧꯒꯦ ꯁꯤꯕꯣ?" "ꯀꯩꯁꯨ ꯇꯧꯗꯦ꯫" "ꯐꯔꯦ, ꯐꯔꯦ, ꯀꯩꯝ ꯇꯧꯗ꯭ꯔꯦ꯫" ꯐꯨꯔꯤꯠꯇꯣ ꯑꯃꯨꯛ ꯊꯥꯗꯈ꯭ꯔꯦ꯫ "ꯍꯩ, ꯑꯩꯅ ꯏꯁꯥꯁꯦ ꯇꯨꯝꯅꯤꯡꯉꯤ꯫ ꯉꯁꯤꯗꯤ ꯀꯔꯤꯝꯇ ꯃꯄꯥꯜꯗꯨꯁꯨ ꯆꯦꯛꯃꯨꯛ ꯂꯥꯎꯔꯛꯇꯦ꯫ ꯑꯩ ꯏꯔꯦꯟꯖꯅ ꯐꯝ ꯀꯥꯟꯊꯣꯛꯂꯝꯂꯒꯦ꯫ ꯅꯪꯁꯨ ꯂꯥꯛꯂꯣꯗꯅ, ꯀꯔꯤ ꯀꯔꯤ ꯋꯥꯠꯂꯤꯒꯦ ꯂꯣꯏꯁꯤꯟꯗꯧꯕ?" "ꯆꯪꯉꯝꯃꯣ, ꯑꯩꯁꯨ ꯂꯥꯛꯂꯒꯦ꯫" "ꯐꯔꯦ, ꯐꯔꯦ꯫ ꯌꯥꯝ ꯊꯨꯅ ꯂꯥꯛꯎꯀꯣ, ꯅꯊꯟꯗ ꯁꯤꯗ ꯂꯩꯍꯧꯕ ꯌꯥꯔꯣꯏ꯫" ꯄꯔꯥ ꯄꯔꯥ ꯕꯣꯆꯥ ꯃꯈꯣꯏꯒꯤ ꯀꯥꯗ ꯆꯪꯈꯤ꯫ ꯂꯩꯄꯥꯛꯂꯩ ꯅꯤꯡꯁꯥ ꯁꯣꯔ ꯑꯃ ꯁꯥꯡꯅ ꯍꯣꯟꯊꯔꯒ ꯃꯀꯣꯛ ꯀꯣꯛꯆꯥꯎꯕꯤ ꯀꯥꯅ ꯃꯍꯥꯛ ꯀꯔꯤꯅꯣ ꯈꯟꯅ ꯌꯦꯡꯂꯤ꯫ ꯃꯄꯨꯔꯣꯏꯕꯒꯤ ꯃꯈ꯭ꯋꯥꯡꯗ ꯈꯥꯝꯇꯦꯛꯂꯤꯕꯗꯨ ꯉꯁꯥꯏ ꯃꯩꯗꯨ ꯃꯩꯔꯧ ꯐꯅ ꯅꯛꯅ ꯌꯥꯏꯈꯤꯕꯗꯨꯒꯤꯅꯤ, ꯃꯩꯅ ꯄꯣꯛꯄꯒꯨꯝ ꯇꯧꯔꯤꯕꯗꯨ꯫ ꯃꯍꯥꯛꯀꯤ ꯋꯥꯈꯜꯗꯁꯨ ꯑꯃꯨꯛ ꯈꯜꯂꯤ, ꯕꯣꯆꯥ ꯑꯁꯤ ꯑꯄꯨꯅꯕ ꯑꯃꯅ ꯄꯨꯕꯒꯨꯝ ꯇꯧꯔꯤ, ꯑꯗꯨꯒ ꯃꯔꯨꯞ ꯑꯃꯒꯤ ꯊꯋꯥꯏꯗꯨꯁꯨ ꯌꯨꯝꯁꯤꯗ ꯂꯩꯔꯕ꯭ꯔꯥ ꯍꯥꯏꯗꯨꯅꯁꯨ ꯈꯜꯂꯤ꯫ ꯊꯪꯅꯕ ꯃꯤꯀꯨꯞꯇ ꯂꯩꯄꯥꯛꯂꯩ ꯅꯤꯡꯁꯥ ꯁꯣꯔ ꯑꯃ ꯁꯥꯡꯅ ꯍꯣꯟꯊꯔꯤ, ꯑꯗꯨꯒ, "ꯑꯩꯒꯤ ꯃꯤꯠꯇ ꯄꯨꯡꯎꯗ ꯎꯕꯗ ꯑꯣꯏꯔꯝꯒꯅꯤꯗ꯫ ꯀꯥꯟꯅꯗꯦ, ꯄꯣꯊꯥꯅꯅꯕ ꯇꯧꯔꯨꯔꯒꯦ꯫" ꯐꯨꯛ ꯍꯧꯒꯠꯂꯒ ꯄ꯭ꯔꯞ ꯄ꯭ꯔꯞ ꯆꯪꯄꯅꯤ꯫ ꯐꯝ ꯀꯟꯊꯣꯛꯄ ꯂꯣꯏꯔꯝꯂꯤ ꯕꯣꯆꯥ꯫ "ꯂꯥꯛꯑꯣ, ꯂꯥꯛꯑꯣ, ꯍꯤꯞꯂꯣ ꯂꯥꯛꯑꯣ꯫ ꯑꯩ ꯇꯨꯝꯅꯤꯡꯕꯅ ꯏꯁꯥꯁꯤ ꯉꯥꯎꯔꯕꯅꯤ꯫" ꯂꯩꯄꯥꯛꯂꯩ ꯆꯪꯁꯤꯜꯂꯛꯂꯒ ꯃꯄꯨꯔꯣꯏꯕꯒꯤ ꯃꯅꯥꯛ ꯑꯗꯨꯗ ꯐꯝꯂꯤ ꯐꯃꯨꯡ ꯃꯆꯤꯗꯨꯗ꯫ ꯑꯗꯨꯒ, "ꯅꯤꯄꯥ, ꯅꯈꯣꯏꯒꯤ ꯅꯇꯥꯎ ꯁꯥꯃꯨꯍꯣꯏꯒꯤ ꯌꯨꯝꯁꯤꯕꯨ ꯈꯣꯏꯖꯨ ꯂꯩꯈꯥꯝꯒ ꯍꯥꯏꯅꯕ ꯂꯥꯏ ꯇꯤꯟ ꯆꯪꯗꯦꯒ ꯍꯥꯏꯕꯗꯨ ꯂꯩꯇꯕ ꯖꯥꯠꯂꯣ?" "ꯈꯪꯗꯦꯅꯦ꯫ ꯎꯕꯨ ꯎꯗꯦꯅꯦ ꯑꯩꯈꯣꯏꯅ ꯁꯨꯛ ꯀꯨꯏꯅ ꯂꯩꯔꯛꯏꯁꯦ꯫ ꯂꯩꯕꯨ ꯂꯩꯔꯝꯕꯗꯤ ꯐꯅꯤꯅꯦ꯫ ꯉꯥꯏꯈꯣ, ꯑꯩ ꯌꯦꯡꯉꯛꯀꯦ꯫ ꯃꯈꯣꯏꯅ ꯍꯦꯛ ꯊꯝꯕ ꯄꯣꯠꯀ ꯊꯝꯕ ꯀꯣꯠ ꯃꯆꯤꯟꯗꯨꯗꯒ ꯅꯞꯄꯒ ꯂꯩꯕ꯭ꯔꯥꯗꯨ ꯌꯦꯡꯈꯤ꯫ ꯄ꯭ꯔꯞ ꯑꯃꯨꯛ ꯊꯣꯛꯈ꯭ꯔꯦ꯫ ꯆꯪꯂꯨꯕꯗ ꯀꯔꯤꯁꯨ ꯂꯩꯔꯝꯗꯦ꯫ ꯇꯤꯂꯥꯏ ꯀꯨꯝꯕꯤꯗꯨꯝ ꯆꯨꯔꯒ ꯊꯣꯛꯂꯛꯏ꯫ "ꯑꯁ, ꯂꯩꯔꯝꯗꯦꯗ꯫ ꯈꯣꯏꯖꯨ ꯂꯩꯈꯥꯡꯒ ꯑꯃꯠꯇ ꯂꯩꯇꯕꯖꯥꯠꯅꯤꯗ꯫ ꯅꯪꯗꯤ ꯃꯁꯛ ꯈꯪꯗ꯭ꯔꯣ?" "ꯑꯩꯗꯤ ꯈꯪꯗꯦ꯫ ꯑꯩ ꯇꯨꯝꯃꯔꯣꯏꯒꯦꯗ꯫ ꯅꯪ ꯄꯣꯊꯥꯔꯣ꯫ ꯑꯩ ꯃꯌꯥꯏ ꯀꯥꯗ ꯉꯥꯏꯍꯥꯛ ꯐꯝꯂꯨꯈꯤꯒꯦ꯫" "ꯍꯩ, ꯀꯔꯤꯒꯤꯅꯣꯅꯦ ꯅꯪꯅ ꯑꯗꯨ ꯌꯧꯅ ꯍꯥꯏꯔꯤꯕꯗꯨꯕꯣ?" "ꯅꯠꯇꯦꯅꯦ ꯏꯄꯥ, ꯑꯩ ꯉꯥꯏꯍꯥꯛꯇꯪ ꯂꯩꯔꯒ ꯇꯨꯝꯕ ꯆꯪꯉꯛꯈꯤ꯫ ꯆꯥꯛꯆꯥ ꯇꯣꯛꯄꯗ ꯉꯥꯏꯔꯤꯕꯅꯤꯅ ꯑꯩ ꯇꯨꯝꯅꯤꯡꯗ꯭ꯔꯤ꯫" "ꯐꯔꯦ, ꯐꯔꯦ꯫ ꯑꯗꯣ ꯌꯨꯝꯗꯒꯤ ꯃꯄꯥꯜꯗꯤ ꯊꯣꯛꯈꯤꯕ ꯌꯥꯔꯣꯏꯀꯣ?" "ꯍꯣꯏ꯫" "ꯆꯠꯂꯣ, ꯆꯠꯂꯣ꯫" ꯃꯥ ꯀꯥꯈꯠꯂꯒ ꯍꯤꯞꯈ꯭ꯔꯦꯗꯣ꯫ ꯂꯩꯄꯥꯛꯂꯩꯗꯤ ꯃꯌꯥꯏ ꯀꯥ ꯑꯗꯨꯗ ꯊꯣꯔꯛꯂꯦ ꯍꯥꯏꯔꯒ ꯐꯝꯂꯤ꯫ ꯉꯥꯏꯍꯥꯛꯇꯤ ꯑꯣꯏꯁꯟꯈ꯭ꯔꯦ꯫ ꯃꯄꯨꯔꯣꯏꯕꯅ ꯅꯥꯈꯣꯛꯄꯒꯤ ꯃꯈꯣꯜꯗꯤ ꯇꯥꯔꯛꯏ꯫ ꯂꯩꯄꯥꯛꯂꯩꯒꯤ ꯋꯥꯈꯜꯗꯁꯨ ꯈꯜꯂꯤ, ꯈꯣꯡꯖꯥꯎ ꯑꯁꯤꯗ ꯉꯥꯛꯂꯔꯤꯕ ꯄꯣꯠ ꯆꯩꯁꯤꯡ ꯑꯗꯨꯗ ꯌꯦꯡꯅ, "ꯑꯩꯕꯨ ꯃꯁꯤꯒꯤ ꯄꯣꯠ ꯆꯩꯁꯤꯡꯁꯤ ꯂꯣꯏꯅ ꯂꯧꯊꯣꯛꯍꯧꯕꯅ ꯐꯗꯣꯏꯕ ꯖꯥꯠꯂꯥ? ꯃꯤꯠꯅ ꯄꯨꯡꯎꯗ ꯎꯕ ꯃꯥꯅꯤꯗ꯫ ꯑꯁ, ꯈꯪꯗ꯭ꯔꯦꯗ꯫" ꯋꯥꯈꯜꯗꯣ ꯆꯃꯝꯅꯔꯤ꯫ ꯑꯃꯨꯛꯁꯨ ꯃꯃꯤꯠꯅ ꯄꯨꯡꯎꯗ ꯎꯔꯤꯕ꯭ꯔꯥ ꯍꯥꯏꯗꯨꯅꯁꯨ ꯈꯜꯂꯤ꯫ ꯑꯗꯨꯒ ꯑꯃꯨꯛꯅ ꯑꯀꯤꯕꯗꯨꯁꯨ ꯈꯪꯄꯣꯛ ꯄꯣꯛꯂꯛꯂꯤ꯫ ꯁꯨꯝꯅ ꯂꯩꯔꯤꯉꯩ ꯃꯍꯥꯛ ꯆꯪꯁꯤꯜꯂꯛꯂꯒ ꯈꯣꯡꯖꯥꯎꯗ ꯉꯥꯛꯂꯤꯕ ꯄꯣꯠ ꯆꯩꯗꯣ ꯇꯞꯅ ꯇꯞꯅ ꯂꯧꯊꯣꯛꯂꯤ꯫ ꯄꯣꯔꯣꯟꯗꯨꯕꯨꯗꯤ ꯃꯇꯤꯛ ꯆꯥꯅ ꯐꯖꯅ ꯊꯥꯔꯤ꯫ ꯊꯣꯛꯂꯦ ꯍꯥꯏꯔꯒ ꯎ ꯑꯃꯈꯛ ꯉꯥꯛꯍꯜꯂꯒ ꯊꯝꯂꯤ꯫ ꯁꯨꯝꯅ ꯂꯩꯔꯤꯉꯩ ꯃꯤꯀꯨꯞꯇꯅꯤ ꯃꯄꯨꯔꯣꯏꯕꯒꯤ ꯈꯣꯟꯖꯦꯜꯗ ꯈꯤ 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 ꯍꯥꯏꯗꯨꯅ ꯅꯣꯛꯄꯒꯤ ꯃꯈꯣꯜ ꯇꯥꯔꯛꯈꯤꯕ꯫ ꯂꯩꯄꯥꯛꯂꯩ ꯁꯝꯇꯨ ꯆꯞ ꯌꯨꯡ, ꯀꯔꯤꯅꯣ ꯇꯧꯔꯛꯂꯤꯕꯁꯤꯕꯨ ꯍꯥꯏꯗꯅ꯫ ꯉꯥꯏꯍꯥꯛꯀꯤ ꯃꯇꯨꯡꯗ ꯃꯍꯥꯛ ꯀꯤꯅ ꯀꯤꯅ ꯃꯈꯣꯏꯒꯤ ꯀꯥꯗꯨꯗ ꯁꯦꯞꯊꯔꯒ ꯌꯦꯡꯂꯨꯕ ꯃꯇꯝꯗ ꯎꯔꯛꯏ, ꯊꯥꯎꯃꯩ ꯊꯥꯜꯂꯤꯕꯗꯨꯒꯤ ꯃꯉꯥꯜꯃꯛꯇꯗ ꯃꯍꯥꯛꯀꯤ ꯃꯄꯨꯔꯣꯏꯕ ꯕꯣꯆꯥ ꯑꯗꯨ ꯐꯃꯨꯡ ꯑꯗꯨꯗ ꯍꯤꯞꯂꯝꯗꯦ꯫ ꯃꯗꯨꯒꯤ ꯃꯍꯨꯠꯇ ꯂꯨꯈꯨꯝ ꯑꯗꯨꯗ ꯂꯦꯞꯂꯔꯦ ꯍꯥꯏꯔꯒ ꯐꯃꯨꯡꯒꯤ ꯃꯣꯟ ꯑꯗꯨꯗ ꯌꯦꯡꯂꯒ ꯈꯤ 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 ꯅꯣꯛꯂꯤ꯫ ꯁꯨꯝꯅ ꯂꯩꯔꯤ ꯃꯤꯀꯨꯞꯇ ꯀꯔꯤꯒꯨꯝꯕ ꯈꯣꯟꯖꯦꯜꯁꯨ ꯇꯥꯔꯛꯂꯦ꯫ ꯃꯗꯨꯗꯒꯤ ꯊꯣꯡꯖꯤꯟ ꯄꯥꯟꯗꯨꯗꯒꯤ ꯃꯍꯥꯛ ꯃꯃꯥꯏꯗꯨ ꯅꯣꯡꯈꯠꯂꯒ ꯌꯦꯡꯂꯨꯕꯗ, ꯃꯈꯣꯏ ꯀꯥ ꯑꯁꯤꯃꯛꯇꯗ ꯌꯨꯝꯒꯤ ꯌꯨꯝꯊꯛ ꯀꯨꯞꯂꯤꯕ ꯏ ꯑꯗꯨꯗ ꯅꯞ ꯅꯞꯇꯅ ꯃꯨꯁꯤꯟ ꯃꯨꯕ ꯑꯍꯨꯝꯈꯛ ꯃꯔꯦꯡ ꯃꯔꯦꯡ ꯆꯠꯂꯤꯕꯗꯨ ꯎꯔꯦ꯫ ꯊꯪꯅꯕ ꯃꯤꯀꯨꯞꯇ ꯅꯤꯡꯁꯥ ꯁꯣꯔ ꯐꯨꯏꯅ ꯍꯣꯜꯂꯤꯉꯩ ꯄꯣꯞ ꯄꯣꯞ ꯃꯈꯣꯏꯒꯤ ꯀꯥꯒꯤ ꯐꯃꯥꯡ ꯑꯗꯨꯗ ꯇꯥꯔꯛꯏ꯫ ꯃꯗꯨꯗꯒꯤ ꯃꯁꯥ ꯅꯤꯛꯅ "ꯏꯃꯥ!" ꯍꯥꯏꯗꯨꯅ ꯂꯥꯎꯔꯒ ꯂꯩꯄꯥꯛꯂꯩ ꯃꯌꯥꯏ ꯀꯥ ꯑꯗꯨ ꯇꯝꯅ ꯆꯦꯟꯊꯣꯔꯛꯄꯅꯤ꯫ ꯁꯨꯝꯅ ꯂꯩꯔꯤꯉꯩ ꯃꯌꯥꯏ ꯀꯥꯒꯤ ꯃꯩ ꯃꯨꯠꯈ꯭ꯔꯦ꯫ ꯃꯄꯨꯔꯣꯏꯕꯒꯤ ꯈꯣꯟꯖꯦꯜ ꯅꯣꯛꯂꯝꯕꯗꯨꯁꯨ ꯇꯥꯗꯦ꯫ ꯃꯤꯀꯨꯞꯇ ꯎꯇꯨꯞꯇꯨ ꯂꯧꯊꯣꯛꯂꯔꯦ ꯍꯥꯏꯔꯒ ꯊꯣꯡꯒꯤ ꯄꯣꯔꯣꯟꯗꯣ ꯍꯦꯛ ꯊꯥꯕꯒ ꯃꯍꯥꯛꯀꯤ ꯇꯨꯡꯂꯣꯝꯗꯒꯤ ꯃꯁꯝꯗꯣ ꯂꯥꯛꯇꯅ ꯄꯥꯏꯔꯒ ꯈꯪꯁꯤꯡ ꯁꯤꯡꯉꯩ "ꯏꯃꯥ!" ꯍꯥꯏꯗꯅ ꯂꯥꯎꯏ꯫ ꯆꯥꯛꯈꯨꯝ ꯑꯗꯣꯝꯗꯒꯤꯁꯨ ꯃꯨꯔꯨꯝ ꯃꯨꯔꯨꯝ ꯅꯤꯄꯥ ꯑꯅꯤꯅ ꯁꯣꯟꯅꯕꯒꯤ ꯃꯈꯣꯜ ꯇꯥꯔꯦ꯫ "ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯅ ꯂꯩꯄꯥꯛꯂꯩ ꯈꯣꯟꯖꯦꯜ ꯍꯧꯅ ꯂꯥꯎꯔꯤ꯫ ꯄꯣꯔꯣꯟꯗꯨꯗꯤ ꯃꯍꯥꯛꯅ ꯍꯥꯡꯈ꯭ꯔꯕꯅꯤ, ꯑꯗꯨꯕꯨ ꯊꯣꯡꯗꯨꯗꯤ ꯑꯗꯨꯃꯛ ꯉꯥꯁꯤꯜꯂꯒ ꯂꯩꯔꯤ꯫ ꯆꯥꯛꯈꯨꯝ ꯑꯗꯣꯝꯗ ꯃꯁꯥ ꯑꯁꯤ ꯆꯤꯡꯁꯤꯟꯈꯤꯗꯕꯒꯤ ꯃꯑꯣꯡ ꯇꯧꯏ꯫ ꯐꯠ ꯅꯥꯟꯊꯣꯔꯛꯂꯒ ꯃꯝꯂꯕꯗꯨꯗ ꯃꯌꯥꯏ ꯀꯥꯒꯤ ꯊꯣꯡ ꯃꯅꯥꯛ ꯇꯝꯅ ꯆꯦꯟꯊꯣꯔꯛꯄꯒ ꯃꯄꯥꯟꯗꯒꯤ ꯊꯣꯡꯗꯨ ꯈꯪꯍꯥꯡ ꯍꯥꯡꯗꯣꯔꯛꯏ꯫ "ꯏꯃꯥ!" ꯍꯥꯏꯗꯅ ꯂꯥꯎꯏ ꯃꯄꯥꯜꯗꯨꯗꯒꯤ ꯍꯥꯡꯗꯣꯔꯛꯄꯗꯨꯗ꯫ ꯑꯗꯨꯒꯗꯤ, "ꯏꯕꯦꯝꯃ, ꯑꯩꯅꯦ꯫" ꯃꯥꯅꯤ, ꯂꯥꯛꯂꯤꯕꯗꯨ ꯏꯕꯣꯇꯣꯟꯅꯤ꯫ ꯃꯈꯨꯠꯇ ꯂꯥꯔꯇꯦꯟ ꯊꯥꯎꯃꯩ ꯑꯃ ꯉꯥꯅ ꯄꯥꯏꯔꯒ, "ꯏꯕꯣꯇꯣꯟ, ꯏꯕꯣꯇꯣꯟ!" ꯍꯥꯏꯗꯅ ꯐꯠ ꯂꯥꯎ ꯆꯣꯡꯊꯣꯔꯛꯏ꯫ ꯏꯕꯣꯇꯣꯟꯒꯤ ꯃꯔꯨꯝ ꯑꯗꯨꯗ ꯂꯦꯞꯂꯒ ꯂꯩ꯫ "ꯀꯔꯤꯅꯣ ꯏꯕꯦꯝꯃ? ꯂꯩꯈꯤꯗꯕ꯭ꯔꯣ ꯏꯇꯥꯎ ꯕꯣꯁꯥꯗꯤ?" ꯍꯥꯏꯔꯒ ꯃꯁꯥꯗꯨ ꯊꯛ ꯊꯛ ꯅꯤꯛꯅ ꯂꯩ꯫ "ꯀꯔꯤꯅꯣꯅꯦ? ꯕꯣꯁꯥ! ꯕꯣꯁꯥ! ꯄꯨꯝꯃꯝ ꯃꯝꯃꯤꯅꯦ ꯀꯥꯁꯦ꯫" ꯐꯠ ꯂꯥꯎꯅ ꯕꯣꯁꯥꯗꯨ ꯃꯃꯥꯡ ꯑꯗꯨꯗ ꯊꯣꯡꯖꯤꯜ ꯃꯔꯨꯝꯗꯨꯗꯒꯤ ꯆꯦꯟꯊꯣꯔꯛꯂꯒ ꯂꯦꯞꯄꯤ꯫ ꯈꯪꯄ꯭ꯔꯦꯛ ꯈꯪꯕꯅꯤ ꯏꯕꯣꯇꯣꯟꯁꯨ꯫ "ꯍꯩ!" ꯍꯥꯏꯔꯒ ꯕꯣꯁꯥꯗꯨ ꯅꯣꯛꯃꯤ ꯅꯣꯛꯃꯤ꯫ ꯃꯥꯏꯊꯣꯡ ꯑꯗꯨꯗꯤ ꯕꯣꯁꯥ ꯍꯥꯟꯅꯒꯤ ꯃꯥꯏꯊꯣꯡꯗꯨ, ꯃꯗꯨꯒꯤ ꯁꯛꯇꯝꯗꯨ ꯃꯥꯟꯗꯦ꯫ ꯀꯔꯤꯒꯨꯝꯕ ꯑꯃ ꯇꯧꯔꯦ꯫ ꯏꯕꯣꯇꯣꯟ, ꯍꯩ, ꯈꯪꯕꯨ ꯈꯪꯉꯤꯅꯦ꯫ ꯅꯨꯄꯤꯁꯤꯕꯨ ꯅꯪꯅ ꯐꯨꯔꯤꯕ꯭ꯔꯣ?" ꯈꯨꯝꯗꯦ, ꯇꯨꯃꯤꯟ ꯂꯩ, ꯅꯣꯛꯐꯦꯠ ꯇꯧꯔꯒ꯫ "ꯕꯣꯆꯥ, ꯍꯌꯦꯡꯒꯤ ꯊꯕꯛꯇꯣ ꯑꯩꯈꯣꯏ ꯈꯟꯅꯔꯦ꯫ ꯑꯩꯈꯣꯏ ꯑꯍꯨꯝꯅꯁꯨ ꯌꯥꯔꯣꯏꯗꯧꯕ, ꯅꯪ ꯌꯥꯎꯗ꯭ꯔꯕꯗꯤ ꯌꯥꯔꯣꯏꯗꯅ꯫ ꯑꯩꯈꯣꯏ ꯃꯔꯤꯗꯤ ꯁꯨꯔꯒꯅꯤ꯫ ꯑꯗꯣ ꯑꯩꯅ ꯍꯥꯏꯕꯗꯒꯤ ꯃꯈꯣꯏꯁꯨ ꯌꯥꯔꯕꯅꯤ꯫ ꯆꯤꯡꯗ ꯈꯣꯂꯥ ꯁꯥꯔꯔꯒꯅꯦ ꯑꯩꯈꯣꯏ ꯂꯩꯔꯁꯤ꯫" ꯕꯣꯆꯥꯁꯨ ꯅꯣꯛꯐꯦꯠ ꯇꯧꯔꯒ, "ꯐꯔꯦ, ꯑꯩꯁꯨ ꯃꯗꯨꯃꯛ ꯄꯥꯝꯃꯤ꯫ ꯍꯌꯦꯡ ꯑꯌꯨꯛ ꯉꯟꯇꯥꯅ ꯆꯠꯈ꯭ꯔꯁꯤ꯫" ꯁꯤ ꯍꯥꯏꯔꯒ ꯄ꯭ꯔꯞ ꯄ꯭ꯔꯞ ꯊꯣꯔꯛꯂꯤ꯫ ꯑꯗꯨꯒ ꯂꯩꯄꯥꯛꯂꯩꯒꯤ ꯈꯨꯗꯥꯡꯗꯨ ꯇꯥꯞ ꯄꯥꯏꯈꯤ꯫ ꯂꯩꯄꯥꯛꯂꯩꯅ, "ꯑꯩ ꯉꯝꯃꯣꯏ, ꯑꯩ ꯉꯝꯃꯣꯏ, ꯑꯩꯕꯨ ꯀꯟꯕꯤꯌꯨ, ꯑꯩꯕꯨ ꯀꯟꯕꯤꯌꯨ" ꯍꯥꯏꯔꯤ꯫ ꯏꯕꯣꯇꯣꯟꯅ, "ꯍꯩ ꯕꯣꯆꯥ, ꯀꯔꯤꯅꯣꯅꯦ ꯅꯣꯏꯕꯣ? ꯂꯩꯀꯥꯏ ꯃꯤꯅ ꯇꯥꯔꯒ ꯐꯖꯔꯤꯕ꯭ꯔꯅꯦ ꯏꯇꯥꯎ ꯅꯪꯕꯣ?" "ꯏꯕꯣꯇꯣꯟ, ꯆꯠꯂꯣ, ꯅꯪ ꯆꯠꯂꯣ꯫" ꯑꯁꯤ ꯍꯥꯏꯔꯒ ꯕꯣꯆꯥꯅ ꯂꯩꯄꯥꯛꯂꯩ ꯏꯃꯨꯡꯗ ꯆꯤꯡꯁꯤꯟꯈꯤ꯫ ꯊꯣꯡꯗ ꯐꯠ ꯂꯥꯎꯅ ꯂꯣꯟꯁꯤꯟꯈꯤ꯫ ꯏꯃꯨꯡꯗꯨꯗꯒꯤꯗꯤ ꯂꯥꯎꯔꯛꯂꯦ ꯂꯩꯄꯥꯛꯂꯩꯅ, "ꯑꯩꯕꯨ ꯀꯟꯕꯤꯌꯣ, ꯑꯩꯕꯨ ꯀꯟꯕꯤꯌꯣ꯫ ꯏꯃꯨꯡꯁꯤꯗ ꯏꯄꯨꯔꯣꯏꯕ ꯅꯠꯇꯕ ꯂꯥꯏ ꯐꯠꯇꯕ ꯂꯩꯔꯦ꯫ ꯏꯄꯨꯔꯣꯏꯕꯁꯤ ꯂꯥꯏ ꯐꯠꯇꯕꯅ ꯀꯥꯏꯗꯣꯡꯈ꯭ꯔꯦ꯫" ꯍꯥꯏꯕꯤꯈꯤꯕꯒ ꯃꯆꯤꯟꯗꯨ ꯃꯦꯜꯂꯒ ꯊꯣꯡ ꯑꯗꯨꯗ ꯂꯩꯄꯥꯛꯂꯩꯕꯨ ꯀꯟꯅ ꯌꯩꯁꯤꯟꯈꯤꯕꯒꯨꯝ ꯃꯈꯣꯟ ꯇꯥꯏ꯫ ꯃꯗꯨꯗꯒꯤꯗꯤ ꯏꯕꯣꯇꯣꯟꯁꯨ ꯂꯥꯔꯇꯦꯟ ꯊꯥꯎꯃꯩꯗꯨ ꯊꯝꯂꯒ, "ꯑꯩ, ꯕꯣꯆꯥ, ꯊꯣꯡ ꯍꯥꯡꯉꯨ, ꯊꯣꯡ ꯍꯥꯡꯉꯨ꯫ ꯅꯪ ꯇꯧꯔꯤꯕꯁꯤ ꯀꯔꯤꯅꯣ? ꯊꯣꯡ ꯍꯥꯡꯉꯨꯁꯦ꯫ ꯅꯪ ꯊꯣꯡ ꯍꯦꯛ ꯍꯥꯡꯗ꯭ꯔꯕ ꯂꯩꯀꯥꯏ ꯇꯥꯅꯕ ꯂꯥꯎꯒꯗꯕꯅꯤ꯫" ꯁꯨꯝꯅꯤꯡ ꯄꯣꯞ ꯄꯣꯞ ꯍꯥꯏꯗꯨꯅ ꯊꯤꯜꯂꯤ꯫ ꯉꯥꯏꯍꯥꯛꯀꯤ ꯃꯇꯨꯡꯗ ꯊꯣꯡꯗꯨ ꯏꯔꯦꯟꯖꯅ ꯍꯥꯡꯗꯣꯛꯂꯛꯂꯤ꯫ ꯂꯩꯄꯥꯛꯂꯩꯒꯤ ꯃꯈꯣꯟꯗꯤ ꯇꯥꯗꯦ꯫ ꯕꯣꯆꯥ ꯊꯣꯔꯛꯂꯒ, "ꯏꯕꯣꯇꯣꯟ, ꯀꯔꯤꯅꯣ ꯅꯪꯅ ꯇꯧꯔꯤꯁꯤ? ꯏꯇꯩ ꯏꯅꯥꯎ ꯈꯠꯅꯕꯗ ꯅꯪꯅ ꯌꯥꯎꯕꯒꯤ ꯀꯔꯤ ꯃꯊꯧ ꯇꯥꯏ? ꯍꯥ? ꯌꯥꯝꯅ ꯊꯨꯅ ꯆꯠꯈ꯭ꯔꯣ, ꯆꯠꯂꯣ꯫ ꯑꯩ ꯁꯥꯎꯍꯜꯂꯛꯀꯅꯨ꯫ ꯍꯌꯦꯡ ꯊꯕꯛ ꯑꯗꯣ ꯑꯩ ꯁꯣꯏꯗꯅ ꯌꯥꯎꯒꯅꯤ꯫ ꯆꯠꯂꯣ, ꯆꯠꯈ꯭ꯔꯣ, ꯆꯠꯂꯣ꯫" "ꯕꯣꯆꯥ, ꯃꯔꯨꯞꯀꯤ ꯃꯔꯨꯞ ꯐꯖꯅ ꯉꯥꯡꯅꯁꯤ꯫ ꯅꯪꯒꯤ ꯃꯔꯨꯞ ꯁꯃꯨꯗꯣ ꯑꯩꯒꯤꯁꯨ ꯃꯔꯨꯞꯅꯤꯅꯦ꯫ ꯃꯁꯤ ꯃꯔꯨꯞ ꯁꯃꯨꯒꯤ ꯃꯌꯨꯝꯅꯤ꯫ ꯑꯗꯨꯅꯅꯦ, ꯑꯩꯒꯤꯁꯨ ꯍꯛ ꯌꯥꯝ ꯆꯥꯎ ꯂꯩ꯫ ꯌꯨꯝꯁꯤ ꯁꯥꯕꯗ ꯑꯩꯅ ꯃꯇꯦꯡ ꯆꯥꯎꯅ ꯄꯥꯡꯈ꯭ꯔꯤꯕꯅꯤ꯫ ꯏꯁꯤꯁꯨ ꯑꯩꯒꯤ ꯊꯝꯕ ꯏꯅꯤ꯫ ꯑꯗꯨꯒ ꯃꯍꯥꯛꯀꯤ ꯌꯨꯝꯒꯤ ꯌꯨꯝꯕꯤ ꯈꯨꯗꯤꯡꯃꯛ ꯑꯩꯅ ꯄꯤꯕꯤꯕ ꯉꯥꯛꯇꯅꯤ꯫ ꯋꯥꯒꯤ ꯋꯥ ꯆꯨꯝꯅ ꯉꯥꯡꯅꯁꯤꯀꯣ, ꯕꯣꯆꯥ꯫ ꯑꯩ ꯁꯥꯎꯍꯜꯂꯛꯀꯅꯨ꯫ ꯏꯕꯣꯇꯣꯟ ꯃꯍꯥꯛ ꯋꯥꯍꯩꯗꯨ ꯍꯥꯏꯔꯒ ꯃꯇꯨꯡ ꯑꯣꯟꯊꯣꯛꯂꯒ ꯂꯩ꯫ ꯃꯇꯝ ꯑꯁꯤꯗ ꯕꯣꯁꯥ ꯃꯍꯥꯛꯀꯤ ꯃꯇꯨꯡ ꯑꯗꯨꯗ ꯆꯨꯝꯗ꯭ꯔꯤꯡꯅ ꯂꯦꯞꯂꯒ, ꯕꯣꯁꯥꯒꯤ ꯃꯇꯨꯡ ꯑꯗꯨꯗꯅ ꯑꯀꯤꯕ ꯐꯪꯂ ꯁꯛꯇꯝ ꯑꯍꯨꯝꯗꯨ ꯐꯜꯂꯒ ꯂꯦꯞꯂꯤ꯫ ꯏꯕꯣꯇꯣꯟ ꯑꯗꯨꯝꯅ ꯁꯥꯎꯅ ꯂꯦꯞꯂꯔꯤꯉꯩ ꯃꯍꯥꯛꯀꯤ ꯇꯨꯡꯗ ꯌꯥꯝꯅ ꯀꯤꯔꯔꯕ ꯈꯣꯟꯖꯦꯜ ꯀꯌꯥ ꯉꯔꯪ ꯉꯔꯪ ꯉꯪꯅ ꯇꯥꯔꯛꯏ꯫ ꯃꯍꯥꯛꯁꯨ ꯍꯨꯃꯥꯡ ꯑꯅꯞ ꯄꯤ ꯀꯥꯈ꯭ꯔꯦ꯫ ꯂꯥꯔꯇꯦꯟ ꯊꯥꯎꯃꯩꯗꯣ ꯃꯈꯨꯠꯅ ꯄꯥꯏꯈꯠꯂꯤ, ꯃꯪꯒꯣꯜ ꯑꯗꯨꯗ ꯊꯝꯂꯤꯕꯗꯨ꯫ ꯑꯗꯨꯒ ꯃꯃꯥꯏ ꯐꯠ ꯂꯩꯊꯣꯔꯛꯄꯗꯗꯤ ꯃꯇꯨꯡ ꯑꯗꯨꯗ ꯀꯅꯥꯁꯨ ꯂꯩꯔꯝꯗꯦ꯫ ꯏꯃꯨꯡꯒꯤ ꯊꯣꯡ ꯑꯗꯨꯁꯨ ꯂꯣꯟꯁꯤꯜꯂꯒ ꯂꯩꯔꯝꯃꯤ꯫ "ꯑꯦ!" ꯍꯥꯏꯗꯨꯅ ꯈꯪꯄ꯭ꯔꯦꯛ ꯈꯪ ꯏꯃꯨꯡ ꯑꯗꯨꯗ ꯃꯋꯥ ꯈꯣꯜ ꯃꯌꯥ ꯈꯣꯜꯁꯨ ꯑꯃꯠꯇ ꯇꯥꯈꯤꯗ꯭ꯔꯦ꯫ ꯏꯁ, ꯀꯩꯅꯣꯗ? ꯆꯠꯂꯒꯦ, ꯃꯇꯝꯁꯨ ꯊꯦꯡꯉꯝꯃꯅꯤ꯫ ꯄꯔꯞ ꯄꯔꯞ ꯅꯥꯏꯇꯣꯝ ꯃꯊꯟꯇ ꯊꯣꯡꯒꯥꯜ ꯑꯗꯣꯝꯗ ꯏꯕꯣꯇꯣꯟ ꯀꯤꯕꯣꯏ ꯀꯩꯕꯣꯏ ꯊꯣꯛꯈꯤ꯫ ꯃꯍꯥꯛꯅ ꯊꯣꯛꯈꯤꯕꯗꯨ ꯑꯀꯤꯕ ꯐꯪꯂꯔꯕ ꯃꯨꯁꯤꯟ ꯃꯨꯕ ꯑꯍꯨꯝꯈꯛꯅ ꯃꯪꯒꯣꯜ ꯑꯗꯨꯗ ꯂꯦꯞꯂꯒ ꯌꯦꯡꯉꯒ ꯂꯩꯍꯧꯏ꯫ ꯑꯍꯤꯡꯒꯤ ꯃꯇꯝꯗꯨꯝ ꯍꯧꯈ꯭ꯔꯦ꯫ ꯑꯌꯨꯛꯗ ꯑꯉꯟꯕꯗꯅꯤ꯫ "ꯅꯨꯄꯤ! ꯅꯨꯄꯤ!" ꯃꯈꯨꯠꯇꯨ ꯄꯥꯏꯔꯒ ꯂꯥꯛ ꯂꯥꯛꯇꯅ ꯀꯧꯔꯤ꯫ ꯂꯩꯄꯥꯛꯂꯩ ꯃꯃꯤꯠ ꯈꯪꯁꯤꯡ ꯁꯤꯡꯉꯛꯏ꯫ ꯍꯦꯛ ꯁꯤꯡꯉꯛꯄꯒ ꯃꯄꯨꯔꯣꯏꯕ ꯃꯅꯥꯛꯇ ꯂꯦꯞꯂꯝꯕꯗꯨꯗ "ꯏꯃꯥ!" ꯍꯥꯏꯗꯨꯅ ꯈꯪꯂꯥꯎ ꯂꯥꯎꯏ꯫ ꯃꯍꯥꯛꯇꯤ ꯏꯔꯦꯟꯖꯅ ꯐꯃꯨꯡ ꯑꯗꯨꯗ ꯇꯨꯝꯃꯒ ꯂꯩꯔꯝꯂꯦ꯫ "ꯍꯩ, ꯅꯣꯡꯉꯥꯜꯂꯦ, ꯍꯧꯒꯠꯂꯣꯗꯅ꯫ ꯀꯔꯤꯒꯤꯅꯣ ꯌꯥꯍꯧꯗꯨ ꯌꯥꯝ ꯊꯦꯡꯉꯤꯗꯨꯕꯣ?" ꯃꯄꯨꯔꯣꯏꯕꯗꯨꯗ ꯀꯤꯅ ꯍꯧꯒꯠꯂꯒ ꯇꯥꯁꯤꯜꯂꯒ ꯐꯝꯂꯒ ꯌꯦꯡꯂꯒ ꯂꯩ꯫ ꯕꯣꯆꯥꯅ, "ꯅꯣꯡꯉꯥꯜꯂꯕꯅꯤ꯫ ꯁꯦ, ꯊꯣꯡꯅꯥꯎꯗꯒꯤ ꯃꯉꯥꯜ ꯆꯪꯂꯛꯂꯤꯕꯁꯤ ꯎꯔꯕ꯭ꯔꯣ? ꯍꯧꯖꯤꯛꯐꯥꯎ ꯀꯤꯔꯤꯕ꯭ꯔꯣ? ꯉꯔꯥꯡꯗꯤ ꯀꯔꯤꯁꯨ ꯇꯧꯗ꯭ꯔꯤꯕꯗꯨꯗꯤ?" ꯈꯨꯝꯗꯦ꯫ "ꯑꯗꯣ, ꯏꯇꯥꯎ ꯏꯕꯣꯇꯣꯟꯅ ꯍꯥꯏꯕꯅꯤ, ꯉꯁꯤ ꯑꯌꯨꯛꯇꯒꯤꯅꯦ, ꯃꯅꯤꯡꯁꯤꯡ ꯑꯁꯤꯗ ꯍꯣꯔꯥꯏ ꯈꯥꯏꯕ ꯑꯩ ꯆꯠꯂꯔꯒꯅꯤ꯫ ꯃꯐꯝ ꯑꯗꯨꯗ ꯅꯨꯃꯤꯠ ꯀꯌꯥꯅꯤꯃꯨꯛ ꯂꯩꯔꯛꯀꯗꯧꯔꯤꯕꯅꯣ ꯍꯥꯏꯕꯗꯨꯗꯤ ꯈꯪꯗꯦ꯫ ꯊꯥ 2ꯃꯨꯛ ꯂꯩꯔꯛꯀꯗ꯭ꯔꯥ? ꯑꯗꯣ ꯑꯩ ꯆꯠꯂꯒꯦ꯫ ꯀꯌꯥꯝ ꯀꯨꯏꯅ ꯂꯩꯔꯛꯀꯗꯧꯔꯤꯕꯅꯣ ꯍꯥꯏꯕꯗꯨꯕꯨꯗꯤ ꯆꯠꯂꯀꯥꯟꯗ ꯈꯪꯂꯔꯅꯤ꯫ ꯅꯛꯂꯕꯅꯤꯅꯅꯦ, ꯑꯌꯨꯛ ꯅꯨꯡꯊꯤꯜꯒꯤ ꯃꯇꯝꯗꯁꯨ, ꯁꯦꯜꯕꯨ ꯑꯣꯏꯔꯕꯁꯨ ꯑꯃꯕꯨ ꯑꯣꯏꯔꯕꯁꯨ ꯉꯥꯏꯍꯥꯛ ꯑꯗꯨꯃꯛ ꯂꯥꯛꯄ ꯌꯥꯔꯅꯤ꯫ ꯑꯩ ꯆꯠꯂꯦꯀꯣ꯫ ꯅꯪ ꯏꯔꯦꯟꯖꯅ ꯀꯔꯤ ꯀꯔꯤꯅꯣ ꯆꯥꯗꯧ ꯊꯛꯇꯧꯕ ꯂꯩꯔꯝꯃꯨ꯫ ꯌꯨꯝꯊꯪꯅꯕꯁꯤꯡꯒꯁꯨ ꯇꯣꯔꯣꯠ ꯈꯣꯟꯗꯥꯅꯅ ꯂꯣꯏꯅꯅꯕ ꯍꯣꯠꯅꯒꯗꯕꯅꯤꯀꯣ꯫" "ꯅꯤꯄꯥ, ꯀꯔꯤꯅꯣ?" "ꯑꯩ ꯊꯕꯛꯇꯣ ꯆꯠꯂꯔꯒꯦ ꯍꯥꯏꯕ꯫ ꯍꯧꯖꯤꯛꯅꯦ, ꯉꯥꯏꯍꯥꯛ ꯂꯩꯔꯕꯗꯤ ꯀꯧꯅꯕ ꯂꯥꯛꯂꯔꯒꯅꯤ꯫ ꯏꯅꯛ ꯅꯛꯄꯁꯤꯕꯨ ꯀꯔꯤꯅꯣ? ꯑꯗꯨꯃꯛ ꯑꯌꯨꯛ ꯅꯨꯡꯊꯤꯜꯒꯤ ꯃꯇꯝꯗꯗꯤ ꯂꯥꯛꯈꯤ꯫ ꯅꯨꯃꯤꯗꯥꯡ ꯅꯪꯅ ꯁꯤꯗ ꯅꯇꯣꯝꯇ ꯂꯩꯕ ꯀꯤꯒꯗ꯭ꯔꯣ ꯅꯪ ꯅꯑꯣꯡꯗꯨꯕꯣ?" "ꯀꯤꯔꯣꯏꯗ꯫ ꯀꯤꯗ ꯀꯤꯗꯣꯏ ꯇꯥꯔꯒꯗꯤꯅꯦ, ꯌꯨꯝꯊꯪꯅꯕꯒꯤ ꯏꯗꯣꯝꯆꯥ ꯍꯣꯏ ꯀꯧꯔꯒꯅꯦ ꯂꯩꯃꯤꯟꯅꯧ꯫ ꯑꯗꯣ ꯅꯪꯅ ꯃꯐꯝ ꯑꯁꯤꯗ ꯂꯩꯕ ꯀꯤ ꯍꯥꯏꯔꯒꯅ ꯅꯨꯃꯤꯗꯥꯡ ꯅꯨꯃꯤꯗꯥꯡ ꯑꯩ ꯑꯗꯨꯝ ꯂꯥꯛꯑꯣ ꯍꯥꯏꯕ꯭ꯔꯣ?" "ꯌꯥꯅꯤꯗ, ꯑꯩ ꯑꯗꯨꯝ ꯂꯩꯖꯒꯦ꯫ ꯅꯪ ꯂꯥꯛꯂꯒꯅ ꯍꯦꯟꯅ ꯀꯤꯔꯅꯤ꯫" "ꯀꯔꯤ ꯍꯥꯏꯕ?" "ꯍꯣꯏ, ꯐꯔꯦꯁꯦ, ꯅꯪꯅꯁꯨ ꯐꯥꯒꯤ ꯃꯇꯥꯡ ꯆꯥꯗꯅ ꯍꯩꯕꯁꯤꯃꯀꯣ꯫ ꯑꯩ ꯆꯠꯂꯒꯦ꯫ ꯆꯥꯛꯀꯗꯤ ꯑꯥꯗ ꯁꯨꯝ ꯆꯥꯔꯗꯧꯅꯤ꯫" "ꯑꯗꯨ ꯅꯤꯄꯥ, ꯅꯪ ꯍꯥꯟꯅꯒ ꯃꯥꯟꯅꯗꯦ ꯉꯔꯥꯡ ꯅꯨꯃꯤꯗꯥꯡꯗꯤ꯫ ꯑꯩꯕꯨ ꯀꯔꯤ ꯇꯧꯔꯒꯦ?" ꯁꯤ ꯍꯥꯏꯔꯒ ꯄ꯭ꯔꯞ ꯍꯧꯒꯠꯂꯒ ꯏꯃꯨꯡ ꯑꯁꯤꯗ ꯂꯩꯕ ꯍꯩꯅꯗꯗꯨꯅ ꯂꯩꯄꯥꯛ ꯂꯩ ꯃꯄꯥꯜꯗ ꯊꯣꯛꯈꯤ꯫ ꯁꯨꯃꯥꯡ ꯃꯆꯤ ꯑꯃꯗ ꯂꯦꯞꯄꯒ ꯂꯩ꯫ "ꯍꯩ, ꯀꯔꯤꯅꯣ ꯅꯪ ꯇꯧꯔꯤꯗꯨꯕꯣ?" ꯕꯣꯆꯥ ꯆꯦꯟꯊꯣꯔꯛꯏ꯫ ꯑꯗꯨꯒ ꯕꯣꯆꯥꯅ ꯉꯔꯥꯡ ꯇꯧꯈꯤꯕ, ꯃꯍꯥꯛꯅ ꯎꯈꯤꯕ, ꯊꯣꯛꯈꯤꯕ ꯄꯨꯝꯅꯃꯛ ꯇꯝꯃꯤ꯫ ꯕꯣꯆꯥꯗꯤ ꯉꯔꯥꯡ ꯃꯍꯥꯛꯅ ꯁꯑꯣꯡ ꯑꯃꯒꯤ ꯃꯑꯣꯡ ꯂꯧꯈꯤꯕ, ꯇꯧꯈꯤꯕꯁꯤꯡꯗꯣ ꯑꯃꯠꯇ ꯈꯪꯂꯝꯗꯦ꯫ "ꯀꯔꯤ ꯍꯥꯏꯕ ꯅꯨꯄꯤ? ꯑꯩꯃꯛꯅ ꯑꯗꯨꯝ ꯍꯦꯛ ꯇꯧꯕ꯫ ꯑꯩꯈꯣꯏꯁꯨ ꯂꯩꯈꯥꯝ ꯊꯤꯕ ꯊꯣꯛꯄ ꯂꯩꯇꯕꯗꯒꯤ ꯅꯪꯗꯤ ꯃꯌꯥꯏ ꯀꯥꯗ ꯉꯥꯏꯍꯥꯛ ꯐꯝꯍꯧꯒꯦ ꯍꯥꯏꯗꯅ ꯑꯗꯨꯝ ꯇꯨꯝ ꯂꯩꯗꯦ꯫ ꯆꯥꯛꯆꯥ ꯃꯥꯡꯗꯁꯨ ꯃꯨꯁꯤꯟ ꯃꯨꯕ ꯐꯠꯇ꯭ꯔꯕ ꯊꯋꯥꯏ ꯑꯍꯨꯝꯗꯨꯒ ꯀꯥ ꯑꯁꯤꯗ ꯅꯪꯒ ꯂꯩꯃꯤꯟꯅꯔꯝꯈꯤ꯫" "ꯐꯔꯦ ꯂꯩꯕꯥꯛꯂꯩ, ꯑꯩꯅ ꯍꯧꯖꯤꯛ ꯆꯠꯄꯁꯤꯗꯅꯦ ꯃꯈꯣꯏꯁꯨ ꯄꯨꯂꯞ ꯄꯨꯔꯒꯗꯤ ꯆꯠꯈ꯭ꯔꯒꯗꯕꯅꯤ꯫ ꯑꯩꯒꯤ ꯅꯥꯛꯇꯅꯤ ꯃꯈꯣꯏꯅ ꯂꯩꯁꯜꯂꯒ ꯂꯩꯒꯗꯕ꯫ ꯃꯁꯤꯃꯗꯤ ꯂꯦꯡꯗ꯭ꯔꯕꯅꯤ꯫ ꯌꯨꯝ ꯑꯁꯤꯗꯗꯤꯅꯦ ꯑꯩ ꯍꯦꯛ ꯊꯣꯛꯈꯤꯕꯒ ꯀꯔꯤꯁꯨ ꯇꯧꯔꯣꯏꯗꯕꯅꯤ꯫" "ꯅꯤꯄꯥ, ꯅꯪꯕꯨ ꯑꯗꯨꯝꯅ ꯊꯕꯛ ꯆꯠꯄ ꯍꯧꯅꯕ꯭ꯔꯥꯅꯦ? ꯃꯥꯏꯕ ꯃꯥꯏꯕꯤ ꯑꯍꯩꯕ ꯇꯥꯟꯅꯕꯅ ꯐꯔꯣꯏꯗ꯭ꯔꯣ?" "ꯅꯨꯄꯤ, ꯃꯗꯨꯒꯤ ꯋꯥꯗꯨ ꯄꯜꯂꯛꯀꯅꯨ꯫ ꯑꯩꯒꯤ ꯑꯀꯣꯏꯕꯗꯅꯦ ꯃꯈꯣꯏꯅ ꯎꯗꯕꯒꯤ ꯋꯥꯅꯤ, ꯁꯦꯟꯅꯔꯒ ꯂꯩꯔꯝꯒꯅꯤ꯫ ꯑꯩꯅ ꯅꯍꯥꯟ ꯅꯉꯣꯟꯗ ꯁꯤꯟꯅꯈꯤꯕꯗꯣ, ꯃꯗꯨ ꯑꯅꯤꯔꯛ ꯁꯨꯅ ꯑꯩ ꯄꯟꯕ ꯌꯥꯗꯦ꯫ ꯍꯥꯟꯅꯒ ꯃꯥꯟꯅꯗ꯭ꯔꯕꯅꯤ ꯍꯧꯖꯤꯛꯇꯤ꯫ ꯑꯩꯅ ꯅꯪꯒꯤ ꯅꯐꯝꯗ ꯋꯥꯔꯤꯗꯨ ꯂꯤꯊꯣꯛꯂꯨꯕ ꯅꯨꯃꯤꯠꯇꯨꯗꯒꯤ ꯑꯩ ꯏꯁꯥꯗ ꯑꯗꯨꯃꯛ ꯀꯣꯏꯏꯟ ꯏꯟꯅꯔꯒꯗꯤ ꯂꯩꯔꯔꯕꯅꯤ꯫ ꯑꯩ ꯀꯨꯏꯅ ꯃꯐꯝ ꯑꯁꯤꯗ ꯀꯟꯊꯅꯤꯡꯗ꯭ꯔꯦ꯫ ꯑꯩ ꯆꯠꯂꯒꯦ꯫" ꯁꯤ ꯍꯥꯏꯔꯒ ꯃꯍꯥꯛꯀꯤ ꯅꯨꯡꯁꯤꯔꯕꯤ ꯂꯩꯄꯥꯛꯂꯩꯒꯤ ꯃꯔꯥꯏꯕꯛ ꯑꯗꯨꯗ ꯅꯨꯡꯁꯤꯅ ꯆꯨꯞꯄꯤꯔꯝꯃꯤ꯫ ꯂꯩꯄꯥꯛꯂꯩ ꯃꯃꯤꯠꯇꯒꯤ ꯃꯄꯤ ꯇꯥꯔꯤ꯫ "ꯏꯔꯦꯟꯖꯅꯅꯦ, ꯅꯁꯥ ꯅꯔꯨ ꯁꯦꯡꯗꯣꯛꯂꯒ ꯆꯥꯛ ꯊꯣꯡꯗꯣꯛꯂꯒ ꯂꯩꯔꯣ꯫ ꯑꯗꯨꯒꯅꯦ, ꯅꯪ ꯑꯋꯥꯕ ꯊꯕꯛ ꯑꯔꯨꯝꯕ ꯄꯣꯠ ꯊꯥꯡꯕ ꯌꯥꯗꯦꯀꯣ꯫ ꯅꯪ ꯅꯁꯥꯅ ꯃꯗꯨ ꯈꯪꯅ ꯆꯠꯀꯗꯕꯅꯤ꯫ ꯑꯩ ꯉꯥꯏꯍꯥꯛ ꯂꯩꯇ ꯑꯌꯨꯛ ꯅꯨꯡꯊꯤꯜꯒꯤ ꯃꯇꯝꯗ ꯁꯨꯝ ꯂꯥꯛꯀꯅꯤ, ꯊꯕꯛ ꯍꯥꯡꯕ ꯃꯇꯝꯗ꯫ ꯑꯩꯅ ꯇꯧꯔꯤꯕꯁꯤ ꯅꯨꯄꯤ, ꯇꯧꯗꯕ ꯌꯥꯗꯕꯅꯤ꯫ ꯇꯥꯏꯕꯪ ꯐꯥꯎꯔꯛꯀꯗꯧꯔꯤꯕ ꯏꯆꯥ ꯑꯁꯤꯒꯤ ꯑꯃꯗꯤ ꯅꯪꯒꯤ ꯈꯟꯗꯕ ꯌꯥꯗꯕꯅꯤ꯫" ꯊꯣꯡꯒꯥꯜꯗ ꯊꯣꯛꯈꯤ꯫ ꯂꯩꯄꯥꯛꯂꯩꯁꯨ ꯃꯃꯤꯠꯇꯒꯤ ꯃꯄꯤ ꯇꯥꯔꯤꯕꯗꯨ ꯇꯩꯊꯣꯛꯂꯒ ꯃꯀꯣꯛ ꯃꯔꯝ ꯏꯐꯥ ꯐꯪꯉꯦ ꯂꯩꯍꯧꯏ꯫ ꯑꯁꯨꯝꯅ ꯏꯕꯣꯇꯣꯟ, ꯕꯣꯆꯥ ꯑꯃꯗꯤ ꯑꯇꯣꯞꯄ ꯃꯤꯑꯣꯏ ꯑꯅꯤꯒ ꯂꯣꯏꯅꯗꯨꯅ ꯃꯈꯣꯏꯒꯤ ꯑꯆꯧ ꯈꯨꯜ ꯑꯁꯤꯒꯤ ꯃꯅꯤꯡꯁꯤꯡꯒꯤ ꯃꯥꯏꯀꯩ ꯄꯥꯡꯈꯤꯔꯝꯃꯤ꯫ ꯁꯣꯝꯗꯅ ꯀꯝꯗꯧꯔꯤꯕ? ꯁꯥꯃꯨ ꯃꯍꯥꯛ ꯂꯩꯐꯝ ꯆꯥꯐꯝ ꯈꯪꯗ꯭ꯔꯦ꯫ ꯃꯍꯥꯛꯀꯤ ꯅꯨꯄꯤ ꯁꯅꯥꯍꯟꯕꯤꯗ ꯍꯥꯏꯔꯤ, "ꯁꯅꯥꯍꯟꯕꯤ, ꯑꯩꯈꯣꯏꯅ ꯑꯁꯨꯝꯅ ꯁꯨꯝ ꯀꯌꯥꯝ ꯀꯨꯏꯅ ꯂꯩꯊꯕ ꯉꯝꯒꯗꯧꯔꯤꯕꯅꯣ? ꯑꯩꯗꯤ ꯏꯇꯥꯎ ꯕꯣꯆꯥꯒꯤ ꯈꯟꯕꯗ ꯂꯩꯐꯝ ꯈꯪꯗ꯭ꯔꯦ ꯅꯨꯄꯤ꯫" ꯁꯅꯥꯍꯟꯕꯤꯅ, "ꯅꯤꯄꯥ, ꯃꯗꯨ ꯅꯪꯒꯤ ꯑꯋꯥꯕꯗꯨꯁꯨ ꯑꯩꯅ ꯈꯪꯏ꯫ ꯑꯗꯨꯕꯨ ꯃꯁꯤꯗ ꯑꯩꯈꯣꯏꯅ ꯀꯔꯤ ꯇꯧꯕ ꯉꯝꯒꯗꯧꯔꯤꯕꯅꯣ? ꯑꯩꯈꯣꯏ ꯀꯔꯤꯁꯨ ꯄꯥꯡꯒꯜ ꯊꯣꯛꯇꯦ꯫ ꯑꯩꯈꯣꯏꯅ ꯃꯇꯦꯡ ꯄꯥꯡꯂꯨꯔꯕꯁꯨ ꯀꯥꯟꯅꯐꯝꯁꯨ ꯈꯪꯂꯣꯏꯗꯕ, ꯑꯗꯨꯒ ꯑꯩꯈꯣꯏꯗꯁꯨ ꯍꯦꯟꯅ ꯁꯣꯛꯀꯗꯕ, ꯑꯋꯥꯕ ꯇꯥꯔꯛꯀꯗꯕ ꯄꯣꯠꯇꯨꯗꯤ ꯃꯇꯦꯡ ꯄꯥꯡꯗꯕꯅ ꯍꯦꯟꯅ ꯐꯗ꯭ꯔꯅꯦ ꯅꯤꯄꯥ?" "ꯑꯗꯨꯁꯨ ꯐꯩ ꯈꯜꯂꯤ꯫ ꯑꯗꯨꯕꯨ ꯅꯨꯄꯤ, ꯃꯁꯤꯅ ꯃꯁꯤ ꯑꯣꯏꯔꯦ ꯍꯥꯏꯔꯒ ꯍꯟꯗꯛ ꯑꯩꯒꯤ ꯃꯪꯂꯥꯟꯁꯤꯗ ꯑꯩꯅ ꯍꯥꯟꯅ ꯂꯩꯔꯝꯈꯤꯕ ꯆꯤꯡꯃꯥꯏꯗꯣ ꯃꯗꯨꯒꯤ ꯈꯣꯂꯥ ꯑꯗꯨꯗ ꯂꯩ ꯍꯥꯏꯗꯨꯅ ꯑꯗꯨꯃꯛ ꯇꯧꯔꯝꯃꯤ꯫ ꯇꯥꯏꯕꯪꯒꯨꯝꯅ ꯃꯪꯗꯁꯨ ꯑꯀꯤꯕ ꯀꯌꯥꯁꯨ ꯄꯣꯛꯂꯤ꯫ ꯐꯠꯇ꯭ꯔꯕ ꯊꯋꯥꯏ ꯀꯌꯥ ꯑꯗꯨꯅ ꯑꯩꯕꯨ ꯀꯣꯏꯇꯥꯟ ꯇꯥꯟꯅꯗꯨꯅ ꯇꯧꯔꯝꯃꯤ꯫ ꯃꯀꯨ ꯃꯪꯅꯤ ꯅꯤꯄꯥ, ꯑꯗꯨꯝꯅ ꯑꯃꯨꯛ ꯍꯟꯅ ꯈꯟꯕ ꯍꯧꯅꯗꯦ, ꯃꯪꯗꯕꯁꯨ ꯑꯣꯏꯌꯨ꯫" "ꯑꯗꯨꯕꯨ ꯅꯨꯄꯤ, ꯑꯩ ꯑꯃꯨꯛꯇꯪꯗꯤ ꯏꯁꯥꯁꯦ ꯅꯥꯈꯩ ꯑꯃ ꯁꯦꯡꯅ ꯑꯃꯥꯏꯕ ꯇꯦꯝꯕꯒꯤ ꯃꯐꯝꯗꯅꯦ ꯈꯣꯏꯔꯝ ꯊꯣꯛꯇꯕ ꯌꯥꯔꯣꯏ꯫ ꯁꯤ ꯍꯥꯏꯔꯒ ꯃꯇꯩ ꯃꯅꯥꯎꯗꯨꯁꯨ ꯋꯥꯔꯤ ꯁꯥꯟꯅꯔꯤ꯫ ꯁꯣꯝꯗꯅ ꯅꯨꯡꯊꯤꯜꯒꯤ ꯃꯇꯝ ꯑꯗꯨꯗ ꯈꯣꯂꯥ ꯁꯦꯝꯕ ꯂꯣꯏꯔꯒ ꯃꯈꯣꯏ ꯏꯟꯁꯥꯡ ꯍꯥꯎꯅ ꯆꯥꯔꯤ꯫ ꯕꯣꯆꯥ, ꯏꯕꯣꯇꯣꯟ, ꯇꯣꯝꯕ, ꯑꯗꯨꯒ ꯑꯃꯅ ꯂꯟꯌꯥꯏ, ꯃꯈꯣꯏ ꯃꯔꯤꯅꯤ꯫ ꯇꯣꯝꯕꯒ ꯂꯟꯌꯥꯏꯒ ꯃꯈꯣꯏꯁꯨ ꯆꯞ ꯃꯥꯟꯅꯩ, ꯍꯥꯏꯕꯗꯤ ꯆꯍꯤ ꯂꯦꯡꯒꯥ ꯑꯃꯠꯇꯒꯤ ꯅꯍꯥ ꯉꯥꯛꯇꯅꯤ꯫ ꯃꯁꯥ ꯃꯔꯨ ꯐꯩ ꯂꯟꯌꯥꯏꯗꯤ, ꯇꯣꯝꯕꯁꯨ ꯑꯗꯨꯃꯛ ꯐꯩ꯫ ꯑꯗꯨꯒ ꯕꯣꯆꯥ ꯑꯃꯗꯤ ꯏꯕꯣꯇꯣꯟꯁꯨ ꯐꯕꯗꯤ ꯐꯩ ꯍꯥꯏꯕꯕꯨ ꯃꯌꯥꯏ ꯋꯥꯏꯔꯞꯅꯤ꯫ ꯂꯟꯌꯥꯏꯗꯤ ꯃꯁꯥ ꯌꯥꯝꯅ ꯐꯩ꯫ ꯎꯖꯥꯎ ꯎꯔꯦꯜ ꯊꯥꯡꯕꯗ ꯃꯍꯥꯛꯅꯗ ꯑꯗꯨꯃꯛ ꯑꯔꯨꯝꯕ ꯖꯒꯥ ꯑꯗꯨꯗꯪ ꯄꯥꯏꯔꯒ ꯊꯥꯡꯂꯤ꯫ ꯍꯧꯖꯤꯛ ꯃꯈꯣꯏ ꯍꯣꯔꯥꯏ ꯈꯥꯏꯅꯗꯕꯒꯤꯗꯃꯛꯇ ꯄꯥꯂꯣꯡ ꯁꯥꯕ ꯍꯧꯔꯔꯤ꯫ ꯄꯥꯂꯣꯡ ꯁꯥꯅ ꯁꯥꯅ ꯏꯕꯣꯇꯣꯟꯅ ꯍꯥꯏ, "ꯕꯣꯆꯥ, ꯅꯪ ꯉꯔꯥꯡꯒꯤ ꯅꯑꯣꯡꯗꯣ, ꯑꯁ, ꯑꯩꯗꯤ ꯌꯥꯝ ꯍꯩꯅꯗꯦꯕꯣ꯫ ꯑꯗꯨꯝ ꯑꯗꯨꯝ ꯇꯧꯕ꯭ꯔꯣ? ꯅꯇꯨ ꯋꯥꯔꯛꯄꯕꯨ ꯑꯗꯨꯃꯥꯏꯅ ꯋꯥꯔꯛꯄ꯭ꯔꯥ ꯍꯥꯏꯕꯅꯤꯗ?" ꯕꯣꯆꯥꯁꯨ ꯃꯍꯥꯛ ꯈꯪꯗ꯭ꯔꯕꯁꯨ ꯃꯍꯥꯛꯀꯤ ꯅꯨꯄꯤꯅ ꯍꯥꯏꯔꯛꯄꯗꯨꯗꯒꯤ, "ꯑꯁ, ꯅꯪꯅ ꯈꯪꯗꯕ ꯌꯥꯝ ꯂꯩꯁꯤ꯫ ꯅꯨꯄꯤꯅ ꯂꯝ ꯍꯦꯜꯂꯕꯗꯤ ꯈꯔꯁꯨ ꯆꯩ ꯉꯥꯡ ꯇꯥꯕꯅꯤ꯫ ꯑꯗꯨꯕꯨ ꯅꯣꯡꯃꯇ ꯑꯩ ꯅꯨꯄꯤꯗ ꯈꯨꯠ ꯊꯥꯅ ꯐꯨꯗꯦꯀꯣ꯫ ꯑꯁ, ꯐꯨꯔꯝꯂꯔꯣꯏ꯫ ꯉꯔꯥꯡ ꯊꯣꯡꯗ ꯀꯟꯅ ꯅꯍꯥꯛꯅ ꯌꯩꯁꯟꯈ꯭ꯔꯤꯕꯗꯨꯗꯤ, ꯃꯗꯨꯗꯒꯤ ꯃꯈꯣꯟ ꯃꯋꯥꯒ ꯑꯃꯠꯇ ꯊꯣꯛꯂꯛꯈꯤꯗ꯭ꯔꯤ꯫ ꯅꯣꯏ ꯅꯨꯄꯤꯗꯨꯕꯨ ꯃꯗꯨꯗꯒꯤ ꯑꯗꯨꯝ ꯋꯥꯟꯊꯈ꯭ꯔ ꯃꯥꯜꯂꯤꯗ꯫" ꯁꯤ ꯍꯥꯏꯕꯗꯒꯤ ꯇꯣꯝꯕ ꯑꯃꯗꯤ ꯂꯟꯌꯥꯏꯁꯨ ꯅꯣꯛꯂꯤ꯫ ꯕꯣꯆꯥꯅ, "ꯑꯁ, ꯅꯣꯏꯅ ꯃꯔꯣꯟ ꯑꯃ ꯄꯨꯡꯉꯥꯡꯗ ꯉꯥꯡ꯫ ꯌꯥꯔꯦꯁꯦ, ꯑꯗꯨꯒꯤ ꯃꯍꯨꯠꯇꯅꯦ, ꯍꯧꯖꯤꯛ ꯅꯨꯃꯤꯗꯥꯡꯁꯤꯃ ꯀꯔꯤ ꯀꯔꯤ ꯇꯧꯒꯗꯕꯅꯣ ꯍꯥꯏꯕꯗꯣ ꯈꯟꯅꯔꯁꯤ꯫ ꯑꯩꯁꯨ ꯉꯁꯥꯏꯗꯒꯤ ꯋꯥꯔꯤ꯫ ꯄꯥꯂꯣꯡ ꯁꯥꯕꯁꯤꯃꯁꯨ, ꯂꯟꯌꯥꯏ, ꯅꯪꯒ ꯇꯣꯝꯕꯒ ꯏꯕꯣꯇꯣꯟꯒꯅ ꯇꯧꯔꯣ꯫ ꯑꯩꯁꯨ ꯑꯩ ꯆꯤꯡꯃꯥꯏꯁꯤꯗ ꯂꯦꯞꯄꯒꯅꯦ ꯍꯪꯆꯤꯠ ꯂꯥꯡꯒꯦ꯫" ꯁꯤ ꯍꯥꯏꯅ ꯆꯤꯡꯃꯥꯏꯗꯨꯗ ꯂꯦꯞꯂꯔꯦ ꯍꯥꯏꯔꯒ ꯆꯧꯈꯨꯜ ꯃꯥꯏꯀꯩ ꯇꯝꯅ ꯌꯦꯡꯊꯔꯦ꯫ ꯄꯪꯂꯥꯞ ꯂꯥꯞꯇꯦ, ꯑꯗꯨꯃꯛ ꯅꯛꯅ ꯎꯔꯔꯕꯅꯤ꯫ ꯃꯥꯒꯤ ꯃꯌꯨꯝ ꯃꯥꯏꯀꯩꯗꯨ ꯇꯝꯅ ꯌꯦꯡꯊꯔꯤ꯫ ꯌꯨꯝ ꯑꯗꯨꯕꯨ ꯅꯨꯡꯁꯤꯅ ꯌꯦꯡꯂꯔꯒ ꯕꯣꯆꯥ ꯂꯩꯄꯥꯛ ꯂꯩꯕ ꯁꯣꯟꯖꯔꯤ꯫ ꯂꯩꯄꯥꯛ ꯂꯩꯁꯨ ꯑꯁꯣꯝꯗ ꯌꯦꯅꯈꯥꯗꯨꯗ ꯂꯦꯞꯂꯒ ꯆꯤꯡ ꯃꯥꯏꯀꯩ ꯇꯝꯅ ꯌꯦꯡꯂꯤꯕꯅꯤ꯫ ꯃꯈꯣꯏꯒꯤ ꯌꯨꯝ ꯑꯗꯣꯝꯗ ꯃꯨꯟꯅ ꯌꯦꯡꯂꯝꯕꯗꯒꯤ ꯃꯃꯥꯏ ꯐꯠ ꯂꯩꯊꯣꯔꯛꯄ ꯃꯇꯝꯗ ꯀꯔꯤꯒꯨꯝꯕ ꯃꯃꯤ ꯁꯥꯃꯤ ꯑꯣꯏ ꯏꯕꯣꯇꯣꯟ, ꯂꯟꯌꯥꯏ, ꯇꯣꯝꯕ ꯃꯈꯣꯏ ꯑꯍꯨꯝꯅ ꯂꯩꯔꯤꯕꯗꯨꯗ ꯐꯠ ꯂꯥꯎꯅ ꯂꯩꯁꯤꯟꯈꯤꯕꯗꯨ ꯕꯣꯆꯥꯅ ꯎꯍꯧꯔꯦ꯫ ꯍꯩꯁ ꯍꯥꯏꯗꯅ ꯃꯁꯥꯗꯤ ꯇꯨ ꯈ꯭ꯌꯥꯎ ꯆꯣꯡꯏ꯫ ꯆꯥꯅꯃꯛꯀꯤ ꯃꯁꯤꯗ ꯆꯪꯂꯛꯂꯕ ꯖꯥꯠꯂꯥ ꯍꯥꯏꯗꯅ꯫ ꯁꯨꯝꯅ ꯅꯨꯃꯤꯗꯥꯡꯒꯤ ꯃꯇꯝꯗꯤ ꯑꯣꯏꯁꯤꯜꯂꯛꯈꯤ꯫ ꯅꯨꯃꯤꯗꯥꯡꯁꯤꯗ ꯑꯁꯣꯝꯗ ꯂꯩꯄꯥꯛꯂꯩ ꯉꯔꯥꯡ ꯇꯧꯈꯤꯕꯗꯨꯒ ꯃꯁꯥꯗꯨ ꯈꯤꯔꯨꯝ ꯈꯤꯔꯨꯝ ꯀꯤꯔꯗꯨꯅ ꯌꯨꯝꯊꯪꯅꯕꯒꯤ ꯃꯗꯣꯝꯆꯥ ꯊꯣꯛꯄ ꯑꯃ ꯀꯧꯔꯔꯒ ꯂꯩꯃꯤꯟꯅꯔꯤ꯫ ꯃꯗꯣꯝꯆꯥ ꯊꯥꯕ ꯑꯁꯨꯛꯀꯤ ꯃꯇꯤꯛ ꯅꯨꯡꯉꯥꯏꯕ, ꯗ꯭ꯔꯣ ꯗ꯭ꯔꯣ ꯉꯥꯡꯕ ꯅꯨꯄꯤ ꯑꯃꯈꯛ꯫ ꯃꯍꯥꯛꯅꯁꯨ ꯍꯔꯥꯎ ꯍꯔꯥꯎ ꯌꯥꯔꯛꯂꯦ꯫ ꯅꯨꯃꯤꯗꯥꯡ ꯑꯁꯤꯃ ꯆꯥꯛ ꯆꯥꯊꯣꯛꯂꯦ ꯍꯥꯏꯔꯒ ꯂꯣꯡꯈ꯭ꯔꯥꯛ ꯂꯣꯡ ꯃꯈꯩ ꯊꯥꯕꯅ ꯃꯇꯥꯏ ꯊꯪꯂꯔꯦ ꯍꯥꯏꯔꯒ ꯇꯨꯝꯂꯦ꯫ ꯋꯥꯔꯤ ꯅꯨꯡꯉꯥꯏꯅ ꯁꯥꯔꯝꯂꯒ ꯂꯩꯄꯥꯛꯂꯩꯁꯨ ꯇꯨꯝꯈ꯭ꯔꯦ꯫ ꯀꯔꯤꯁꯨ ꯇꯧꯗ꯭ꯔꯦ ꯍꯥꯏꯒꯨꯝꯗ꯫ ꯑꯗꯨꯕꯨ ꯁꯣꯝꯗꯅ ꯀꯝꯗꯧꯔꯤ? ꯁꯤꯛꯂꯔꯕ ꯅꯨꯃꯤꯗꯥꯡꯒꯤ ꯃꯇꯝꯁꯤꯗ ꯈꯣꯏ ꯃꯔꯤꯗꯣ ꯌꯥ ꯌꯥ ꯄꯥꯂꯣꯡ ꯁꯥꯔꯤꯕꯗꯨꯒꯤ ꯃꯅꯥꯛꯇ ꯃꯩ ꯍꯧꯒꯠꯂꯒ ꯆꯥꯛ ꯊꯣꯡꯂꯝꯕꯅꯤ꯫ ꯑꯗꯨꯕꯨ ꯏꯕꯣꯇꯣꯟꯅ ꯂꯩꯊꯣꯔꯛꯄꯗ ꯕꯣꯆꯥꯗꯤ ꯂꯩꯔꯝꯗ꯭ꯔꯦ, ꯃꯅꯥꯛꯇ ꯉꯥꯏꯍꯥꯛꯀꯤ ꯃꯃꯥꯡꯗ ꯐꯝꯂꯝꯕꯗꯣ꯫ ꯏꯕꯣꯇꯣꯟ, ꯇꯣꯝꯕ, ꯂꯟꯌꯥꯏ, ꯕꯣꯆꯥꯗꯨꯕꯨ ꯀꯔꯥꯏ ꯌꯧꯈ꯭ꯔꯕꯖꯥꯠꯅꯣ ꯑꯗꯨꯕꯨ? ꯈꯪꯗꯦꯅꯦ, ꯍꯧꯖꯤꯛꯇ ꯁꯤꯗ ꯐꯝꯃꯝꯕꯗꯥꯏꯅꯦ, ꯀꯔꯝ ꯀꯥꯟꯗ ꯊꯣꯛꯈ꯭ꯔꯤꯕꯅꯣ? ꯏꯕꯣꯇꯣꯟ ꯍꯧꯒꯠꯂꯒ, ꯑꯍꯩ, ꯕꯣꯆꯥ, ꯕꯣꯆꯥ! ꯅꯨꯃꯤꯗꯥꯡꯁꯤꯗ ꯃꯇꯨ ꯎꯅꯤꯡꯃꯟꯗꯅ ꯃꯌꯨꯝꯗꯒ ꯆꯦꯟꯈ꯭ꯔꯕꯖꯥꯠꯂꯣ ꯃꯗꯨꯕꯨ? ꯂꯟꯌꯥꯏꯅ, ꯇꯧꯕꯨ ꯇꯧꯅꯤꯅꯦ, ꯅꯣꯏ ꯉꯁꯥꯏ ꯋꯥꯔꯤꯗꯨ ꯌꯥꯗꯦꯅꯦ꯫ ꯃꯑꯣꯡ ꯃꯥꯟꯗꯅ ꯃꯁꯤ ꯐꯤꯕꯝ ꯑꯃ ꯇꯧꯏꯀꯣ꯫ ꯑꯩ ꯅꯍꯥꯟꯗꯒꯤ ꯆꯤꯡꯅꯔꯕꯅꯤ꯫ ꯃꯊꯟꯇꯁꯨ ꯂꯝꯕꯤꯗꯩ ꯃꯨꯔꯨꯝ ꯃꯨꯔꯨꯝ ꯁꯣꯜꯂꯤ ꯅꯨꯃꯤꯠꯇꯣ꯫ ꯏꯕꯣꯇꯣꯟ, ꯅꯣꯏꯗꯤ ꯊꯣꯛꯂꯛꯄꯅꯤꯅꯦ ꯃꯥꯟꯇꯩꯗꯣ꯫ ꯑꯩꯁꯨ ꯊꯣꯡꯒꯥꯟꯗꯒꯤ ꯊꯣꯛꯂꯛꯄꯅꯤ꯫ ꯃꯊꯟꯇ ꯃꯨꯔꯨꯝ ꯃꯨꯔꯨꯝ ꯁꯣꯜꯂꯤ꯫ ꯑꯗꯨꯒ ꯃꯅꯤꯡ ꯑꯗꯣꯝꯗ ꯃꯤ ꯏꯟꯅꯔꯛꯄ ꯃꯑꯣꯡꯗ ꯐꯠꯀ ꯂꯩꯊꯣꯛꯏ꯫ ꯑꯩꯅ ꯈꯟꯕꯗ ꯉꯔꯥꯡꯒꯤꯗꯣ ꯂꯩꯄꯥꯛꯂꯩꯗ ꯍꯪꯂꯒ ꯈꯪꯒꯗꯕꯅꯤ꯫ ꯂꯩꯄꯥꯛꯂꯩꯅꯁꯨ ꯍꯥꯏꯗꯥꯏꯅꯦ, ꯊꯋꯥꯏ ꯐꯠꯇꯕ ꯂꯥꯏ ꯏꯃꯨꯡꯗ ꯂꯩꯌꯦꯗꯅ꯫ ꯏꯕꯣꯇꯣꯟꯅ, ꯃꯥꯅꯤ, ꯑꯁꯦꯡꯕꯅꯤ꯫ ꯑꯩꯁꯨ ꯃꯥꯏ ꯃꯃꯥꯡꯗ ꯉꯁꯥꯏ ꯍꯥꯏꯗꯕꯒꯤ ꯋꯥꯅꯤ꯫ ꯃꯗꯨꯃꯁꯨ ꯑꯩ ꯈꯜꯂꯤꯕꯅꯤ꯫ ꯅꯍꯥꯟ ꯅꯣꯡꯃꯁꯨ ꯃꯈꯣꯏ ꯊꯣꯡꯒꯥꯜꯗ ꯅꯈꯣꯏꯁꯨ ꯇꯥꯔꯤꯕ ꯅꯠꯇ꯭ꯔꯣ? ꯇꯥꯏ, ꯇꯥꯏ, ꯍꯥꯏꯅ ꯍꯥꯏꯅꯔꯤ꯫ ꯁꯨꯝꯅ ꯃꯈꯣꯏ ꯀꯤꯊꯤ ꯀꯤꯔꯨꯝ ꯂꯩꯔꯤꯉꯩꯗ ꯄꯥꯂꯣꯡ ꯃꯊꯛꯇ ꯊꯥꯡꯀꯠꯂꯤꯕ ꯎꯖꯥꯎ ꯑꯗꯣ ꯃꯊꯟꯇ ꯒ꯭ꯔꯣꯡ ꯒ꯭ꯔꯣꯡ ꯏꯟꯊꯔꯒ ꯃꯈꯣꯏꯒꯤ ꯃꯅꯥꯛꯇ ꯄꯣꯞ ꯇꯥꯔꯤ꯫ ꯃꯈꯣꯏꯔꯣꯝꯗ ꯈꯪꯄ꯭ꯔꯦꯛ ꯈꯪꯅ ꯆꯣꯡꯈꯠꯄꯅꯤ꯫ ꯃꯐꯝꯗꯨꯗꯒꯤ ꯍꯥꯏꯐꯦꯠ ꯆꯣꯡꯊꯣꯔꯛꯏ꯫ ꯑꯀꯤꯕ ꯋꯥꯔꯤꯒ ꯁꯥꯟꯅꯔꯤꯉꯩ ꯇꯧꯔꯛꯄꯗꯨꯗ ꯏꯕꯣꯇꯣꯟ ꯋꯥ ꯉꯥꯡꯒꯅꯨ ꯍꯥꯏꯗꯨꯅ ꯇꯨꯃꯤꯟꯅ ꯃꯈꯣꯏ ꯂꯩꯍꯜꯂꯤ꯫ ꯃꯩ ꯉꯔꯪ ꯉꯔꯪ ꯆꯥꯛꯂꯤꯕ ꯃꯩꯅꯝ ꯑꯃ ꯄꯥꯏꯔꯒ ꯄꯥꯂꯣꯡ ꯃꯅꯥꯛ ꯑꯗꯨꯗ ꯆꯪꯁꯤꯜꯂꯒ ꯌꯦꯡꯉꯤ꯫ ꯑꯗꯨꯒꯗꯤ ꯄꯥꯂꯣꯡ ꯃꯊꯛ ꯑꯗꯨꯗꯒꯤ ꯌꯣꯡꯃꯨ ꯑꯃ ꯐꯜ ꯂꯥꯎꯅ ꯎ ꯂꯩꯔꯤꯕ ꯑꯗꯣꯝꯗ ꯆꯣꯡꯈꯤ꯫ ꯀꯤꯔꯝꯂꯤꯕꯗꯨ ꯁ꯭ꯋꯥꯏ ꯂꯥꯎꯏ꯫ "ꯍꯩ, ꯌꯣꯡꯅꯤꯅꯦꯍꯦ꯫ ꯌꯣꯡꯒꯁꯨ ꯂꯩꯔꯤꯕ ꯑꯣꯏꯔꯦ ꯑꯩꯈꯣꯏ ꯃꯅꯤꯡꯆꯤꯡꯁꯦ꯫" ꯂꯟꯌꯥꯏꯅ, "ꯂꯩꯕꯅꯅꯤ ꯊꯦꯡꯅꯔꯤꯕꯁꯤ꯫ ꯑꯗꯨ ꯐꯔꯦꯅꯦ, ꯑꯃꯗꯨꯕꯨ ꯀꯥꯏ ꯌꯧꯈ꯭ꯔꯕꯖꯥꯠꯅꯣ?" ꯏꯕꯣꯇꯣꯟ, "ꯃꯗꯨꯒꯤ ꯋꯥ ꯑꯩꯈꯣꯏ ꯄꯜꯂꯣꯏꯁꯤ꯫ ꯑꯩꯈꯣꯏ ꯀꯤꯕ ꯌꯥꯗꯦ꯫ ꯉꯥꯏꯍꯥꯛꯇꯪ ꯂꯩꯔꯒ ꯊꯤꯁꯤ꯫ ꯃꯍꯥꯛ ꯁꯣꯏꯗꯅ ꯑꯩꯈꯣꯏꯒꯤ ꯃꯥꯡꯗ ꯊꯣꯛꯂꯛꯈꯤꯅꯤ꯫ ꯑꯩꯒꯤ ꯊꯥꯖꯕꯅꯤ꯫" ꯃꯈꯥ ꯑꯃꯨꯛ ꯇꯥꯔꯛꯏ ꯇꯣꯝꯕꯅ꯫ ꯀꯤꯗꯤ ꯌꯥꯝ ꯀꯤꯒꯟꯕ, ꯑꯗꯨꯒ ꯑꯀꯤ ꯋꯥꯔꯤ ꯁꯥꯟꯅꯕꯁꯨ ꯌꯥꯝꯅ ꯄꯥꯝꯕ ꯇꯣꯝꯕꯅꯤ꯫ ꯏꯕꯣꯇꯣꯟ, ꯉꯥꯏꯈꯣꯅꯦ꯫ ꯁꯅꯥꯃꯍꯤ ꯃꯁꯤꯕꯨ ꯂꯥꯏꯒꯤ ꯂꯦꯞꯆꯥꯠꯂꯣ? ꯑꯗꯨꯒ ꯉꯔꯥꯡ ꯅꯪꯅ ꯍꯥꯏꯈꯤꯕ ꯋꯥꯗꯨꯕꯨ, ꯑꯁ, ꯑꯩ ꯀꯤꯗꯨꯝ ꯀꯤꯁꯜꯂꯛꯂꯦꯗ꯫ ꯌꯥꯔꯦ ꯏꯕꯨꯡꯉꯣ ꯇꯣꯝꯕ, ꯀꯤ ꯀꯤꯗꯤ ꯍꯥꯏ, ꯅꯪꯅ ꯍꯦꯛꯇ ꯍꯧꯗꯣꯔꯛꯑꯦ ꯑꯀꯤꯕ ꯋꯥꯔꯤꯁꯦ꯫ ꯁꯨꯝꯅ ꯂꯩꯔꯤ ꯈꯪꯍꯧꯗꯅꯅꯤ ꯃꯈꯣꯏ ꯑꯍꯨꯝꯒꯤ ꯃꯇꯨꯡ ꯑꯗꯣꯝꯗ ꯃꯨꯁꯤꯟ ꯃꯨꯕ ꯋꯔꯪ ꯂꯥꯎꯅ ꯄꯥꯏꯁꯤꯟꯈꯤꯕꯒꯨꯝ ꯇꯧꯏ ꯄꯥꯂꯣꯡ ꯂꯩꯔꯤꯕ ꯀꯥꯆꯤꯜ ꯑꯁꯣꯝꯗ꯫ ꯃꯈꯣꯏ ꯑꯍꯨꯝ ꯑꯃꯨꯛꯀꯁꯨ ꯍꯧꯒꯠꯂꯤ꯫ ꯃꯗꯨꯗꯒꯤ ꯍꯦꯟꯁꯥꯡ ꯊꯣꯡꯂꯤꯕꯗꯨ ꯄꯥꯊꯔꯛꯂꯦ꯫ ꯂꯟꯌꯥꯏꯅ, "ꯑꯩ, ꯍꯦꯟꯖꯥꯡ ꯄꯥꯊꯔꯛꯂꯦ꯫ ꯁꯦ, ꯑꯇꯣꯝꯕ, ꯃꯇꯥꯏꯁꯦ ꯄꯥꯏꯔꯛꯑꯣ ꯈꯥꯡꯁꯤꯒꯤ꯫ ꯑꯩꯅ ꯁꯣꯝ ꯃꯇꯥꯏꯁꯦ ꯄꯥꯏꯔꯛꯂꯒꯦ꯫ ꯃꯤ ꯑꯍꯨꯝ ꯃꯔꯤꯈꯛ ꯆꯥꯕꯗ ꯈꯥꯡꯖꯥꯎ ꯑꯃ ꯌꯥꯜꯂꯒ ꯄꯨꯔꯛꯂꯕꯅꯤꯅ ꯐꯖꯔꯦ꯫ ꯆꯪꯁꯤ ꯂꯥꯛꯑꯣ, ꯏꯕꯣꯇꯣꯟ, ꯈꯣꯂꯥꯗ ꯆꯪꯁꯤ ꯂꯥꯛꯑꯣ꯫" ꯃꯈꯣꯏ ꯑꯍꯨꯝ ꯈꯣꯂꯥꯗꯨꯗ ꯆꯪꯉꯛꯄ ꯃꯇꯝꯗ ꯈ꯭ꯔꯣ ꯈ꯭ꯔꯣ ꯅꯥꯈꯧ ꯃꯈꯩ ꯇꯨꯝꯂꯒ ꯂꯩꯔꯝꯃꯤ ꯕꯣꯆꯥꯗꯤ꯫ ꯕ꯭ꯔꯕ ꯆꯪꯁꯤꯜꯂꯛꯂꯦ ꯍꯥꯏꯔꯒ ꯂꯟꯌꯥꯏꯅ ꯕꯣꯆꯥꯕꯨ ꯃꯁꯥ ꯅꯣꯝꯂꯒ ꯍꯧꯗꯣꯛꯂꯨꯕ꯫ ꯑꯗꯨꯕꯨ ꯐꯨꯛ ꯂꯥꯎꯅ ꯈꯪꯍꯧꯗꯅ ꯍꯧꯒꯠꯂꯛꯂꯔꯦ ꯍꯥꯏꯔꯒ ꯂꯟꯌꯥꯏꯒꯤ ꯃꯅꯥꯀꯣꯡꯗꯨꯗ ꯕꯣꯆꯥꯅ ꯈꯨꯄꯥꯛꯅ ꯍꯥꯏꯖꯤꯟꯗꯨꯅ ꯊꯥꯖꯤꯜꯂꯤ꯫ ꯂꯟꯌꯥꯏ "ꯑꯩ!" ꯍꯥꯏꯗꯨꯅ ꯃꯅꯥꯀꯣꯡꯗꯨꯗ ꯊꯥꯖꯤꯜꯂꯛꯄꯗꯨꯗ ꯆꯣꯡꯊꯣꯛꯏ꯫ ꯏꯕꯣꯇꯣꯟꯅ ꯏꯪꯒꯤꯠ ꯑꯃ ꯄꯤꯈꯤ ꯇꯣꯝꯕꯗ ꯆꯪꯉꯨ ꯍꯥꯏꯅ꯫ ꯏꯕꯣꯇꯣꯟꯁꯨ ꯆꯪꯁꯤꯜꯂꯒ "ꯕꯣꯆꯥ, ꯕꯣꯆꯥ" ꯍꯥꯏꯗꯨꯅ ꯍꯥꯏꯔꯦ꯫ ꯕꯣꯆꯥꯅ ꯃꯉꯣꯟꯗ ꯃꯤꯠ ꯈꯥꯅ ꯌꯦꯡꯂꯝꯃꯒ ꯐꯨꯛ ꯂꯥꯎꯅ ꯍꯧꯒꯠꯂꯒ ꯃꯄꯥꯜ ꯑꯁꯣꯝꯗ ꯊꯣꯛꯈꯤ꯫ ꯂꯟꯌꯥꯏ ꯇꯔꯪ ꯆꯠꯂꯤ꯫ ꯉꯥꯏꯍꯥꯛꯀꯤ ꯃꯇꯨꯡꯗꯗꯤ ꯃꯅꯥ ꯅꯥꯕꯗꯨ ꯐꯔꯦ ꯍꯥꯏꯔꯒ ꯂꯩꯊꯣꯔꯛꯄꯗ ꯈꯣꯂꯥ ꯑꯗꯨꯗ ꯃꯊꯟꯇ ꯉꯥꯏꯔꯝꯂꯦ꯫ ꯕꯣꯆꯥ ꯀꯧꯔ ꯀꯧꯔꯒ ꯊꯣꯔꯛꯂꯤꯕꯅꯤ ꯏꯕꯣꯇꯣꯟ ꯑꯃꯗꯤ ꯇꯣꯝꯕꯗꯨꯁꯨ꯫ ꯕꯣꯖꯥꯗꯨꯗꯤ ꯃꯈꯣꯏꯅ ꯀꯧꯔꯝꯂꯤꯕ ꯉꯥꯡꯂꯝꯂꯤꯕꯗꯨ ꯇꯥꯗꯈꯩ ꯄꯥꯂꯣꯡ ꯁꯥꯔꯤꯕꯗꯨꯗ ꯆꯪꯁꯤꯜꯂꯒ ꯀꯔꯤꯁꯨ ꯃꯑꯣꯡ ꯃꯥꯟꯗꯅ ꯐꯜ ꯂꯥꯎꯅ ꯄꯥꯂꯣꯡ ꯃꯊꯛ ꯑꯗꯨꯗ ꯆꯣꯡꯈꯠꯂꯒ ꯈꯤꯜꯂꯒ ꯐꯝꯃꯒ ꯂꯩꯈꯤ꯫ ꯏꯕꯣꯇꯣꯟ ꯑꯃꯗꯤ ꯇꯣꯝꯕ ꯃꯅꯥꯛ ꯆꯪꯁꯤꯟꯗꯦ꯫ ꯁꯨꯝꯅ ꯇꯧꯔꯤꯉꯩ ꯂꯟꯌꯥꯏ ꯆꯪꯁꯤꯜꯂꯛꯂꯒ ꯃꯍꯥꯛ ꯃꯈ꯭ꯋꯥꯡꯗ ꯃꯦꯠꯂꯒ ꯁꯥꯎꯔꯤ꯫ "ꯍꯩ, ꯍꯥꯏ ꯃꯤꯐꯠꯇ ꯕꯣꯖꯥ, ꯅꯉꯣꯟꯗ ꯑꯩꯅ ꯀꯔꯤ ꯂꯥꯟꯈ꯭ꯔꯦ? ꯆꯥꯛ ꯆꯥꯅꯕ ꯍꯧꯗꯣꯛꯎꯕ꯭ꯔꯥ ꯍꯥꯏꯕꯕꯨ ꯅꯥꯁꯤꯗ ꯊꯥꯖꯤꯜꯂꯛꯂꯤꯕꯁꯤꯕꯣ?" ꯏꯕꯣꯇꯣꯟꯅ ꯈꯥꯝꯂꯤ꯫ "ꯂꯟꯌꯥꯏ, ꯂꯟꯌꯥꯏ!" ꯑꯗꯨꯕꯨ ꯇꯥꯗꯦ ꯂꯟꯌꯥꯏ꯫ "ꯉꯥꯏꯈꯣ, ꯅꯈꯣꯏ ꯃꯥꯒꯤ ꯃꯤꯆꯪ ꯆꯪꯒꯅꯨ꯫ ꯃꯁꯤ ꯃꯤꯅꯧ ꯑꯩꯈꯣꯏ ꯈꯨꯟꯗ ꯅꯧꯅ ꯂꯥꯛꯂꯒ ꯃꯥ ꯌꯥꯝꯅ ꯁꯛ ꯀꯥꯛꯏ꯫" ꯃꯇꯝ ꯑꯁꯤꯗ ꯄꯥꯂꯣꯡ ꯃꯊꯛ ꯑꯗꯨꯗ ꯇꯣꯡꯗꯨꯅ ꯐꯝꯂꯝꯕꯗꯒꯤ ꯕꯣꯖꯥ ꯃꯃꯥꯏ ꯐꯠ ꯂꯩꯊꯣꯔꯛꯏ꯫ ꯃꯃꯤꯠꯇꯨ ꯉꯥꯡꯁꯪ ꯉꯥꯡꯉꯤ꯫ ꯑꯗꯨꯕꯨ ꯂꯟꯌꯥꯏꯗꯤ ꯃꯗꯨꯒ ꯀꯤꯗꯦ, ꯁꯥꯎꯅ ꯉꯥꯡꯂꯤ꯫ ꯏꯕꯣꯇꯣꯟ ꯑꯃꯗꯤ ꯇꯣꯝꯕ ꯃꯅꯤꯡ ꯍꯜꯂꯤ꯫ ꯁꯨꯝꯅ ꯂꯩꯔꯤꯉꯩ ꯄꯥꯂꯣꯡ ꯃꯊꯛ ꯑꯗꯨꯗ ꯃꯨꯁꯤꯟ ꯃꯨꯕ ꯃꯃꯤ ꯁꯥꯃꯤꯑꯣꯏ ꯑꯍꯨꯝ ꯑꯃꯁꯨ ꯇꯨꯡ ꯑꯗꯨꯗ ꯊꯣꯔꯛꯂꯤ ꯕꯣꯖꯥꯒꯤ꯫ ꯑꯗꯨꯒ ꯃꯃꯤꯠ ꯈꯥꯅ ꯌꯦꯡꯉꯤ ꯂꯟꯌꯥꯏꯗ꯫ ꯂꯟꯌꯥꯏꯁꯨ ꯃꯗꯨ ꯍꯥꯏꯐꯦꯠ ꯎꯔꯛꯄꯗꯨꯗ ꯈꯣꯡꯐꯝ ꯍꯜꯂꯤ꯫ ꯐꯜ ꯂꯥꯎꯅ ꯄꯥꯂꯣꯡ ꯃꯊꯛ ꯑꯗꯨꯗꯒꯤ ꯆꯣꯡꯊꯔꯛꯂꯦꯔꯦ ꯍꯥꯏꯔꯒ ꯂꯟꯌꯥꯏꯕꯨ ꯒꯤꯠ ꯂꯥꯎꯅ ꯕꯣꯖꯥꯅ ꯅꯝꯈꯤꯕꯅꯤ꯫ ꯃꯁꯥ ꯑꯗꯨꯛ ꯌꯥꯝꯅ ꯐꯔꯤꯕ ꯂꯟꯌꯥꯏ ꯂꯩꯃꯥꯏꯗꯨꯒ ꯄꯥꯅꯅ ꯕꯣꯖꯥꯒꯤ ꯃꯈꯨꯠ ꯅꯥꯝꯅ ꯅꯝꯃꯤ꯫ ꯃꯈꯨꯠꯇꯣ ꯊꯥꯗꯣꯛꯄ ꯉꯝꯗꯦ, ꯏꯪ ꯍꯥꯏꯗꯅ ꯇꯧꯔꯦ꯫ ꯏꯕꯣꯇꯣꯟ ꯑꯃꯗꯤ ꯇꯣꯝꯕ ꯀꯤꯅ ꯆꯪꯁꯤꯜꯂꯛꯂꯒ ꯅꯝꯐꯨꯗ ꯕꯣꯖꯥꯕꯨ ꯆꯤꯡꯊꯣꯛꯂꯤ꯫ ꯃꯗꯨꯗꯒꯤ ꯕꯣꯖꯥ ꯃꯈꯣꯏꯗ ꯋꯥꯍꯩ ꯀꯔꯤꯁꯨ ꯍꯥꯏꯔꯝꯗꯅ ꯈꯣꯂꯥ ꯑꯗꯨꯗ ꯄ꯭ꯔꯞ ꯄ꯭ꯔꯞ ꯆꯪꯈꯤ꯫ ꯇꯣꯝꯕ ꯑꯃꯗꯤ ꯏꯕꯣꯇꯣꯟ ꯄꯥꯈꯠꯅ, "ꯂꯟꯌꯥꯏ, ꯂꯟꯌꯥꯏ, ꯀꯔꯤꯅꯣ, ꯀꯔꯤꯅꯣ ꯇꯧꯔꯤꯁꯤꯕꯣ ꯉꯁꯤꯒꯤꯁꯤꯕꯣ?" ꯂꯟꯌꯥꯏꯁꯨ ꯀꯤꯅ ꯃꯉꯛ ꯁꯝꯅ ꯅꯥꯔꯤ꯫ "ꯈꯪꯒꯅꯤ ꯃꯥ, ꯃꯥ ꯈꯪꯒꯅꯤꯗꯅ꯫" ꯁꯤ ꯍꯥꯏꯔꯒ ꯂꯟꯌꯥꯏꯅ ꯃꯥꯡ ꯊꯥꯔꯒ ꯈꯣꯂꯥ ꯑꯗꯨꯗ ꯆꯪꯉꯛꯏ꯫ ꯏꯕꯣꯇꯣꯟ ꯑꯃꯗꯤ ꯇꯣꯝꯕꯁꯨ ꯃꯇꯨꯡ ꯏꯟꯅꯔꯤ꯫ ꯄ꯭ꯔꯞ ꯄ꯭ꯔꯞ ꯆꯪꯀꯥ ꯑꯉꯛꯄ ꯐꯪꯅ ꯄ꯭ꯔꯞ ꯆꯪꯄꯅꯤ꯫ ꯑꯗꯨꯕꯨ ꯌꯥꯝꯅ ꯉꯛꯂꯤꯕꯗꯤ ꯈꯣꯂꯥ ꯃꯅꯨꯡ ꯑꯗꯨꯗ ꯆꯥꯛ ꯑꯦꯟꯁꯥꯡꯁꯤꯡꯗꯨ, ꯄꯨꯈꯝꯁꯤꯡꯗꯨ ꯂꯣꯏꯅ ꯆꯥꯏꯊꯣꯛꯂꯒ ꯊꯤꯔꯒ ꯂꯩꯔꯝꯂꯦꯗꯣ꯫ ꯏꯁꯩꯒ ꯉꯪ ꯉꯪꯗꯅ ꯕꯣꯖꯥꯅꯤ꯫ "ꯑꯦ, ꯅꯈꯣꯏ ꯑꯍꯨꯝ ꯆꯪꯉꯕꯣ? ꯑꯩꯅ ꯉꯁꯥꯏꯉꯩ ꯀꯧꯕ ꯇꯥꯗꯦꯅꯦ꯫ ꯂꯥꯛꯑꯣ, ꯆꯥꯛꯁꯦ ꯁꯥꯔꯤꯉꯩꯁꯤꯗ ꯆꯥꯍꯧꯔꯁꯤ꯫ ꯑꯁ, ꯑꯩꯗꯤ ꯀꯣꯛꯀꯥꯁꯦ ꯆꯤꯛꯄꯗ ꯂꯣꯏꯔꯕꯅꯤ, ꯆꯥꯛ ꯂꯥꯝꯕꯅ ꯂꯣꯏꯔꯕꯅꯤ꯫" ꯂꯥꯛꯑꯣ, ꯂꯥꯛꯑꯣ꯫" ꯂꯟꯌꯥꯏꯁꯨ ꯋꯥ ꯉꯥꯡꯗꯦ꯫ ꯉꯛꯅ ꯏꯕꯣꯇꯣꯜ ꯑꯃꯗꯤ ꯇꯣꯝꯕꯗ ꯌꯦꯡꯂꯤ꯫ ꯃꯈꯣꯏꯅꯤꯁꯨ ꯉꯛ ꯍꯥꯏꯅꯩ꯫ ꯃꯁꯤ ꯀꯔꯤꯁꯨ ꯉꯥꯡꯅꯕ ꯌꯥꯔꯣꯏ ꯍꯥꯏꯗꯅ꯫ ꯉꯥꯏꯍꯥꯛꯀꯤ ꯃꯇꯨꯡ ꯆꯥꯛ ꯇꯣꯛꯂꯤ꯫ ꯑꯗꯨꯕꯨ ꯃꯈꯣꯏ ꯑꯍꯨꯝꯗꯤ ꯕꯣꯆꯥꯅ ꯀꯔꯤ ꯁꯛꯂꯣꯟ ꯑꯃꯨꯛ ꯂꯧꯔꯛꯄ ꯍꯥꯏꯗꯅ ꯀꯤꯅ ꯂꯩꯔꯤ꯫ ꯕꯣꯆꯥꯗꯤ ꯈ꯭ꯔꯣꯛ ꯈ꯭ꯔꯣꯛꯅ ꯈꯣꯛꯅ ꯇꯨꯝꯊꯈ꯭ꯔꯦ꯫ ꯃꯈꯣꯏ ꯑꯍꯨꯝꯅ ꯑꯁꯨꯝꯅ ꯇꯨꯝꯕ ꯌꯥꯗꯅ ꯂꯩꯔꯤꯉꯩ ꯆꯩꯔꯛꯁꯤꯗꯅꯤ ꯈꯣꯂꯥ ꯑꯁꯤꯒꯤ ꯍꯦꯛ ꯃꯄꯥꯟ, ꯃꯈꯣꯏꯅ ꯐꯛꯂꯣꯡ ꯑꯃꯅ ꯈꯣꯂꯥꯒꯤ ꯊꯣꯡ ꯉꯥꯛꯂꯤꯕꯗꯨꯒꯤ ꯃꯄꯥꯗꯨꯗ ꯈꯣꯟꯖꯦꯜ ꯑꯃꯗ ꯀꯧꯔꯛꯂꯤ, "ꯕꯣꯆꯥ! ꯕꯣꯆꯥ! ꯕꯣꯆꯥ! ꯊꯣꯔꯛꯂꯣ! ꯑꯩꯈꯣꯏ ꯂꯥꯛꯂꯦ! ꯊꯣꯔꯛꯂꯣ!" ꯃꯈꯣꯏ ꯑꯍꯨꯝ ꯈꯣꯟꯖꯦꯜ ꯑꯗꯨ ꯇꯥꯏ꯫ ꯊꯪꯅꯕ ꯃꯤꯀꯨꯞꯇ ꯃꯤꯑꯣꯏ ꯑꯃꯒꯤ ꯈꯣꯟꯖꯦꯜ ꯃꯥꯟꯕ ꯑꯍꯣꯡꯕ ꯑꯃꯗꯁꯨ ꯀꯧꯔꯛꯂꯤ꯫ ꯑꯁꯨꯝꯅ ꯊꯪꯅ ꯊꯪꯅꯅ ꯃꯤꯑꯣꯏ ꯑꯍꯨꯝꯒꯤ ꯈꯣꯟꯖꯦꯜꯗ ꯃꯄꯥꯜꯗꯒꯤ ꯀꯧꯔꯛꯂꯤ꯫ ꯉꯥꯏꯍꯥꯛꯀꯤ ꯃꯇꯨꯡꯗ ꯕꯣꯆꯥ ꯐꯠ ꯂꯥꯎꯅ ꯍꯧꯒꯠꯂꯛꯂꯤ꯫ ꯃꯍꯥꯛꯅ ꯃꯔꯨꯞ ꯑꯇꯩ ꯑꯍꯨꯝꯗꯨꯕꯨ ꯌꯦꯡꯂꯤ, ꯇꯨꯝꯂꯕ꯭ꯔꯥ ꯍꯥꯏꯗꯅ꯫ ꯃꯈꯣꯏ ꯑꯍꯨꯝꯁꯨ ꯇꯨꯝꯁꯟꯅꯕ ꯁꯥꯔꯒ ꯂꯩꯔꯤꯕꯅꯤ꯫ ꯃꯗꯨꯗꯒꯤ ꯕꯣꯆꯥ ꯍꯧꯒꯠꯂꯒ ꯐꯛꯂꯣꯡ ꯑꯗꯨꯕꯨ ꯇꯞꯅ ꯍꯥꯡꯇꯣꯛꯂꯒ ꯃꯄꯥꯜ ꯊꯣꯛꯈꯤ꯫ ꯃꯍꯥꯛ ꯍꯦꯛ ꯊꯣꯛꯈꯤꯕꯒ ꯃꯈꯣꯏ ꯑꯍꯨꯝꯗꯨꯁꯨ ꯊꯣꯔꯛꯂꯤ꯫ ꯑꯗꯨꯒ ꯌꯦꯡꯂꯨꯕ ꯃꯇꯝꯗ ꯈꯣꯂꯥꯗꯨꯒꯤ ꯃꯅꯥꯛꯇ ꯕꯣꯆꯥ ꯂꯩꯔꯝꯗ꯭ꯔꯦ꯫ ꯏꯕꯣꯇꯣꯟꯅ, "ꯍꯩ, ꯂꯟꯌꯥꯏ, ꯕꯣꯆꯥꯁꯤ ꯃꯑꯣꯡ ꯑꯃꯅꯤꯀꯣ꯫ ꯑꯗꯨꯕꯨ ꯑꯩꯈꯣꯏ ꯃꯁꯤꯗ ꯃꯍꯥꯛꯄꯨ ꯀꯤꯕ ꯌꯥꯗꯦ꯫ ꯇꯣꯝꯕ, ꯅꯪꯁꯨꯅꯤ꯫ ꯃꯉꯣꯟꯗ ꯑꯩꯈꯣꯏꯅ ꯎꯁꯤꯠ ꯊꯑꯣꯏꯗꯕꯁꯨ ꯎꯠꯄ ꯌꯥꯗꯦ꯫ ꯃꯥꯒ ꯉꯝꯅꯅꯕ ꯃꯥꯌꯣꯡ ꯌꯥꯒꯗꯕꯅꯤ꯫ ꯂꯥꯛꯂꯣ, ꯈꯨꯠꯇ ꯂꯥꯇꯦꯟ ꯊꯥꯎꯃꯩ ꯌꯥꯎꯔꯤꯕꯕꯨ ꯀꯩꯅꯣ? ꯀꯔꯤꯗꯧꯕꯩ ꯀꯤꯗꯣꯔꯤꯕꯅꯣ? ꯏꯕꯣꯇꯣꯟꯗꯤ ꯂꯥꯏ ꯇꯤꯟ ꯈꯔ ꯀꯤꯒꯟꯗꯕꯅꯤ꯫ ꯂꯟꯌꯥꯏꯁꯨ ꯃꯉꯥꯏꯔꯦ꯫ ꯇꯣꯝꯕꯗꯤ ꯌꯥꯝ ꯀꯤꯒꯜꯂꯤ꯫" ꯇꯣꯝꯕꯅ ꯃꯌꯥꯏ ꯊꯪꯂꯔꯦ ꯍꯥꯏꯔꯒ ꯃꯈꯣꯏ ꯑꯍꯨꯝ ꯂꯥꯇꯦꯟ ꯊꯥꯎꯃꯩ ꯑꯃꯗꯣ ꯄꯥꯏꯔꯒ ꯂꯥꯛꯂꯤ꯫ ꯂꯟꯌꯥꯏꯗꯤ ꯆꯩ ꯑꯃ ꯁꯥꯡꯅ ꯄꯥꯏꯔꯤꯕꯅꯤ꯫ ꯀꯟꯊꯔꯒꯦ ꯍꯥꯏꯕꯒꯤ ꯃꯇꯥꯒꯨꯝ ꯃꯉꯣꯟꯗ ꯃꯅꯥꯀꯣꯡꯗ ꯊꯥꯖꯤꯜꯂꯛꯄꯒꯤ ꯁꯥꯎꯔꯗꯨꯅ꯫ ꯁꯨꯝꯅ ꯃꯈꯣꯏ ꯑꯍꯨꯝꯅ ꯂꯩꯔ ꯂꯩꯔꯒ ꯂꯥꯛꯄꯗ ꯂꯟꯌꯥꯏ ꯊꯤꯌꯣ ꯌꯥꯕ ꯊꯤꯔꯦ, ꯐꯪꯉꯛꯇ꯭ꯔꯦ꯫ ꯃꯗꯨꯗꯒꯤꯗꯤ ꯃꯈꯣꯏ ꯑꯍꯨꯝꯅ ꯈꯣꯂꯥ ꯑꯗꯨꯗ ꯆꯪꯂꯁꯦꯗꯅ ꯆꯪꯉꯛꯄꯗ ꯈꯣꯂꯥ ꯑꯗꯨꯒꯤ ꯃꯅꯨꯡꯗ ꯕꯣꯆꯥꯗꯨ ꯑꯃꯨꯛ ꯏꯔꯦꯟꯖꯅ ꯇꯨꯝꯃꯒ ꯂꯩꯔꯝꯂꯦ꯫ ꯃꯈꯣꯏ ꯑꯍꯨꯝ ꯀꯤꯅ ꯄꯥꯈꯠꯅ ꯃꯅꯨꯡꯗ ꯉꯥꯏꯍꯥꯛꯇꯤ ꯆꯪꯕ ꯉꯝꯗꯦ꯫ ꯉꯥꯏꯍꯥꯛꯀꯤ ꯃꯇꯨꯡꯗ ꯃꯈꯣꯏ ꯑꯍꯨꯝꯗꯣ ꯐꯔꯞ ꯐꯔꯞ ꯆꯪꯉꯛꯏ꯫ ꯑꯗꯨꯒ ꯏꯔꯦꯟꯖꯅ ꯐꯝꯃꯒ ꯂꯩ꯫ ꯑꯁꯨꯝꯅ ꯃꯈꯣꯏ ꯑꯍꯨꯝꯗꯤ ꯇꯨꯝꯕ ꯌꯥꯗꯈꯩ ꯅꯣꯡ ꯉꯥꯟꯈ꯭ꯔꯦ꯫ ꯅꯣꯡ ꯍꯦꯛ ꯉꯥꯜꯂꯛꯄꯒ ꯏꯕꯣꯇꯣꯟ, ꯂꯟꯌꯥꯏ ꯑꯃꯗꯤ ꯇꯣꯝꯕꯅ ꯊꯤꯅ ꯆꯩꯔꯝꯃꯤ ꯕꯣꯆꯥꯒꯤ ꯃꯐꯝꯗ꯫ ꯕꯣꯆꯥꯁꯨ ꯀꯔꯤ ꯍꯥꯏꯒꯗꯕꯅꯣ ꯈꯪꯗꯦ, ꯄꯥꯎꯈꯨꯝ ꯑꯃꯠꯇ ꯄꯤꯗꯦ꯫ ꯏꯕꯣꯇꯣꯟ, "ꯕꯣꯆꯥ, ꯅꯍꯥꯛ ꯃꯐꯝ ꯑꯁꯤꯗꯒꯤ ꯌꯨꯝꯗ ꯍꯟꯒꯦꯒ ꯍꯟꯈ꯭ꯔꯣ꯫ ꯅꯍꯥꯛ ꯌꯥꯎꯔꯕꯗꯤ ꯑꯩꯈꯣꯏ ꯊꯕꯛ ꯁꯨꯕ ꯉꯝꯃꯔꯣꯏ꯫ ꯑꯗꯨꯒ ꯀꯔꯤꯒꯨꯝꯕ ꯅꯍꯥꯛꯅ ꯃꯐꯝ ꯑꯁꯤꯗ ꯊꯕꯛ ꯁꯨꯍꯧꯒꯦ ꯍꯥꯏꯔꯕꯗꯤ, ꯀꯅꯥꯅꯣ? ꯅꯈꯣꯏ ꯑꯅꯤꯒꯤ ꯃꯅꯨꯡꯗ ꯀꯅꯥꯅꯣ? ꯑꯩꯗꯤ ꯃꯥꯒ ꯊꯕꯛ ꯁꯨꯃꯤꯟꯅꯕ ꯉꯝꯂꯔꯣꯏ꯫ ꯑꯩ ꯌꯨꯝꯗ ꯍꯟꯈ꯭ꯔꯅꯤ꯫" ꯇꯣꯝꯕ ꯑꯃꯗꯤ ꯂꯟꯌꯥꯏꯅꯁꯨ, "ꯀꯃꯥꯏꯅ ꯉꯝꯗꯣꯏꯅꯣ? ꯑꯩꯈꯣꯏꯁꯨ ꯍꯟꯈ꯭ꯔꯅꯤ꯫ ꯕꯣꯆꯥ, ꯅꯪ ꯁꯨꯍꯧꯒꯦ ꯍꯥꯏꯕ꯭ꯔꯥ? ꯑꯩꯈꯣꯏ ꯁꯨꯍꯧ ꯍꯥꯏꯕ꯭ꯔꯥ?" ꯕꯣꯆꯥꯗꯨ ꯅꯨꯡꯁꯨꯛ ꯅꯨꯡꯆꯥꯅꯅ ꯍꯥꯏꯐꯝ ꯇꯧꯐꯝ ꯈꯪꯗꯅ ꯂꯩꯔꯤ꯫ ꯑꯗꯨꯕꯨ ꯃꯈꯣꯏ ꯑꯍꯨꯝꯅ ꯃꯍꯥꯛꯄꯨ ꯑꯁꯨꯛꯀꯤ ꯃꯇꯤꯛ ꯂꯥꯟꯅ ꯂꯧꯈ꯭ꯔꯒꯅꯤ ꯈꯟꯗꯨꯅ ꯑꯁꯦꯡꯕ ꯋꯥꯔꯤ ꯄꯨꯝꯅꯃꯛꯇꯨ ꯃꯈꯣꯏ ꯑꯍꯨꯝꯗ ꯂꯤꯔꯛꯂꯦ꯫ ꯃꯗꯨ ꯇꯥꯔꯨꯕꯗꯒꯤ ꯃꯔꯨꯞ ꯑꯍꯨꯝ ꯑꯗꯨ ꯃꯁꯥꯗꯨ ꯊꯛ ꯊꯛ ꯅꯤꯛꯅꯈꯤꯕꯅꯤ꯫ ꯑꯗꯨꯗꯒꯤ ꯋꯥꯔꯤꯗꯨ ꯍꯦꯛ ꯂꯤꯕ ꯂꯣꯏꯕꯒ ꯕꯣꯆꯥꯅ, "ꯐꯔꯦ, ꯏꯇꯥꯎ ꯑꯍꯨꯝ, ꯑꯩꯒꯤ ꯃꯔꯨꯞ ꯅꯨꯡꯁꯤꯔꯕ ꯑꯍꯨꯝ ꯑꯗꯨꯒꯤ ꯊꯋꯥꯏꯗꯨꯅ ꯑꯩꯕꯨ ꯍꯧꯖꯤꯛ ꯀꯣꯏꯁꯦꯟ ꯁꯦꯟꯅꯗꯨꯅ ꯂꯩꯕꯅ, ꯑꯩꯅ ꯅꯈꯣꯏꯒꯤ ꯅꯐꯝꯗꯁꯨ ꯑꯀꯤꯕ ꯑꯌꯦꯠꯄ ꯀꯌꯥ ꯄꯤꯈ꯭ꯔꯦ꯫ ꯃꯈꯣꯏ ꯑꯍꯨꯝꯒꯨꯝꯅ ꯅꯈꯣꯏ ꯑꯍꯨꯝꯒꯤ ꯊꯋꯥꯏꯗꯤ ꯄꯨꯟꯁꯤ ꯄꯤꯈꯝꯅꯍꯟꯈꯤꯕ ꯑꯩꯅ ꯄꯥꯝꯗꯦ꯫ ꯐꯔꯦ, ꯑꯩꯕꯨ ꯉꯥꯛꯄꯤꯌꯨ꯫ ꯑꯩ ꯌꯨꯝꯗ ꯍꯟꯈ꯭ꯔꯒꯦ꯫" ꯁꯤ ꯍꯥꯏꯔꯒ ꯃꯍꯥꯛ ꯉꯔꯥꯡ ꯄꯨꯔꯛꯈꯤꯕ ꯄꯣꯠꯌꯣꯝ ꯊꯥꯌꯣꯝꯗꯨ ꯄꯨꯔꯔꯦ ꯍꯥꯏꯔꯒ ꯃꯌꯨꯝ ꯇꯝꯅ ꯂꯥꯛꯂꯤ꯫ ꯈꯨꯟꯖꯤꯜ ꯌꯥꯎꯔꯛꯄꯒ ꯉꯥꯏꯍꯥꯛ ꯆꯞ ꯂꯦꯞꯂꯤ꯫ ꯑꯗꯨꯒ ꯀꯔꯤ ꯈꯜꯂꯕꯅꯣ ꯈꯪꯗꯦ, ꯈꯨꯟꯖꯤꯜ ꯑꯗꯨꯗ ꯐꯝꯂꯒ ꯃꯍꯥꯛ ꯃꯊꯃꯣꯏ ꯅꯨꯡꯁꯨꯛ ꯅꯨꯡꯖꯥꯅꯅ ꯄꯦꯟꯗꯅ ꯀꯞꯂꯤ꯫ ꯀꯔꯤꯅꯣ ꯃꯍꯥꯛꯅ ꯍꯧꯖꯤꯛ ꯇꯧꯒꯗꯧꯔꯤꯕ? ꯌꯨꯝ ꯑꯁꯣꯝꯗꯅ ꯃꯥꯡꯒꯣꯜ ꯑꯗꯨꯗ ꯂꯩꯕꯥꯛ ꯂꯩ꯫ ꯃꯗꯣꯝꯆꯥ ꯊꯕꯥꯗꯨꯒ ꯋꯥꯔꯤ ꯁꯥ ꯁꯥꯗꯅ ꯅꯣꯛꯂꯤ ꯆꯥꯛꯆꯥ ꯍꯦꯛ ꯇꯣꯛꯄꯒ꯫ ꯊꯕꯥꯅꯁꯨ ꯀꯌꯥꯒꯤ ꯃꯇꯤꯛ ꯂꯨꯅ ꯇꯧꯖꯔꯤꯕ꯫ ꯑꯗꯨꯕꯨ ꯈꯨꯟꯖꯤꯜ ꯑꯗꯨꯗꯅ ꯐꯝꯂꯒ ꯀꯞꯂꯤꯗꯣ ꯕꯣꯆꯥ ꯃꯌꯨꯝꯗ ꯆꯪꯕ ꯉꯝꯗ꯭ꯔꯤ꯫ ꯁꯣꯝꯗꯁꯨ ꯁꯥꯃꯨ ꯇꯦꯝꯕꯒꯤ ꯃꯐꯝꯗ ꯂꯥꯏ ꯌꯦꯡꯕ ꯌꯥꯕ ꯌꯦꯡꯂꯦ꯫ ꯇꯦꯝꯕꯒꯤ ꯃꯐꯝꯗ ꯌꯦꯡꯕꯗꯒꯤ ꯍꯥꯏꯔꯦ ꯃꯍꯥꯛꯁꯨ, "ꯏꯕꯨꯡꯉꯣ ꯁꯥꯃꯨ, ꯑꯩꯅ ꯅꯍꯥꯟ ꯅꯣꯡꯃ ꯂꯥꯏꯃꯤꯠ ꯊꯥꯜꯂꯒ ꯌꯦꯡꯕꯗ ꯃꯗꯨꯗ ꯎꯈꯤꯗꯕꯅꯤ꯫ ꯑꯗꯨꯕꯨ ꯉꯁꯤ ꯅꯁꯥꯃꯛꯀꯤ ꯃꯤꯍꯨꯟ ꯈꯨꯗꯥꯡ ꯄꯥꯏꯔꯒ ꯌꯦꯡꯕ ꯃꯇꯝꯗꯗꯤ ꯂꯣꯏꯅꯅ ꯃꯌꯦꯛ ꯁꯦꯡꯂꯦ꯫" ꯄꯥꯈꯠꯅ ꯁꯅꯥꯍꯟꯕꯤꯗꯤ ꯌꯦꯡꯂꯤ ꯑꯣꯖꯥꯗꯨꯗ꯫ "ꯇꯥꯔꯣ ꯍꯥꯏꯔꯒꯦ, ꯇꯤꯟꯌꯦꯠ ꯂꯥꯏꯌꯦꯠꯄ ꯀꯌꯥ ꯂꯩꯔꯤ ꯅꯉꯣꯟꯗꯁꯨ꯫" "ꯑꯣꯖꯥ, ꯀꯔꯝꯕ?" "ꯍꯥꯏꯔꯒꯦ, ꯅꯪꯅ ꯊꯕꯛ ꯁꯨꯔꯝꯃꯤ ꯍꯥꯏꯔꯤꯕ ꯆꯤꯡꯃꯥꯏꯗꯨꯒꯤ ꯊꯋꯥꯏ ꯀꯌꯥꯅ ꯅꯍꯥꯛꯄꯨ ꯈꯨꯂꯥꯝ ꯇꯣꯏꯅ ꯀꯧꯗꯨꯅ ꯂꯩꯔꯤ꯫" ꯁꯅꯥꯍꯟꯕꯤꯅ, "ꯃꯥꯃ, ꯑꯗꯨꯕꯨ ꯑꯣꯏꯊꯣꯛꯄ ꯌꯥꯕ꯭ꯔꯣ ꯃꯥꯃ?" "ꯉꯥꯏꯈꯣ, ꯍꯥꯏꯈꯤꯒꯦ꯫ ꯑꯩꯅ ꯍꯥꯏꯔꯤꯕꯁꯤ ꯃꯨꯟꯅ ꯇꯥꯈꯣ" ꯍꯥꯏꯔꯒ ꯑꯃꯥꯏꯕ ꯇꯦꯝꯃꯅ ꯋꯥꯐꯝ ꯀꯌꯥ ꯑꯃ ꯍꯥꯏꯈꯤꯔꯝꯃꯤ ꯁꯥꯃꯨꯒꯤ ꯃꯐꯝꯗ꯫ ꯀꯔꯤ ꯍꯥꯏꯈꯤꯕꯅꯣ ꯍꯥꯏꯕꯗꯤ ꯈꯪꯗ꯭ꯔꯦ꯫ ꯁꯣꯝꯗꯅ ꯀꯞꯅꯤꯡ ꯀꯃꯥꯡ, ꯀꯞꯅꯤꯡ ꯀꯃꯥꯡ ꯇꯧꯅ ꯃꯍꯥꯛ ꯃꯌꯨꯝꯗꯕꯨ ꯆꯪꯁꯤꯔꯥ ꯅꯠꯇ꯭ꯔꯒꯅ ꯀꯗꯥꯏꯗꯕꯨ ꯆꯠꯈ꯭ꯔꯁꯤꯅꯣ ꯈꯟꯗꯅ ꯂꯩꯔꯤꯕꯅꯤ꯫ ꯀꯣꯟꯖꯤꯜ ꯑꯗꯨꯗ ꯍꯧꯖꯤꯛ ꯐꯥꯎꯕ ꯐꯝꯅ ꯆꯨꯝꯅ ꯂꯩꯔꯤꯉꯩ ꯁꯔꯛꯇ ꯃꯍꯥꯛꯀꯤ ꯑꯔꯣꯏꯕ ꯐꯤꯔꯦꯞ ꯑꯃ ꯂꯧꯈ꯭ꯔꯦ ꯇꯦꯝꯕ꯫ "ꯐꯔꯦ, ꯑꯩꯒꯤ ꯐꯝꯗ ꯌꯦꯠꯂꯤꯕ ꯇꯤꯟꯃꯣꯟ ꯂꯥꯏꯃꯣꯟ ꯑꯩꯈꯣꯏꯅ ꯁꯨꯝꯅ ꯁꯨꯝ ꯌꯦꯠꯂꯔꯕꯅꯤ꯫ ꯑꯩ ꯃꯔꯥꯜ ꯂꯩꯇ꯭ꯔꯕ ꯂꯩꯄꯥꯛ ꯂꯩꯒꯤ ꯃꯐꯝꯗ ꯌꯦꯠꯍꯟꯕꯁꯨ ꯄꯥꯝꯗꯦ꯫ ꯅꯈꯣꯏꯅ ꯑꯩꯕꯨ ꯌꯦꯠꯂꯔꯕꯅꯤꯅ ꯍꯧꯖꯤꯛꯇꯤ ꯅꯈꯣꯏꯅ ꯄꯥꯝꯕ ꯃꯐꯝ ꯑꯗꯨ ꯇꯝꯅ ꯑꯩꯅ ꯄꯨꯗꯨꯅ ꯆꯠꯄ ꯇꯥꯕꯅꯤ꯫" ꯁꯤ ꯍꯥꯏꯗꯅ ꯄꯣꯠꯌꯣꯝ ꯊꯥꯌꯣꯝ ꯅꯝꯕꯣ ꯄꯣꯠꯁꯜꯂꯔꯦ ꯍꯥꯏꯔꯒ ꯃꯍꯥꯛ ꯆꯠꯈꯤꯔꯝꯃꯤ꯫ ꯀꯔꯣꯝ ꯃꯥꯏꯀꯩ ꯄꯥꯡꯅ ꯆꯠꯈꯤꯕꯅꯣꯗꯤ ꯈꯪꯗꯦ꯫ ꯁꯨꯝꯅ ꯅꯨꯃꯤꯠ ꯅꯤꯅꯤꯒꯤ ꯃꯇꯨꯡꯗꯅꯤ꯫ ꯃꯁꯥꯗꯣ ꯍꯥ ꯍꯥ ꯀꯥꯝꯅ ꯋꯥꯅ ꯌꯧꯔꯛꯂꯦꯗꯣ ꯆꯤꯡ ꯑꯗꯨꯒꯤ ꯆꯤꯡꯈꯣꯡ ꯑꯗꯨꯃꯛꯇꯗ ꯀꯅꯥꯅꯣ? ꯕꯣꯆꯥ꯫ ꯃꯇꯝ ꯑꯁꯤꯃꯛꯇꯗ ꯆꯤꯡ ꯑꯗꯨꯗ ꯃꯍꯥꯛ ꯂꯩ ꯁꯤꯡꯂꯔꯤꯕꯗꯨꯗ ꯃꯈꯣꯡ ꯊꯥꯡꯖꯤꯟꯒꯦ ꯇꯧꯕꯒ, "ꯑꯩ, ꯕꯣꯆꯥ!" ꯇꯨꯡꯂꯣꯝꯗꯒꯤ ꯀꯧꯔꯛꯏ꯫ ꯕꯣꯆꯥ ꯃꯃꯥꯏ ꯂꯩꯊꯣꯛꯂꯨꯕꯗ ꯁꯥꯃꯨꯁꯨ ꯄꯣꯠꯌꯣꯝ ꯊꯥꯌꯣꯝ ꯄꯨꯔꯒ ꯆꯦꯜꯂꯛꯂꯤꯕꯗꯨ ꯎꯔꯦ꯫ ꯕꯣꯆꯥ ꯉꯛꯅ "ꯁꯥꯃꯨ" ꯍꯥꯏꯗꯨꯅ ꯀꯧꯔꯒ ꯌꯦꯡꯂꯦ꯫ "ꯕꯣꯆꯥ!" ꯆꯦꯟꯁꯤꯜꯂꯛꯏ ꯁꯥꯃꯨ꯫ ꯃꯥꯅꯤ, ꯃꯈꯣꯏꯅ ꯂꯥꯛꯂꯤꯕ ꯆꯤꯡ ꯑꯁꯤ ꯑꯒꯣꯔ ꯄꯥꯝꯕꯤ ꯌꯥꯟꯈꯤꯕ ꯆꯤꯡꯃꯥꯏꯗꯨꯅꯤ꯫ ꯁꯥꯃꯨꯗꯤ ꯃꯥꯏꯊꯣꯡ ꯃꯈꯥ ꯂꯥꯝꯕꯒꯨꯝ ꯇꯧꯔꯤ꯫ ꯃꯍꯥꯛ ꯃꯊꯟꯇ ꯍꯋꯥ ꯒꯥꯔꯤ ꯇꯣꯡꯗꯨꯅ ꯂꯥꯛꯈꯤꯕꯅꯤ꯫ ꯕꯣꯆꯥꯅ ꯃꯈꯣꯡꯅ ꯂꯥꯛꯈꯤꯕꯅꯤ꯫ ꯕꯣꯆꯥꯗꯤ ꯅꯨꯡꯁꯨꯛ ꯅꯨꯡꯁꯥꯅꯔꯤ꯫ ꯁꯥꯃꯨ ꯆꯪꯁꯤꯜꯂꯛꯂꯒ, "ꯅꯪꯁꯨ ꯃꯐꯝ ꯑꯁꯤꯗ ꯂꯥꯛꯂꯝꯂꯤ꯫ ꯂꯥꯛꯎ, ꯀꯥꯔꯁꯤ꯫" ꯕꯣꯆꯥꯅ, "ꯅꯪꯗꯤ ꯀꯔꯤꯒꯤꯅꯣ ꯁꯥꯃꯨ? ꯅꯪ ꯃꯐꯝ ꯑꯁꯤꯗ ꯆꯪꯕ ꯌꯥꯔꯣꯏ꯫ ꯑꯩꯗꯤ ꯃꯐꯝ ꯑꯁꯤꯗ ꯂꯩꯔꯒꯦꯗꯅ ꯂꯥꯛꯂꯕꯅꯤ꯫" ꯁꯥꯃꯨꯅ, "ꯕꯣꯆꯥ, ꯅꯪꯅ ꯈꯜꯂꯤꯕꯗꯨꯕꯨ ꯀꯔꯤꯅꯣ? ꯅꯪꯅ ꯄꯥꯡꯊꯣꯛꯀꯦ ꯇꯧꯔꯤꯕ ꯊꯕꯛ ꯑꯗꯨꯃꯛ ꯑꯩꯅ ꯆꯤꯛꯍꯜꯂꯝꯃꯣꯏ ꯈꯟꯕ꯭ꯔꯣ?" ꯁꯦ ꯍꯥꯏꯔꯒ ꯕꯣꯆꯥꯕꯨ ꯂꯥꯛꯇꯨꯅ ꯆꯤꯡꯁꯤꯜꯂꯒ ꯃꯊꯥꯅꯨꯡꯗ ꯆꯦꯠꯅ ꯀꯣꯜꯂꯤ꯫ ꯁꯥꯃꯨꯅ, "ꯕꯣꯆꯥ," ꯁꯤ ꯍꯥꯏꯔꯒ ꯃꯈꯨꯠꯇꯣ ꯄꯥꯏꯔꯒ ꯆꯤꯡ ꯑꯗꯨꯗ ꯕꯣꯆꯥꯕꯨ ꯆꯤꯡꯂꯒ ꯀꯥꯃꯤꯟꯅꯔꯛꯏ꯫ ꯃꯈꯣꯏꯅ ꯍꯥꯟꯅ ꯈꯣꯂꯥ ꯁꯥꯐꯝ ꯆꯤꯡ ꯑꯗꯨ ꯌꯧꯔꯛꯏ꯫ ꯈꯣꯂꯥꯃꯛꯇꯤ ꯂꯩꯔꯝꯗꯦ꯫ ꯀꯔꯤꯒꯨꯝꯕ ꯐꯤꯅ ꯄꯥꯈꯜ ꯈꯜꯂꯒ ꯂꯩꯔꯝꯃꯤ꯫ ꯃꯅꯨꯡ ꯑꯗꯨꯗꯗꯤ ꯆꯪꯕ ꯌꯦꯡꯉꯨꯗ꯭ꯔꯦ꯫ ꯍꯥꯏꯐꯦꯠ ꯁꯥꯃꯨ ꯑꯃꯗꯤ ꯕꯣꯆꯥ ꯌꯦꯡꯂꯝꯂꯒ ꯆꯤꯡꯗꯣꯜ ꯑꯗꯨ ꯇꯝꯅ ꯀꯥꯈꯠꯈꯤ꯫ ꯕꯣꯆꯥꯗꯤ ꯀꯔꯤꯁꯨ ꯍꯥꯏꯗꯦ, ꯉꯛꯅ ꯁꯥꯃꯨꯗ ꯌꯦꯡꯂꯤ꯫ ꯁꯥꯃꯨꯅꯁꯨ ꯕꯣꯆꯥꯕꯨ ꯌꯦꯡꯂꯤ꯫ ꯑꯗꯨꯒ ꯂꯥꯛꯂꯤ꯫ ꯑꯗꯨꯕꯨ ꯃꯈꯣꯏꯅ ꯎꯈꯤꯗꯕꯒꯤ ꯋꯥꯅꯤ, ꯄꯥꯈꯟ ꯁꯥꯅ ꯈꯣꯂꯥ ꯃꯆꯥ ꯂꯩꯔꯤꯕꯗꯨꯒꯤ ꯃꯅꯨꯡꯗ ꯑꯁꯤꯕ ꯍꯛꯆꯥꯡ ꯑꯅꯤ ꯀ꯭ꯔꯪ ꯀ꯭ꯔꯪ ꯂꯥꯎꯅ ꯇꯤꯟ ꯀꯥꯡ ꯀꯌꯥꯅ ꯌꯣꯝꯂꯒ ꯂꯩꯔꯤ꯫ ꯃꯥꯅꯤ, ꯃꯈꯣꯏ ꯑꯅꯤꯒꯤ ꯎꯁꯤꯟ ꯁꯤꯂꯝꯈꯤꯕ ꯃꯤ ꯑꯅꯤꯗꯨꯅꯤ ꯀꯪꯂꯒ ꯁꯤꯔꯒ ꯂꯩꯔꯤꯕ꯫ ꯆꯤꯡꯗꯣꯜ ꯑꯗꯨ ꯌꯧꯔꯛꯂꯤ꯫ ꯆꯤꯡꯗꯣꯜ ꯑꯗꯨ ꯌꯧꯔꯛꯄꯒ ꯅꯤꯡꯁꯥ ꯁꯣꯔ ꯐꯨꯏꯅ ꯍꯣꯜꯂꯤ꯫ ꯕꯣꯆꯥꯅ, "ꯀꯔꯤꯅꯣ ꯁꯥꯃꯨ? ꯅꯪꯅ ꯇꯧꯔꯤꯕꯁꯤ ꯀꯔꯤꯅꯣ?" ꯕꯣꯆꯥ, "ꯃꯐꯝ ꯑꯁꯤꯗ ꯑꯩꯈꯣꯏ ꯑꯅꯤꯒꯤꯁꯨ ꯊꯕꯛ, ꯑꯩꯈꯣꯏ ꯑꯅꯤꯒꯤꯁꯨ ꯑꯔꯣꯏꯕꯗꯨꯃ ꯄꯥꯡꯊꯣꯛꯅꯕꯒꯤꯗꯃꯛꯇꯅꯤ ꯑꯩꯅ ꯂꯥꯛꯂꯤꯕꯁꯤꯁꯨ꯫ ꯅꯪꯅ ꯂꯥꯛꯂꯤꯕꯗꯨꯁꯨ ꯃꯗꯨꯒꯤ ꯅꯠꯇ꯭ꯔꯥ?" ꯕꯣꯆꯥꯅ, "ꯅꯠꯇꯦ ꯁꯥꯃꯨ, ꯑꯩꯒꯤ ꯏꯐꯝꯗ ꯃꯈꯣꯏ ꯑꯍꯨꯝꯒꯤ ꯊꯋꯥꯏꯗꯨꯅ ꯌꯦꯠꯂꯔꯒꯗ ꯂꯩꯔꯕꯅꯤꯅ ꯑꯩ ꯋꯥꯈꯜꯁꯦ ꯏꯪꯕ ꯉꯝꯗ꯭ꯔꯦ, ꯌꯨꯝꯗꯁꯨ ꯂꯩꯕ ꯉꯝꯗ꯭ꯔꯦ꯫ ꯑꯗꯨꯅ ꯑꯩ ꯃꯐꯝꯁꯤꯗ ꯁꯤꯔꯒꯦꯗꯅ ꯂꯥꯛꯂꯔꯕꯅꯤ꯫" "ꯕꯣꯆꯥ, ꯅꯪꯅ ꯍꯥꯏꯔꯤꯕꯗꯨꯕꯨ ꯀꯔꯤꯅꯣ?" "ꯍꯥꯏꯔꯒꯦ ꯇꯥꯔꯣ꯫ ꯑꯩꯅ ꯃꯥꯏꯕ ꯑꯃꯗ ꯀꯨꯞꯊꯅ ꯌꯦꯡꯉꯤ꯫ ꯑꯃꯥꯏꯕꯗꯨꯒꯤ ꯃꯃꯤꯡ ꯇꯦꯝꯕ ꯀꯧꯏ꯫ ꯃꯍꯥꯛꯅ ꯂꯥꯏꯃꯤꯠ ꯊꯥꯜꯂꯒ ꯌꯦꯡꯂꯒ ꯍꯥꯏꯔꯛꯄꯅꯤ, 'ꯎꯔꯕ ꯌꯦꯡꯉꯨ, ꯆꯤꯡ ꯑꯁꯤꯒꯤ ꯑꯩꯈꯣꯏꯅ ꯑꯃꯨꯛꯇ ꯐꯥꯎ ꯎꯈꯤꯗ꯭ꯔꯤꯕ, ꯑꯃꯨꯛꯇ ꯐꯥꯎꯕ ꯃꯇꯝ ꯀꯨꯏꯅ ꯂꯩꯔꯛꯄꯗꯨ ꯐꯥꯎꯕ ꯆꯪꯈꯤꯗ꯭ꯔꯤꯕ ꯆꯤꯡꯃꯥꯏ ꯅꯥꯀꯜꯁꯤ꯫ ꯁꯤ ꯍꯥꯏꯔꯒ ꯌꯦꯡꯊꯩ꯫ ꯑꯩꯅꯁꯨ ꯃꯐꯝ ꯑꯁꯤꯗ ꯆꯍꯤ 7 ꯍꯦꯟꯅ ꯂꯩꯔꯛꯈꯤꯕꯗꯣ ꯑꯃꯨꯛꯇ ꯐꯥꯎ ꯃꯐꯝ ꯑꯁꯣꯝꯗ ꯂꯥꯛꯈꯤꯗꯦ꯫ ꯄꯣꯁꯥ ꯑꯃꯗꯤ ꯁꯥꯃꯨꯅ ꯌꯦꯡꯊꯔꯛꯄ ꯃꯇꯝꯗ ꯃꯈꯣꯏꯅ ꯍꯥꯟꯅ ꯂꯩꯔꯝꯈꯤꯕ ꯆꯤꯡꯃꯥꯏꯗꯨ ꯅꯠꯇꯕ ꯃꯁꯤꯒꯤ ꯋꯥꯡꯃ ꯂꯣꯛꯁꯛ ꯂꯩꯔꯤꯕ ꯆꯤꯡꯃꯥꯏ ꯑꯗꯨꯗ ꯃꯤꯑꯣꯏꯕ ꯀꯌꯥꯒꯤ ꯃꯄꯩ ꯄꯩꯁꯜꯂꯔꯕ ꯆꯤꯡꯆꯦꯞꯇꯨꯗ ꯍꯦꯛꯇ ꯁꯔꯨ ꯄꯣꯂꯥꯡ ꯀꯌꯥ ꯂꯩꯔꯤꯕꯗꯨ ꯎꯏ꯫ ꯉꯛꯅ ꯇꯨ ꯆꯨꯡꯂꯤ ꯄꯣꯁꯥꯗꯤ ꯃꯗꯨ ꯎꯕꯗ꯫ ꯂꯥꯛꯂꯣ, ꯃꯁꯤꯕꯨꯅꯦ ꯑꯩꯈꯣꯏꯅ ꯑꯔꯣꯏꯕ ꯃꯊꯧ ꯃꯉꯝ ꯍꯥꯏꯕꯗꯨꯃ ꯇꯧꯒꯗꯕꯅꯤ꯫ ꯑꯗꯨꯗꯗ ꯅꯪꯒꯤ ꯅꯁꯥꯗ ꯌꯦꯠꯂꯤꯕ ꯄꯨꯝꯅꯃꯛꯁꯨ ꯐꯈꯤꯒꯅꯤ, ꯑꯩꯒꯤ ꯏꯁꯥꯗ ꯌꯦꯠꯂꯤꯕ ꯄꯨꯝꯅꯃꯛꯁꯨ ꯐꯈꯤꯒꯅꯤ꯫ ꯃꯁꯤ ꯑꯃꯥꯏꯕ ꯇꯦꯝꯕꯅ ꯑꯩꯒꯤ ꯏꯐꯝꯗ ꯍꯥꯏꯕꯤꯔꯛꯄꯅꯤ꯫ ꯂꯥꯛꯂꯣ꯫ ꯆꯪꯁꯤꯜꯂꯛꯂꯤ, ꯁꯔꯨ ꯄꯣꯂꯥꯡꯗꯨꯒꯤ ꯃꯅꯥꯛꯇ ꯂꯦꯞꯂꯤ꯫ ꯃꯐꯝ ꯑꯗꯨꯗ ꯁꯥꯡꯅ ꯀꯅꯥꯒꯨꯝꯕ ꯑꯃꯒꯤ ꯁꯔꯨ ꯄꯣꯂꯥꯡꯁꯨ ꯇꯥꯕ ꯎꯔꯦ꯫ ꯃꯥꯅꯤ, ꯃꯁꯤ ꯃꯍꯥꯛꯀꯤ ꯃꯔꯨꯞ ꯑꯃꯨꯊꯣꯏꯒꯤ ꯁꯔꯨ ꯄꯣꯂꯥꯡꯅꯤ ꯍꯥꯏꯕ ꯈꯪꯂꯤ꯫ ꯐꯤꯖꯦꯠ ꯃꯇꯦꯠ ꯃꯇꯦꯠ ꯅꯞꯂꯝꯂꯤꯕꯗꯨꯗ ꯑꯃꯨꯊꯣꯏꯗꯨꯅ ꯌꯦꯡꯂꯤ꯫ ꯇꯥꯃꯣꯁꯤꯗ ꯃꯍꯥꯛ ꯅꯝꯕꯣ ꯊꯥꯕꯧ ꯄꯨꯔꯒ ꯂꯥꯛꯂꯤꯕꯗꯨ ꯁꯥꯃꯨꯅ ꯃꯗꯨꯗꯒꯤ ꯀꯔꯤꯒꯨꯝꯕ ꯄꯥꯇ꯭ꯔ ꯑꯃꯈꯛ ꯂꯧꯊꯣꯔꯛꯂꯤ꯫ ꯃꯥꯅꯤ, ꯄꯥꯇ꯭ꯔꯁꯤ ꯊꯥꯎ ꯉꯥꯛꯇꯅꯤ꯫ ꯂꯧꯊꯣꯔꯛꯄꯒ ꯁꯔꯨ ꯄꯣꯂꯥꯡ ꯃꯌꯣꯡ ꯄꯩꯉꯣꯏ ꯂꯩꯔꯤꯕꯗꯨꯗ ꯖꯣꯔꯣ ꯖꯣꯔꯣ ꯍꯩꯖꯤꯜꯂꯤ ꯀꯣꯏꯅ꯫ ꯍꯦꯛ ꯊꯨꯡꯕꯒ ꯊꯨꯡꯕ ꯃꯤꯀꯨꯞꯇ ꯃꯩꯈꯦꯠ ꯈꯦꯠꯄꯒ ꯃꯩ ꯕ꯭ꯔꯪ ꯆꯥꯛꯂꯛꯏ꯫ ꯑꯗꯨꯒ ꯑꯀꯣꯏꯕꯁꯤꯗ ꯅꯨꯡꯁꯤꯠ ꯍꯨꯔꯨ ꯍꯨꯔꯨꯁꯨ ꯂꯩꯅ ꯁꯤꯠꯂꯤ꯫ ꯁꯥꯃꯨꯗ ꯕꯣꯆꯥꯕꯨ ꯃꯈꯨꯠ ꯁꯝꯂꯒ ꯈꯔ ꯂꯥꯞꯊꯣꯛꯂꯤ꯫ ꯉꯥꯏꯍꯥꯛꯀꯤ ꯃꯇꯨꯡꯗ ꯃꯩꯅ ꯇꯨꯝꯅ ꯆꯥꯛꯈ꯭ꯔꯦ ꯁꯔꯨꯗꯣ꯫ ꯃꯗꯨꯗꯒꯤ ꯁꯥꯃꯨ ꯅꯣꯛꯐꯦꯠ ꯇꯧꯔꯒ, "ꯕꯣꯆꯥ, ꯍꯧꯖꯤꯛꯇꯒꯤ ꯄꯨꯝꯅꯃꯛ ꯐꯔꯒꯗꯕꯅꯤ꯫ ꯂꯥꯛꯂꯣ, ꯆꯠꯂꯁꯤ꯫" ꯕꯣꯆꯥꯗꯤ ꯇꯌꯥꯡ ꯇꯌꯥꯡ ꯁꯥꯃꯨꯅ ꯇꯧꯔꯤꯕꯁꯤꯕꯨ ꯀꯔꯤꯅꯣ ꯍꯥꯏꯗꯨꯅ ꯍꯥꯏ꯫ ꯑꯗꯨꯕꯨ ꯊꯥꯖ ꯊꯥꯖꯗꯅ ꯁꯥꯃꯨꯅ ꯅꯣꯛꯅ ꯅꯣꯛꯅ ꯋꯥ ꯉꯥꯡꯂꯒ ꯂꯩ ꯂꯩꯔꯤꯕꯗꯨꯒꯤ ꯃꯄꯥꯜ ꯂꯥꯟꯊꯣꯔꯛꯄꯗ ꯃꯈꯣꯏꯗ ꯀꯔꯤꯁꯨ ꯇꯧꯈꯤꯗ꯭ꯔꯦ꯫ ꯕꯣꯆꯥꯁꯨ ꯉꯛꯂꯤ꯫ "ꯁꯥꯃꯨ, ꯑꯁꯤꯕꯨ?" "ꯃꯥꯅꯤ ꯕꯣꯆꯥ, ꯑꯁꯦꯡꯕꯅꯤ ꯃꯁꯤ ꯄꯨꯝꯅꯃꯛ꯫ ꯑꯩꯈꯣꯏꯅ ꯈꯪꯂꯨꯗꯕꯒꯤ ꯋꯥꯅꯤ꯫ ꯍꯧꯖꯤꯛꯇꯤ ꯑꯩꯉꯣꯟꯗ ꯌꯦꯠꯂꯝꯕꯗꯨꯁꯨ ꯐꯔꯒꯅꯤ, ꯑꯗꯨꯒ ꯅꯪꯉꯣꯟꯗ ꯌꯦꯠꯂꯝꯂꯤꯕꯗꯨꯁꯨ ꯐꯔꯒꯅꯤ꯫ ꯑꯩꯅ ꯑꯃꯥꯏꯕ ꯇꯦꯝꯕꯒꯤ ꯃꯐꯝꯗ ꯐꯖꯅ ꯍꯪꯂꯛꯂꯕꯅꯤ꯫ ꯊꯥꯖꯗ꯭ꯔꯒ ꯂꯥꯛꯂꯣ, ꯆꯠꯂꯁꯤ꯫ ꯀꯅꯥ ꯀꯅꯥꯒꯨꯝꯕꯗꯤ ꯂꯩ ꯑꯁꯤ ꯍꯦꯟꯗꯣꯛꯈꯤꯕꯒ ꯃꯁꯥꯗ ꯑꯗꯨꯃꯛ ꯑꯍꯣꯡꯕ ꯀꯌꯥ ꯂꯥꯛꯅ ꯈꯨꯗꯛꯇ ꯁꯤꯅꯕ ꯉꯥꯛꯇꯅꯤ꯫ ꯑꯗꯨꯕꯨ ꯑꯩꯈꯣꯏꯅꯤ ꯆꯠꯂꯁꯤ ꯂꯥꯛꯑꯣ꯫" ꯁꯤ ꯍꯥꯏꯔꯒ ꯁꯥꯃꯨ ꯑꯃꯗꯤ ꯕꯣꯁꯥ ꯅꯣꯛ ꯅꯣꯛꯇꯨꯅ ꯆꯤꯡꯈꯣꯡꯗꯨꯗꯒꯤ ꯆꯠꯈꯤ꯫ ꯃꯈꯣꯏ ꯑꯅꯤꯅ ꯂꯝꯕꯤ ꯂꯝꯖꯥꯎ ꯌꯧꯅ ꯆꯠꯈꯤꯕꯒ ꯁꯤꯡ ꯑꯗꯨꯒꯤ ꯎꯖꯥ ꯎꯔꯦꯜ ꯅꯣꯡ ꯃꯈꯣꯏꯒꯤ ꯈꯨꯂꯥ ꯂꯩꯔꯤꯕꯗ ꯇꯨꯊꯔꯛꯂꯒ ꯎꯖꯥ ꯎꯔꯦꯜꯗꯨꯅ ꯆꯦꯟꯊꯔꯒ ꯄꯨꯈꯤꯕ ꯀꯅꯥꯕꯨ? ꯏꯔꯦꯞꯄꯒꯤ ꯑꯁꯤꯕ ꯍꯛꯆꯥꯡ ꯂꯩꯔꯤꯕ ꯃꯐꯝ ꯑꯗꯨꯃꯗꯤ ꯃꯈꯣꯏꯅ ꯀꯥꯎꯊꯣꯛꯂꯝꯂꯦꯗꯣ, ꯑꯔꯣꯏꯕ ꯃꯊꯧ ꯃꯉꯝ ꯇꯧꯔꯝꯗ꯭ꯔꯦ꯫ ꯍꯔꯥꯎ ꯇꯌꯥꯝꯅ ꯁꯥꯃꯨꯁꯨ ꯃꯍꯥꯛꯀꯤ ꯃꯈꯣꯜꯗ ꯍꯟꯈꯤ꯫ ꯕꯣꯆꯥꯁꯨ ꯑꯆꯧ ꯈꯣꯜꯗ ꯍꯔꯥꯎꯅ ꯃꯍꯥꯛꯀꯤ ꯅꯨꯄꯤꯒ ꯂꯩꯃꯤꯟꯅꯔꯤ꯫ ꯅꯨꯃꯤꯠ ꯑꯁꯤꯒꯤ ꯅꯨꯃꯤꯗꯥꯡꯒꯤ ꯃꯇꯝꯅꯤ꯫ ꯆꯥꯎꯔꯕ ꯄꯥꯛꯂꯔꯕ ꯆꯤꯡꯃꯥꯏꯗꯨꯗ ꯃꯈꯣꯡ ꯁꯥꯡꯅ ꯇꯤꯡꯊꯣꯛꯂꯒ ꯎꯖꯥꯎꯗꯨꯒꯤ ꯃꯅꯥꯛꯇ ꯉꯥꯊꯔꯒ ꯃꯄꯤ ꯇꯥꯅ ꯑꯣ ꯈꯣꯡꯒꯩ ꯀꯞꯂꯔꯤꯗꯣ ꯀꯅꯥꯕꯨ? ꯐꯤꯔꯦꯞꯄꯒꯤ ꯊꯋꯥꯏꯗꯨ "ꯕꯣꯆꯥ, ꯕꯣꯆꯥ" ꯍꯥꯏꯗꯨꯅꯁꯨ ꯀꯧꯔꯤ꯫ ꯑꯗꯨꯕꯨ ꯑꯁꯣꯝꯗ ꯅꯨꯡꯉꯥꯏꯅ ꯃꯇꯩ ꯃꯅꯥꯎ ꯑꯗꯨꯗꯤ ꯑꯍꯤꯡ ꯑꯁꯤꯗ ꯈ꯭ꯔꯣꯛ ꯈ꯭ꯔꯣꯛ ꯅꯈꯣꯛꯅ ꯇꯨꯝꯂꯔꯤ꯫ ꯕꯣꯆꯥ ꯑꯃꯗꯤ ꯂꯩꯕꯥꯛꯂꯩ꯫ ꯃꯇꯥꯡ ꯑꯁꯤꯗ ꯑꯆꯤꯛꯄ ꯑꯍꯤꯡꯒꯤ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯑꯃꯨꯛꯀ ꯍꯟꯅ ꯕꯤꯀꯥꯁ NBSꯅ ꯃꯌꯥꯝꯕꯨ ꯈꯨꯔꯨꯝꯖꯔꯤ꯫